ꯊꯧꯔꯝ ꯇꯥꯕꯤꯔꯤꯕꯁꯤꯡꯕꯨ JM ꯁꯒꯨꯔꯖꯝꯅ ꯇꯔꯥꯝꯅ ꯑꯣꯛꯆꯔꯤ꯫ ꯂꯣꯏꯅꯅ ꯑꯩꯈꯣꯏꯒꯤ ꯅꯝꯕꯔ 9077282001 ꯅꯝꯕꯔ ꯑꯁꯤ ꯍꯥꯡꯗꯣꯛꯆꯔꯤ꯫ ꯅꯝꯕꯔꯁꯤꯗ ꯀꯣꯜ ꯇꯧꯕꯤꯗꯨꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯊꯧꯔꯝ ꯑꯁꯤꯒꯤꯗꯃꯛ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔ ꯑꯁꯤ ꯍꯥꯡꯗꯣꯛꯆꯔꯤ꯫ ꯃꯤꯌꯥꯝꯅ ꯄꯨꯛꯅꯤꯡꯒꯤ ꯋꯥꯔꯣꯜ ꯐꯣꯡꯗꯣꯛꯄꯤꯗꯨꯅ ꯑꯗꯣꯝ ꯑꯗꯣꯝꯅ ꯑꯗꯣꯝꯒꯤ ꯄꯨꯛꯅꯤꯡꯒꯤ ꯋꯥꯔꯣꯜ ꯊꯝꯕꯤꯌꯨ꯫ ꯉꯁꯤꯒꯤ ꯄꯨꯛꯅꯤꯡ ꯋꯥꯔꯣꯜ ꯊꯧꯔꯝ ꯑꯁꯤꯒꯤꯗꯃꯛ ꯑꯍꯥꯟꯕ ꯀꯣꯜ ꯂꯧꯈꯠꯆꯔꯤ꯫ ꯂꯩꯁꯥꯝ ꯂꯩꯀꯥꯏꯗꯒꯤ ꯍꯦꯃꯟꯇ꯫ ꯍꯜꯂꯣ, ꯍꯥꯏꯕꯤꯁꯦ, ꯀꯔꯤ ꯋꯥꯐꯝ ꯍꯥꯏꯕꯤꯅꯤꯡꯉꯤ, ꯀꯔꯤ ꯊꯝꯕꯤꯅꯤꯡꯉꯤ? ꯁꯥꯔ, ꯉꯔꯥꯡꯒꯤ ꯏꯟꯁꯄꯦꯛꯇꯔ ꯇꯌꯥꯏꯗꯣ ꯌꯥꯝ ꯇꯥꯕ ꯅꯨꯡꯉꯥꯏꯌꯦ꯫ ꯑꯗꯨꯒ ꯁꯥꯔ, ꯋꯥꯐꯝ ꯑꯝꯇ ꯍꯪꯖꯒꯦ, ꯁꯥꯔ꯫ ꯁꯥꯔꯒꯤ ꯈꯣꯟꯖꯦꯜꯁꯦ ꯌꯥꯝ ꯅꯨꯡꯁꯤꯌꯦ꯫ ꯁꯤꯕꯨ ꯁꯥꯔ ꯀꯔꯤ ꯆꯥꯕꯤꯒꯦ? ꯀꯔꯤ ꯍꯥꯏꯅꯕꯨ ꯍꯥꯏꯗꯣꯏꯅꯣ? ꯑꯗꯣꯝꯅ ꯅꯨꯡꯁꯤꯕꯤꯕꯒꯤꯅꯤ ꯍꯥꯏꯇꯥꯔꯦ꯫ ꯁꯥꯔ, thank you so much. ꯁꯥꯔꯒꯤ ꯄ꯭ꯔꯣꯒ꯭ꯔꯥꯝꯁꯤ ꯑꯗꯨꯝ ꯂꯣꯏꯅ ꯇꯥꯕ ꯅꯨꯡꯉꯥꯏꯖꯩꯕꯀꯣ, ꯁꯥꯔ꯫ ꯑꯗꯨ ꯄꯨꯛꯅꯤꯡꯅ ꯈꯣꯏꯗꯥꯖꯕ ꯍꯥꯏꯒꯗ꯭ꯔꯥ, ꯁꯥꯔꯒꯤ ꯄꯨꯛꯅꯤꯡꯒꯤ ꯋꯥꯔꯣꯜꯁꯤꯒ ꯑꯗꯒꯤ ꯏꯟꯁꯄꯦꯛꯇꯔ ꯇꯌꯥꯏꯁꯤꯒꯗꯤ ꯁꯦꯡꯅ, ꯁꯥꯔ, ꯅꯨꯡꯉꯥꯏꯈꯤ ꯇꯥꯕꯗ꯫ ꯑꯗꯨ ꯃꯇꯨꯡꯗ ꯗꯥꯏꯃꯟꯅ ꯇꯧꯔꯛ ꯇꯧꯔꯛ ꯊꯕꯛꯇ ꯑꯆꯧꯕ ꯃꯥꯏ ꯄꯥꯛꯄ ꯑꯣꯏꯔꯁꯅꯨ ꯍꯥꯏꯗꯅ ꯌꯥꯏꯐ ꯃꯪꯒꯣꯜ ꯄꯤꯖꯔꯤ, ꯅ꯭ꯌꯨ ꯌꯔ ꯂꯥꯛꯄꯁꯤꯗ꯫ ꯊꯥꯒꯠꯆꯔꯤ꯫ ꯆꯍꯤ ꯂꯣꯏꯁꯤꯜꯂꯛꯄ ꯃꯇꯝ ꯍꯥꯏꯕ ꯇꯥꯔꯦ, ꯆꯌꯣꯜ ꯑꯃꯇ ꯉꯥꯏꯁꯤꯜꯂꯛꯂꯕꯅꯤ꯫ ꯑꯗꯣ ꯁꯥꯔ, ꯁꯥꯔꯒꯤ ꯈꯣꯟꯖꯦꯜꯁꯤꯗꯤ ꯀꯔꯤ ꯆꯥꯕꯅꯣ ꯈꯪꯗꯦ, ꯌꯥꯝ ꯅꯨꯡꯁꯤꯖꯩ ꯁꯥꯔ꯫ ꯊꯥꯒꯠꯆꯔꯤ, ꯅꯨꯡꯁꯤꯕꯤꯗꯨꯅ ꯇꯥꯛꯄꯤꯕꯅꯤ ꯍꯥꯏꯇꯥꯔꯦ꯫ ꯅꯨꯡꯁꯤꯕ ꯍꯥꯏꯁꯦ ꯅꯨꯡꯁꯤꯕ ꯃꯐꯝꯗ ꯄꯨꯝꯅꯃꯛ ꯂꯩꯕꯅꯤ꯫ ꯑꯗꯨꯕꯨ ꯅꯨꯡꯕꯨ ꯅꯨꯡꯁꯤꯗ꯭ꯔꯕꯗꯤ ꯑꯩꯈꯣꯏꯕꯨ ꯑꯗꯨꯝ ꯇꯥꯕꯤꯕ ꯃꯌꯥꯝꯅꯁꯨ ꯑꯗꯨꯝ ꯗꯤꯁꯂꯥꯏꯛ ꯇꯧꯕꯤꯔꯤꯕꯅꯤ ꯑꯩꯈꯣꯏꯅ ꯇꯧꯖꯔꯤꯕ ꯊꯕꯛꯁꯤꯗ ꯍꯥꯏꯇꯥꯔꯦ꯫ ꯑꯗꯨꯕꯨ ꯀꯩꯁꯨ ꯀꯥꯏꯕ ꯂꯩꯇꯦ꯫ ꯍꯣꯠꯅꯖꯔꯤꯕ ꯄꯨꯝꯅꯃꯛ ꯃꯑꯣꯡ ꯃꯔꯤꯟ ꯇꯥꯗꯕ ꯑꯣꯔ ꯁꯝꯊꯤꯡ ꯑꯣꯔ ꯁꯝꯊꯤꯡ ꯑꯗꯨꯝ ꯂꯩꯔꯝꯕ ꯌꯥꯏ꯫ ꯕꯠ ꯍꯣꯠꯅꯔꯤꯕꯁꯤꯗꯤ ꯂꯅꯥꯏꯒꯤ ꯑꯣꯏꯕ ꯅꯠꯇꯦ, ꯂꯩꯄꯥꯛꯀꯤꯅꯦ ꯍꯥꯏꯇꯥꯔꯦ꯫ ꯑꯗꯨ ꯃꯤꯌꯥꯝꯒꯤ ꯃꯈꯥ ꯇꯥꯅ ꯑꯗꯨꯝ ꯉꯝꯖꯕ ꯑꯣꯏꯖꯒꯦ꯫ ꯃꯤꯌꯥꯝꯅꯁꯨ ꯁꯖꯦꯁꯟ ꯇꯧꯕꯤꯒꯅꯤ, ꯇꯥꯛꯄꯤꯒꯅꯤ ꯍꯥꯏꯇꯥꯔꯦ꯫ ꯁꯣ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ ꯁꯥꯔ, ꯑꯩ ꯇꯧꯖꯔꯛꯏꯁꯦ ꯀꯣꯡꯄꯥꯟꯗꯒꯤ ꯕ꯭ꯔꯖꯕꯇꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ, ꯀꯔꯤ ꯇꯥꯛꯄꯤꯅꯤꯡꯉꯤ ꯍꯥꯏꯕꯤꯁꯤ꯫ ꯑꯩꯅ ꯁꯨꯝ ꯁꯥꯔꯗ ꯁꯨꯝ ꯈꯪꯖꯅꯤꯡꯗꯅ ꯍꯪꯖꯕꯗ, ꯑꯩꯈꯣꯏꯒꯤ ꯀꯣꯔꯣꯅꯥꯗ ꯁꯤꯕ ꯃꯤꯁꯤꯡꯁꯦ, ꯑꯗꯣ ꯃꯣꯏꯅ ꯒꯣꯔꯃꯦꯟꯅ ꯄꯩꯁꯥ ꯈꯔ ꯈꯔ ꯄꯤꯕꯤꯅꯦꯅ ꯁꯨꯝ ꯍꯥꯏꯗꯅ꯫ ꯍꯣꯏ, ꯍꯣꯏ꯫ ꯑꯗꯣ ꯍꯧꯖꯤꯛ ꯃꯣꯏ ꯊꯧꯔꯝ, ꯃꯣꯏꯒꯤ ꯄ꯭ꯔꯣꯒ꯭ꯔꯥꯝꯁꯦ ꯀꯛꯊꯠꯄ ꯍꯧꯗꯣꯔꯦꯅꯁꯨ ꯍꯥꯏ꯫ ꯑꯗꯣ ꯃꯣꯏꯅ ꯁꯥꯔꯇꯤꯐꯤꯀꯦꯠ ꯑꯃ ꯄꯤꯅꯦꯗꯤ ꯍꯥꯏꯌꯦꯕꯀꯣ꯫ ꯑꯗꯣ ꯃꯣꯏ ꯗꯦꯠ ꯁꯥꯔꯇꯤꯐꯤꯀꯦꯠꯇꯣ ꯑꯗꯣ ꯑꯩꯈꯣꯏꯅ ꯇꯥꯟꯅꯕ ꯃꯇꯝꯗ ꯑꯗꯨꯝ ꯍꯣꯔꯦꯟ ꯍꯌꯦꯡ, ꯍꯣꯔꯦꯟ ꯍꯌꯦꯡ ꯑꯅ ꯑꯗꯨꯝꯁꯨ ꯇꯧ ꯂꯩꯕ꯫ ꯑꯗꯣ ꯑꯩꯈꯣꯏ ꯇꯥꯟꯅꯔꯛꯏꯁꯦ ꯍꯦꯛ ꯃꯥꯒꯤ ꯑꯩꯈꯣꯏ ꯇꯥꯟꯅꯕ ꯌꯥꯕ ꯊꯥ 2-3 ꯑꯗꯨꯝ ꯁꯨꯖꯜꯂꯛꯑꯦꯕ꯫ ꯑꯗꯨ ꯁꯤ ꯀꯌꯥꯝ ꯀꯨꯏꯅ ꯇꯥꯟꯅꯒꯗꯣꯏꯅꯣ ꯁꯥꯔꯗ ꯁꯨꯝ ꯍꯪꯖꯅꯤꯡꯗꯅ ꯍꯪꯉꯛꯄ꯫ ꯑꯗꯣ ꯑꯩꯈꯣꯏ ꯀꯅꯥ ꯂꯩꯖꯗꯕ ꯃꯤꯗꯤ, ꯑꯗꯒꯤꯗꯤ ꯈꯪꯅꯗꯕ ꯃꯤꯗꯤ ꯁꯨꯝ ꯇꯥꯟꯅꯕꯗ ꯌꯥꯝ ꯋꯥꯏꯗꯅꯀꯣ꯫ ꯍꯣꯏ, ꯍꯣꯏ꯫ ꯑꯗꯣ ꯁꯨꯝ ꯑꯩꯅ ꯁꯥꯔꯗ ꯁꯨꯝ ꯄꯨꯛꯅꯤꯡꯒꯤ ꯈꯜꯂꯛꯄ ꯋꯥꯈꯜꯁꯦ ꯁꯨꯝ ꯇꯝꯖꯅꯤꯡꯕ ꯁꯥꯔ꯫ ꯍꯣꯏ, ꯏꯃꯨꯡ ꯃꯅꯨꯡꯗ ꯂꯩꯈꯤꯗꯕ ꯀꯅꯥ ꯌꯥꯎꯒꯦ? ꯑꯣ, ꯑꯩꯒꯤꯁꯤ, ꯑꯩ ꯏꯀꯨꯕꯣꯛ ꯂꯩꯈꯤꯗꯦ꯫ ꯑꯣ, ꯑꯣꯀꯦ꯫ ꯑꯗꯒꯤ ꯑꯄꯣꯛꯄꯤ ꯏꯃꯥꯁꯨ ꯂꯩꯈꯤꯗ꯭ꯔꯦ꯫ ꯑꯣ, ꯀꯣꯔꯣꯅꯥꯅ ꯃꯔꯝ ꯑꯣꯏꯔꯒ? ꯑꯧ, ꯀꯣꯔꯣꯅꯥ꯫ ꯍꯣꯏ, ꯌꯥꯝ ꯅꯨꯡꯉꯥꯏꯇꯦ꯫ ꯑꯗꯨꯕꯨ ꯆꯞ ꯆꯥꯕ ꯍꯥꯏꯇꯥꯔꯦ, ꯑꯁꯨꯃꯥꯏꯅ ꯇꯧꯔꯒ ꯀꯔꯤ ꯍꯥꯏꯇꯥꯔꯦ, ꯇꯥꯟꯅꯒꯗꯕꯅꯤ, ꯑꯗꯨ ꯇꯧꯒꯗꯕꯅꯤ ꯍꯥꯏꯕꯗꯤ ꯑꯩ ꯆꯞ ꯆꯥꯕ ꯈꯪꯖꯗꯦ꯫ ꯑꯗꯨꯕꯨ ꯗꯦꯠ ꯁꯥꯔꯇꯤꯐꯤꯀꯦꯠ ꯑꯃ ꯂꯧꯕ, ꯑꯗꯨꯒ ꯗꯦꯠ ꯁꯥꯔꯇꯤꯐꯤꯀꯦꯠꯇꯨꯗ ꯁꯤꯕꯒꯤ ꯃꯔꯝ, ꯀꯣꯖ ꯑꯣꯐ ꯗꯦꯠ ꯍꯥꯏꯇꯥꯔꯦ, ꯀꯣꯔꯣꯅꯥ ꯍꯥꯏꯇꯥꯔꯦꯅꯦ, ꯃꯣꯏꯅ ꯐꯣꯡꯉꯤꯕ ꯍꯧꯖꯤꯛ ꯐꯥꯎꯕꯗ ꯃꯤ 1000ꯒ ꯈꯔ ꯍꯦꯟꯅ ꯁꯤꯕꯗꯨꯒꯤ ꯂꯤꯁ ꯑꯃꯗꯤ ꯂꯩꯕꯅꯦꯕ꯫ ꯃꯗꯨ ꯌꯥꯎꯔꯒꯗꯤ, ꯎꯠꯂꯒꯗꯤ ꯍꯥꯏꯔꯤꯕ ꯁ꯭ꯀꯤꯝꯗ ꯀꯔꯤ ꯍꯥꯏꯇꯥꯔꯦ, ꯑꯩꯈꯣꯏꯒꯤ ꯂꯩꯈꯤꯗꯕꯁꯤꯡꯗ ꯄꯤꯅꯤ ꯍꯥꯏꯕꯗꯣ꯫ ꯑꯗꯨ ꯉꯁꯤ ꯍꯌꯦꯡꯗꯤ ꯄꯤꯗꯧ ꯃꯥꯟꯗꯦ꯫ ꯑꯩꯒꯤ ꯋꯥꯈꯜꯗꯗꯤꯀꯣ꯫ ꯑꯗꯣ ꯃꯈꯣꯏꯅꯁꯨ ꯃꯣꯏꯒꯤ ꯆꯦ ꯍꯥꯟꯅ ꯄꯤꯕꯤꯕꯗꯣ ꯑꯗꯨ ꯄꯥꯏꯔꯒ ꯑꯗꯨꯝ ꯇꯥꯟꯅꯖꯕꯅꯦꯕ꯫ ꯑꯗꯨ ꯃꯤꯒꯤꯗꯤ ꯐꯪꯉꯦ, ꯐꯪꯉꯦ ꯁꯨꯝ ꯍꯥꯏꯕ꯫ ꯑꯗꯣ ꯑꯩꯈꯣꯏ ꯃꯣꯏꯅ ꯍꯥꯏ, ꯆꯠꯂꯣ ꯍꯥꯏꯕ ꯃꯐꯝꯗꯨꯗ ꯑꯗꯨ ꯃꯣꯏꯅ ꯑꯗꯨ ꯃꯣꯏꯒꯤ ꯗꯦꯊ ꯁꯥꯔꯇꯤꯐꯤꯀꯦꯠ ꯑꯗꯨꯗꯪ ꯁꯨꯝ ꯍꯥꯏꯖꯅꯤꯡꯕ ꯍꯥꯏꯇꯥꯔꯦ꯫ ꯑꯗꯣ ꯑꯗꯨ ꯌꯥꯎꯗ꯭ꯔꯒꯗꯤ ꯀꯩꯝ ꯊꯕꯛ ꯍꯣꯏ, ꯌꯥꯗꯕꯅꯤꯅ꯫ ꯌꯦꯡꯃꯤꯟꯅꯁꯤ꯫ ꯀꯅꯥꯒꯨꯝꯕ ꯐꯦꯃꯤꯂꯤ ꯀꯣꯔꯣꯅꯥꯒꯤ ꯁꯨꯃꯥꯏꯅ ꯂꯩꯈꯤꯗꯕ, ꯑꯗꯨꯒ ꯃꯗꯨ ꯐꯪꯕ ꯌꯥꯎꯔꯒꯕ, ꯑꯗꯨꯒ ꯐꯪꯕ ꯌꯥꯎꯔꯕ ꯃꯇꯨꯡꯗ ꯁꯨꯃꯥꯏꯅ ꯇꯧꯒꯗꯕꯅꯤ, ꯁꯨꯃꯥꯏꯅ ꯇꯧꯒꯗꯕꯅꯤ ꯍꯥꯏꯕ ꯈꯪꯕꯤꯕ ꯂꯩꯔꯒꯁꯨ ꯃꯌꯥꯝꯅ ꯁꯤꯌꯥꯔ ꯇꯧꯔꯛꯄꯗꯣ ꯑꯩ ꯇꯝꯖꯔꯛꯀꯦ꯫ ꯃꯥꯅꯦ, ꯑꯩꯈꯣꯏꯁꯨ ꯖꯦꯅꯤꯝꯁꯇ ꯇꯥꯟꯅꯖꯕꯅꯦꯕ꯫ ꯊꯥꯒꯠꯆꯔꯤ ꯁꯔꯨꯛ ꯌꯥꯕꯤꯔꯛꯄ꯫ ꯃꯌꯥꯝ ꯈꯪꯕ ꯌꯥꯎꯔꯒꯗꯤ ꯑꯗꯨꯝ ꯍꯥꯏꯕꯤꯔꯛꯄ, ꯀꯔꯤꯁꯨ ꯀꯥꯏꯕ ꯂꯩꯇꯦ꯫ ꯑꯩꯈꯣꯏ ꯁꯤꯗꯩꯗ ꯑꯩꯈꯣꯏ ꯄꯨꯝꯅꯃꯛ ꯃꯥꯅ ꯃꯥꯅ ꯈꯪꯕꯗ ꯑꯩꯈꯣꯏ ꯃꯁꯦꯟ ꯁꯤꯌꯔ ꯇꯧꯅꯔꯒ ꯍꯥꯏꯇꯥꯔꯦ, ꯃꯤꯌꯥꯝ ꯄꯨꯝꯅꯃꯛ ꯈꯪꯃꯤꯟꯅꯅꯕꯒꯤ ꯑꯗꯨꯒꯨꯝꯕ ꯈꯨꯗꯣꯡꯆꯥꯕ ꯑꯃ ꯂꯧꯕꯗꯨꯅꯦꯕ ꯑꯩꯈꯣꯏꯒꯤ ꯊꯧꯔꯝꯁꯤꯒꯤ ꯌꯥꯝ ꯃꯔꯨ ꯑꯣꯏꯕ ꯍꯥꯏꯖꯔꯒꯗꯤ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ, ꯁꯥꯔ꯫ ꯍꯥꯏꯕꯤꯁꯤ, ꯃꯤꯡꯒ ꯂꯩꯐꯝ ꯍꯥꯏꯕꯤꯁꯤ꯫ ꯂꯃꯥꯏꯊꯦꯠꯇꯒꯤ ꯅꯃꯥꯏꯔꯥꯛꯄꯝ ꯏꯕꯣꯝꯆꯥꯅꯤ, ꯁꯥꯔ꯫ ꯏꯕꯣꯝꯆꯥ, ꯇꯥꯛꯄꯤꯌꯨ, ꯀꯔꯤ ꯍꯥꯏꯕꯤꯅꯤꯡꯉꯤ? ꯑꯩꯅ ꯍꯥꯏꯖꯅꯤꯡꯕꯁꯤ, ꯁꯥꯔ, ꯃꯤꯒꯤ ꯀꯥꯆꯤꯟ ꯀꯣꯌꯥ ꯌꯥꯝꯅ ꯌꯦꯡꯒꯟꯕꯩ ꯋꯥꯗꯤ ꯅꯠꯇꯦ꯫ ꯗꯥꯏꯃꯟꯁꯤꯅ ꯍꯧꯗꯣꯔꯛꯄꯗꯒꯤ ꯑꯃꯨꯛꯇꯪ ꯍꯜꯂꯣ ꯇꯥꯕꯤꯅꯤꯡꯕ ꯈꯟꯕ ꯐꯪꯖꯗꯕ ꯌꯥꯝ ꯂꯩ ꯍꯥꯏꯖꯔꯤꯕ꯫ ꯍꯣꯏ, ꯍꯣꯏ꯫ ꯑꯗꯣ ꯅꯍꯥꯟꯁꯨ ꯐꯪꯕ, ꯉꯔꯥꯡꯁꯨ ꯐꯪꯕ ꯀꯣꯂꯔ ꯈꯔ ꯌꯥꯎꯏ, ꯁꯥꯔ ꯕꯤꯁꯥꯟꯇꯅ ꯇꯥꯕꯗ꯫ ꯁꯥꯔ ꯕꯤꯁꯥꯟꯇꯅꯁꯨ ꯍꯥꯏ, "ꯅꯍꯥꯟꯁꯨ ꯐꯪꯈꯤꯕ ꯃꯥꯜꯂꯦ" ꯍꯥꯏ, ꯐꯪꯉꯤ ꯍꯥꯏ꯫ ꯁꯤꯒꯨꯝꯕꯁꯤ ꯈꯤꯇꯪ ꯂꯦꯞꯄꯤꯔꯒ ꯊꯋꯥꯏ ꯌꯥꯎꯖꯔꯤꯕ, ꯐꯪꯗꯤ ꯐꯪꯖꯗꯕ ꯀꯣꯂꯔ ꯃꯌꯥꯝ ꯑꯃ ꯂꯩꯔꯤꯕ, ꯁꯥꯔ꯫ ꯍꯣꯏ꯫ ꯑꯗꯨꯒꯤ ꯈꯤꯇꯪ ꯌꯦꯡꯕꯤꯌꯨ ꯍꯥꯏꯖꯅꯤꯡꯕ, ꯁꯥꯔ꯫ ꯊꯥꯒꯠꯆꯔꯤ, ꯁꯥꯔ ꯏꯕꯣꯝꯆꯥ ꯍꯥꯏꯕꯤꯔꯤꯕ ꯋꯥꯐꯝꯁꯦ꯫ ꯑꯗꯨꯕꯨ ꯀꯣꯜ ꯇꯧꯕꯤꯔꯤꯕꯁꯤꯡꯅ ꯋꯥꯈꯜ ꯈꯟꯕꯤꯗ꯭ꯔꯕꯗꯤ ꯌꯥꯝꯅ ꯂꯨꯈ꯭ꯔꯦ꯫ ꯕꯤꯁꯥꯟꯇꯅ ꯑꯃꯨꯛ ꯊꯧꯔꯝꯁꯤ ꯇꯧꯕꯤꯔꯝꯒꯅꯤ꯫ ꯃꯊꯪꯒꯤ ꯅꯨꯃꯤꯠꯇꯅ ꯅꯔꯁꯤꯡꯅ ꯇꯧꯔꯦꯅ ꯈꯜꯂꯁꯤ꯫ ꯉꯔꯥꯡ ꯀꯅꯥ ꯀꯅꯥ ꯇꯥꯈꯤꯒꯦ ꯑꯗꯨ ꯑꯩꯈꯣꯏꯒꯤ ꯁ꯭ꯇꯥꯐꯁꯤꯡꯁꯨ ꯍꯥꯏꯖꯕ ꯇꯥꯔꯦ, ꯃꯁꯥ ꯃꯁꯥꯒꯤ ꯃꯊꯧ ꯆꯤꯟꯕꯅꯤꯅ꯫ ꯇꯥꯈꯤꯕ ꯃꯤꯒꯤ ꯃꯃꯤꯡ ꯑꯗꯨꯒ ꯃꯊꯥꯗꯨ ꯑꯃꯨꯛ ꯑꯃꯗ ꯑꯃꯨꯛ ꯍꯟꯖꯤꯜꯂꯛꯄꯁꯨ ꯑꯗꯨꯝ ꯌꯥꯎꯏ꯫ ꯑꯗꯨꯕꯨ ꯀꯅꯥꯒꯨꯝꯕ ꯈꯔꯗꯤ ꯃꯁꯤꯗ ꯑꯗꯨꯝ ꯇꯧꯔꯒ ꯂꯣꯏꯔꯦ, ꯑꯩꯈꯣꯏ ꯃꯔꯨꯞ ꯃꯄꯥꯡ ꯈꯔꯒꯤ ꯃꯤꯡ ꯄꯜꯍꯧꯗꯕ ꯌꯥꯗꯦꯅ ꯈꯟꯕꯁꯨ ꯑꯗꯨꯝ ꯌꯥꯎꯏ꯫ ꯈꯔꯗꯤ ꯍꯥꯏꯔꯨꯕꯗꯒꯤ ꯈꯤꯇꯪ ꯇꯣꯏꯃꯟꯈ꯭ꯔꯦ, ꯈꯤꯇꯪ ꯂꯦꯞꯁꯤ ꯍꯥꯏꯔꯨꯕꯗꯒꯤꯅꯦ, ꯅꯈꯣꯏꯒꯤ ꯔꯦꯗꯤꯑꯣꯗꯨ ꯇꯥꯗ꯭ꯔꯁꯨ ꯌꯥꯏ, ꯑꯇꯣꯞꯄ ꯔꯦꯗꯤꯑꯣ ꯃꯌꯥꯝ ꯂꯩ ꯍꯥꯏꯗꯅ ꯑꯩꯈꯣꯏꯗ ꯁꯥꯎꯕꯁꯨ ꯑꯗꯨꯝ ꯌꯥꯎꯋꯦ꯫ ꯑꯗꯨꯕꯨ ꯀꯔꯤ ꯍꯥꯏꯔꯨꯅꯤ? ꯄꯨꯝꯅꯃꯛ ꯑꯩꯈꯣꯏ ꯁꯔꯨꯛ ꯌꯦꯟꯅ ꯌꯦꯟꯅꯗꯅ ꯆꯥꯃꯤꯟꯅꯕ ꯍꯥꯏꯇꯥꯔꯦ꯫ ꯄꯣꯠꯁꯛ ꯈꯔ ꯂꯩ, ꯀꯔꯝꯕ ꯄꯣꯠꯁꯛ? ꯌꯦꯟꯅꯔꯒ ꯆꯥꯅꯃꯤꯟꯅꯕ, ꯑꯩꯈꯣꯏ ꯃꯁꯦꯟ ꯄꯨꯟꯅ ꯑꯣꯏꯃꯤꯟꯅꯕ ꯌꯥꯕ ꯂꯩ, ꯌꯦꯟꯅꯕ ꯌꯥꯗꯕ ꯄꯣꯠꯁꯛ ꯈꯔꯁꯨ ꯂꯩ꯫ ꯑꯗꯨꯒꯤ ꯃꯅꯨꯡꯗꯅꯤ ꯍꯥꯏꯇꯥꯔꯦ ꯁꯥꯔ ꯏꯕꯣꯝꯆꯥ꯫ ꯑꯗꯨꯕꯨ ꯐꯖꯍꯟꯕ ꯊꯤꯍꯟꯕ ꯍꯥꯏꯕꯁꯤꯗꯤ ꯁꯔꯨꯛ ꯌꯥꯕꯤꯔꯤꯕꯁꯤꯡꯅꯁꯨ ꯂꯣꯏꯅ ꯈꯪꯅꯔꯕ ꯉꯥꯛꯇꯅꯤ꯫ ꯑꯩꯈꯣꯏꯅ ꯈꯨꯠ ꯄꯥꯏꯗꯅ ꯇꯥꯛꯎꯗ꯭ꯔꯁꯨ, "ꯑꯦ, ꯑꯩ ꯍꯟꯗꯛꯀꯤ ꯐꯪꯈ꯭ꯔꯦꯅ, ꯑꯩ ꯈꯤꯇꯪ ꯂꯦꯞꯀꯦꯅ" ꯍꯥꯏꯕ ꯋꯥꯈꯜꯗꯣ ꯈꯟꯕꯤꯔꯒꯗꯤ ꯍꯥꯏꯇꯥꯔꯦ꯫ ꯊꯥꯒꯠꯆꯔꯤ ꯏꯕꯣꯝꯆꯥ, ꯁꯔꯨꯛ ꯌꯥꯕꯤꯕ ꯑꯁꯤꯒꯤꯗꯃꯛ꯫ ꯀꯣꯚꯤꯗꯅ ꯂꯩꯈꯤꯗ꯭ꯔꯕꯁꯤꯡꯒꯤ ꯏꯃꯨꯡꯗ ꯂꯨꯄꯥ 50,000 50,000ꯒꯤ ꯑꯦꯛꯁ ꯒ꯭ꯔꯦꯁꯤꯌꯥ ꯄꯤꯔꯒꯅꯤ ꯍꯥꯏꯕ ꯋꯥꯐꯝ꯫ ꯀꯨꯝꯖꯥ 2020ꯒꯤ ꯃꯥꯔꯆꯀꯤ ꯑꯔꯣꯏꯕ ꯆꯌꯣꯜꯗꯒꯤ ꯍꯧꯔꯗꯨꯅ ꯍꯧꯖꯤꯛ ꯐꯥꯎꯕꯗ ꯁ꯭ꯇꯦꯠ ꯑꯁꯤꯗ ꯃꯥꯌꯣꯛꯅꯔꯤꯕ ꯀꯣꯚꯤꯗ-19ꯒꯤ ꯄꯦꯟꯗꯦꯃꯤꯛ ꯃꯅꯨꯡꯗ ꯂꯥꯏꯅꯥ ꯑꯁꯤꯅ ꯃꯔꯝ ꯑꯣꯏꯗꯨꯅ ꯂꯩꯈꯤꯗ꯭ꯔꯕ ꯃꯤꯑꯣꯏꯁꯤꯡꯒꯤ ꯂꯩꯍꯧꯔꯤꯕ ꯏꯃꯨꯡꯁꯤꯡꯗ ꯂꯨꯄꯥ 50,000ꯒꯤ ꯑꯦꯛꯁ ꯒ꯭ꯔꯦꯁꯤꯌꯥꯒꯤ ꯁꯦꯟꯐꯝꯁꯤꯡ ꯄꯤꯔꯒꯅꯤ ꯍꯥꯏꯅ ꯃꯅꯤꯄꯨꯔ ꯒꯚꯔꯟꯃꯦꯟꯠꯀꯤ Directorate of Relief and Disaster Managementꯀꯤ director joint G ꯍꯥꯎꯀꯤꯞꯅ official ꯑꯣꯏꯕ ꯆꯦꯔꯣꯜ ꯑꯃ ꯊꯣꯛꯇꯨꯅ ꯗꯤꯁꯇ꯭ꯔꯤꯛ ꯄꯨꯝꯅꯃꯛꯀꯤ ꯗꯤꯄꯨꯇꯤ ꯀꯃꯤꯁꯅꯔꯗ, DCꯁꯤꯡꯗ ꯈꯪꯍꯟꯈ꯭ꯔꯦ ꯍꯥꯏꯕ ꯋꯥꯐꯝꯁꯤꯅꯤ꯫ ꯃꯍꯥꯛꯀꯤ ꯆꯦꯔꯣꯜ ꯑꯗꯨꯒꯤ ꯃꯇꯨꯡ ꯏꯟꯅ ꯉꯔꯥꯡ ꯗꯤꯄꯨꯇꯤ ꯀꯃꯤꯁꯅꯔ ꯄꯨꯝꯅꯃꯛꯇ ꯈꯪꯍꯟꯈꯤꯕꯒ ꯂꯣꯏꯅꯅ ꯑꯦꯛꯁ ꯒ꯭ꯔꯦꯁꯤꯌꯥꯒꯤ ꯁꯦꯟꯐꯝ ꯑꯁꯤ ꯐꯪꯅꯅꯕꯒꯤꯗꯃꯛ ꯃꯦꯟꯁꯤꯟꯗꯨꯅ ꯊꯥꯒꯠꯂꯛꯀꯗꯕ ꯑꯦꯄ꯭ꯂꯤꯀꯦꯁꯟ ꯀ꯭ꯂꯦꯝ ꯐꯣꯔꯝ ꯐꯣꯔꯃꯦꯠ ꯑꯃꯁꯨ ꯄꯤꯕꯒ ꯂꯣꯏꯅꯅ ꯃꯁꯤꯒꯤ ꯃꯇꯥꯡꯗ ꯗꯤꯄꯨꯇꯤ ꯀꯃꯤꯁꯅꯔ ꯄꯨꯝꯅꯃꯛꯇ ꯌꯥꯝꯗ꯭ꯔꯕꯗ ꯄꯥꯎ-ꯆꯦ ꯑꯅꯤꯗ ꯐꯣꯡꯗꯨꯅ ꯃꯤꯄꯨꯝ ꯇꯤꯡꯅ ꯈꯪꯍꯟꯅꯅꯕꯁꯨ ꯗꯤꯔꯦꯛꯁꯟ ꯄꯤꯈꯤꯕꯅꯤ꯫ ꯄꯟꯕ ꯌꯥꯕꯗꯤ, ꯀꯣꯚꯤꯗ-19ꯅ ꯃꯔꯝ ꯑꯣꯏꯗꯨꯅ ꯂꯩꯈꯤꯗ꯭ꯔꯕ ꯏꯃꯨꯡꯁꯤꯡꯗ ꯑꯦꯛꯁ ꯒ꯭ꯔꯦꯁꯤꯌꯥꯒꯤ ꯁꯦꯟꯐꯝ ꯑꯁꯤ ꯄꯤꯅꯅꯕꯒꯤꯗꯃꯛ ꯅꯦꯁꯅꯦꯜ ꯗꯤꯁꯥꯁꯇꯔ ꯃꯦꯅꯦꯖꯃꯦꯟꯠ ꯑꯣꯊꯣꯔꯤꯇꯤꯅ ꯁꯦꯞꯇꯦꯝꯕꯔ 11ꯗ ꯄꯤꯔꯛꯈꯤꯕ Guidelines for Ex Gratia Assistance to Next of Kin of the Deceased by COVID-19, ꯃꯁꯤꯒꯤ ꯍꯥꯏꯖꯕ ꯇꯥꯔꯦ, ꯃꯇꯨꯡ ꯏꯟꯅ ꯊꯥꯁꯤꯒꯤ 16ꯇ Secretariat Relief and Disaster Managementꯀꯤ ꯃꯥꯏꯀꯩꯗꯒꯤ ꯑꯦꯗꯤꯁꯅꯦꯜ ꯆꯤꯐ ꯁꯦꯀ꯭ꯔꯦꯇꯔꯤ M.H. ꯈꯥꯟꯅ official ꯑꯣꯏꯕ ꯅꯣꯇꯤꯐꯤꯀꯦꯁꯟ ꯑꯃꯁꯨ ꯊꯣꯛꯈꯤꯕꯅꯤ꯫ ꯂꯩꯉꯥꯛꯀꯤ ꯔꯤꯂꯤꯐ ꯑꯦꯟ ꯗꯤꯖꯥꯁꯇꯔ ꯃꯦꯅꯦꯖꯃꯦꯟꯠꯀꯤ ꯅꯣꯇꯤꯐꯤꯀꯦꯁꯟ ꯑꯗꯨꯒꯤ ꯃꯇꯨꯡ ꯏꯟꯅ, ꯂꯣꯏꯁꯪ ꯑꯁꯤꯒꯤ ꯗꯤꯄꯨꯇꯤ, ꯉꯥꯛꯄꯤꯒꯅꯤ, ꯗꯤꯔꯦꯛꯇꯔꯅ ꯁ꯭ꯇꯦꯠ ꯑꯁꯤꯒꯤ ꯑꯄꯨꯟꯕ ꯗꯤꯁꯇ꯭ꯔꯤꯛ 16ꯇ ꯗꯤꯄꯨꯇꯤ ꯀꯃꯤꯁꯅꯔꯗ ꯋꯥꯐꯝꯁꯤꯡ ꯑꯁꯤ ꯈꯪꯍꯟꯈꯤ꯫ ꯀꯔꯤꯒꯨꯝꯕ ꯗꯦꯊ ꯁꯥꯔꯇꯤꯐꯤꯀꯦꯁꯟꯒꯤ ꯃꯇꯥꯡꯗ ꯂꯩꯈꯤꯗ꯭ꯔꯕꯁꯤꯡꯒꯤ ꯏꯃꯨꯡ ꯃꯅꯨꯡꯅ ꯈꯨꯗꯣꯡꯆꯥꯗꯕ ꯃꯥꯌꯣꯛꯅꯔꯒꯗꯤ, District Disaster Management Authority, District Administrationꯅ district ꯂꯦꯚꯦꯜꯗ ꯒ꯭ꯔꯤꯚꯥꯟꯁ ꯔꯤꯗ꯭ꯔꯦꯁ ꯁꯦꯜ ꯍꯥꯏꯔꯤꯕ ꯀꯃꯤꯇꯤ ꯑꯃꯃꯝ ꯁꯦꯝꯒꯅꯤ ꯍꯥꯏꯕ ꯋꯥꯐꯝꯁꯤꯅꯤ꯫ ꯉꯥꯏꯍꯥꯛꯀꯤ ꯃꯃꯥꯡꯗ ꯀꯣꯜ ꯇꯧꯔꯒ ꯍꯪꯕꯤꯔꯛꯄ ꯋꯥꯐꯝꯗꯨ, ꯃꯗꯨ ꯃꯇꯨꯡ ꯏꯟꯅ ꯍꯥꯏꯖꯕ ꯇꯥꯔꯦ, ꯋꯥꯐꯝꯁꯦ ꯑꯩꯅ ꯈꯤꯇꯪ ꯄꯟꯖꯕꯅꯤ꯫ ꯃꯁꯤꯗꯒꯤ ꯑꯀꯨꯞꯄ ꯃꯔꯣꯜ ꯑꯃ ꯈꯪꯕꯤꯔꯒ ꯍꯥꯏꯇꯥꯔꯦ꯫ ꯁꯣ, ꯐꯪꯕ ꯌꯥꯎꯔꯒꯁꯨ, ꯆꯦꯟꯕ ꯌꯥꯎꯔꯒꯁꯨ ꯃꯌꯥꯝ ꯄꯨꯝꯅꯃꯛꯅ ꯁꯤꯌꯔ ꯇꯧꯕꯤꯔꯛꯁꯤ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯍꯦꯜꯂꯣ, ꯑꯩ ꯐ꯭ꯔꯥꯟꯁ ꯇꯣꯝꯕ, ꯃꯩꯇꯩ ꯀꯣꯡꯄꯥꯟꯗꯩꯅꯦ, ꯑꯣꯖꯥ ꯖꯦꯝꯁ꯫ ꯇꯔꯥꯝꯅ ꯑꯣꯛꯆꯔꯤ ꯑꯣꯖꯥ, ꯁꯔꯨꯛ ꯌꯥꯕꯤꯔꯛꯄ꯫ ꯑꯣꯖꯥ ꯖꯦꯝꯁ, ꯑꯩꯅ ꯑꯣꯖꯥ ꯖꯦꯝꯁ ꯍꯣꯏꯒꯤ ꯗꯣꯅꯔ ꯗꯥꯏꯃꯟꯒꯤ ꯗꯤꯁꯦꯝꯕꯔꯒꯤ ꯗꯦꯠ 6ꯇ, 26ꯇ ꯄꯨꯟꯒꯅꯤ ꯑꯗꯣ ꯑꯣꯖꯥ, ꯑꯗꯨ ꯁꯣꯏꯗ꯭ꯔꯕꯣ? ꯁꯣꯏꯗ꯭ꯔꯕꯅꯤ꯫ ꯑꯌꯨꯛ ꯈꯔ ꯉꯟꯅ ꯄꯨꯜꯂꯒ ꯅꯨꯃꯤꯗꯥꯡ ꯋꯥꯏꯔꯝ ꯐꯥꯎꯕꯗ ꯍꯥꯏꯖꯕ ꯇꯥꯔꯦ, ꯌꯥꯝ ꯁꯥꯡꯅ ꯅꯠꯇꯕ, ꯑꯊꯦꯡꯕꯐꯥꯎ ꯅꯠꯇꯕꯤꯗ ꯂꯣꯏꯁꯤꯟꯕ ꯌꯥꯅꯅꯕ ꯍꯣꯠꯅꯖꯔꯤ꯫ ꯃꯗꯨ ꯑꯩ ꯁꯣꯏꯗꯅ ꯂꯥꯛꯆꯒꯦꯅ ꯑꯩ ꯍꯧꯖꯤꯛ ꯀꯩꯅꯣ ꯑꯗꯨ ꯃꯇꯝꯗꯣ ꯉꯥꯏ ꯂꯩꯖꯔꯤꯅꯦ꯫ ꯑꯗꯣ ꯑꯣꯖꯥ ꯖꯦꯝꯁ, ꯑꯩꯅ ꯍꯥꯏꯖꯅꯤꯡꯕ ꯑꯃꯗꯤ ꯂꯩꯌꯦ, ꯃꯌꯥꯝꯒꯤ ꯄꯨꯛꯅꯤꯡꯒꯤ ꯋꯥꯈꯜꯗ꯫ ꯑꯩꯈꯣꯏ ꯑꯣꯖꯥ ꯖꯦꯝꯁꯀꯤ 300K ꯌꯧꯈ꯭ꯔꯦ꯫ ꯑꯗꯣ ꯗꯥꯏꯃꯟꯒꯤ ꯇꯥꯕꯤꯔꯤꯕ ꯀꯥꯡꯕꯨꯁꯤꯡꯁꯤꯅ ꯑꯩꯈꯣꯏ ꯃꯅꯤꯄꯨꯔꯁꯤꯗꯗꯤ ꯍꯣꯏ ꯂꯥꯏꯔꯕ ꯌꯥꯝ ꯂꯩꯀꯣ꯫ ꯍꯣꯏ꯫ ꯖꯒꯥ ꯖꯒꯥ ꯈꯨꯗꯤꯡꯃꯛꯇ꯫ ꯑꯗꯣ ꯑꯩꯈꯣꯏ ꯗꯥꯏꯃꯟ ꯇꯥꯕꯤꯔꯤꯕꯁꯤꯡꯅ ꯅꯨꯡꯁꯤꯗꯅ ꯃꯤ ꯑꯃꯅ ꯂꯨꯄꯥ ꯑꯃꯃꯝꯇꯪ ꯊꯥ ꯑꯃꯗ ꯃꯇꯦꯡ ꯄꯥꯡꯕꯤꯔꯒꯗꯤ ꯂꯥꯏꯔꯕ ꯈꯔꯗꯤ ꯑꯩꯈꯣꯏ ꯁꯨꯝ ꯃꯇꯦꯡ ꯄꯥꯡꯕꯗ ꯑꯩꯈꯣꯏ ꯀꯣꯛꯄ ꯉꯝꯒꯗ꯭ꯔꯥ ꯈꯟꯖꯩꯌꯦ꯫ ꯃꯤ ꯑꯃꯅ ꯊꯥ ꯑꯃꯗ ꯂꯨꯄꯥ ꯑꯃꯈꯛꯇꯪ ꯃꯇꯦꯡ ꯄꯥꯡꯕꯤꯕ, ꯃꯁꯤ ꯌꯥꯔꯒꯗꯤ ꯇꯥꯕꯤꯔꯤꯕ ꯃꯌꯥꯝꯁꯤꯅ ꯊꯥ ꯑꯃꯗ ꯂꯨꯄꯥ ꯑꯃꯇꯪ ꯃꯇꯦꯡ ꯄꯥꯡꯕꯤꯌꯣꯅ ꯍꯥꯏꯖꯅꯤꯡꯕ ꯍꯥꯏꯇꯥꯔꯦ ꯑꯩꯅ, ꯑꯩ ꯋꯥꯈꯜꯗ꯫ ꯊꯥꯒꯠꯆꯔꯤ, ꯊꯥꯒꯠꯆꯔꯤ꯫ Thank you so much, sir. ꯍꯥꯏꯕꯤꯔꯤꯕ ꯍꯣꯏ, ꯑꯣꯖꯥ, ꯑꯩ ꯊꯝꯖꯔꯒꯦ꯫ Thank you. ꯄꯩꯁꯥ ꯄꯥꯡꯕꯒꯤꯗꯤ ꯑꯩꯈꯣꯏꯅ ꯁꯣꯏꯗꯅ ꯄꯥꯡꯁꯤꯅ ꯍꯥꯏꯕꯒꯤ, ꯍꯣꯏ, ꯄꯥꯡꯕꯤꯕꯁꯤꯡꯅ ꯑꯗꯨꯝ ꯄꯥꯡꯕꯤꯔꯒ ꯂꯣꯏꯔꯦ ꯍꯥꯏꯇꯥꯔꯦ꯫ ꯊꯥꯒꯠꯆꯔꯤ ꯍꯥꯏꯕꯤꯔꯤꯕ ꯑꯁꯤꯒꯤꯗꯃꯛ꯫ ꯇꯧꯒꯦ ꯍꯥꯏꯅ ꯆꯪꯁꯤꯜꯂꯕꯨꯗꯤ ꯀꯩꯁꯨ ꯅꯠꯇꯦ, ꯂꯨꯄꯥ ꯑꯃꯃꯝ꯫ ꯑꯗꯨ ꯁꯕꯁꯀ꯭ꯔꯥꯏꯕꯔꯁꯤꯡ ꯒꯨꯒꯜ ꯄꯦ ꯂꯩꯇꯕ ꯌꯥꯎꯔꯝꯒꯅꯤ, ꯑꯦꯀꯥꯎꯟꯗ ꯂꯨꯄꯥ ꯑꯃꯐꯥꯎ ꯂꯩꯇꯕ ꯃꯤ ꯌꯥꯎꯔꯝꯒꯅꯤ꯫ ꯏꯟꯈꯠꯂꯛꯂꯤꯕ ꯑꯉꯥꯡ ꯀꯌꯥꯁꯨ ꯌꯥꯎꯔꯝꯒꯅꯤ ꯈꯜꯂꯤ꯫ ꯃꯈꯣꯏꯗ ꯁꯕꯁꯀ꯭ꯔꯥꯏꯕ ꯇꯧꯔꯤꯁꯦ ꯑꯌꯥꯝꯕꯅ ꯆꯍꯤ 25ꯗꯒꯤꯅ ꯆꯍꯤ 45 ꯐꯥꯎꯕꯒꯤ ꯃꯅꯨꯡꯗ ꯂꯩꯕ ꯃꯤꯅ ꯌꯥꯝꯃꯤ꯫ ꯆꯍꯤ 65 ꯐꯥꯎꯕꯒꯤ ꯃꯅꯨꯡꯗ ꯂꯩꯕ ꯃꯤ ꯃꯁꯤꯡ ꯈꯔ ꯅꯦꯝꯃꯤ꯫ ꯄꯤꯛꯂꯤꯕ ꯑꯉꯥꯡꯁꯤꯡ, ꯈꯔ ꯆꯍꯤ 7-8 ꯑꯗꯨꯋꯥꯏꯗ ꯐꯣꯟꯒ ꯄꯥꯏꯕ ꯍꯩꯕꯅ ꯃꯃꯥ ꯃꯄꯥꯗꯒꯤ ꯁꯣꯏꯗꯅ ꯁꯕꯁꯀ꯭ꯔꯥꯏꯕ ꯇꯧꯕꯁꯨ ꯌꯥꯎꯏ ꯍꯥꯏꯇꯥꯔꯦ꯫ ꯑꯗꯣ ꯃꯤꯁꯤꯡ ꯄꯨꯝꯅꯃꯛꯁꯤꯡ ꯑꯗꯨꯅ ꯑꯦꯀꯥꯎꯟ ꯂꯩꯇꯅ ꯑꯩꯈꯣꯏꯅ ꯂꯨꯄꯥ 1 ꯍꯥꯏꯇꯥꯔꯦ, ꯗꯥꯏꯃꯟꯗ ꯆꯠꯂꯨꯁꯤ, ꯂꯨꯄꯥ 1 ꯄꯤꯔꯨꯁꯦꯅ ꯂꯨꯄꯥ 200 ꯇꯤꯡꯉ ꯂꯥꯛꯄꯗꯤ ꯌꯥꯔꯣꯏꯕ꯫ ꯑꯗꯨꯕꯨ ꯒꯨꯒꯜ ꯄꯦꯒꯨꯝꯕꯒꯤ ꯈꯨꯠꯊꯥꯡꯗ ꯅꯠꯇ꯭ꯔꯗꯤ ꯌꯥꯔꯣꯏꯗꯣꯔꯤꯅꯤ꯫ ꯑꯗꯨꯕꯨ ꯌꯦꯁ, ꯀꯩꯗꯧꯕꯩ ꯉꯝꯃꯣꯏꯗꯣꯏꯅꯣ? ꯃꯥꯂꯦꯝꯁꯤꯗ ꯆꯦꯔꯤꯇꯤꯒꯤ ꯀꯌꯥ ꯃꯔꯨꯝ ꯂꯩ ꯍꯥꯏꯇꯥꯔꯦ꯫ ꯁꯣ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯊꯧꯕꯥꯜ ꯅꯤꯉꯣꯝꯕꯝꯗꯒꯤ ꯃꯨꯇꯨꯝ ꯑꯃꯨꯅꯤ, ꯁꯥꯔ꯫ ꯑꯧ, ꯔꯦꯗꯤꯑꯣꯗ ꯈꯤꯇꯪ ꯂꯥꯞꯊꯣꯛꯄꯤꯁꯤ ꯑꯣꯖꯥ, ꯍꯥꯏꯕꯤꯌꯨ, ꯀꯔꯤ ꯍꯥꯏꯕꯤꯅꯤꯡꯉꯤ? ꯁꯥꯔ, ꯑꯩꯈꯣꯏ ꯊꯧꯕꯥꯜ ꯅꯤꯉꯣꯝꯕꯝꯗ ꯇꯥꯡ 21ꯗ ꯁꯥꯔꯒꯤ ꯂꯤꯂꯥ ꯑꯃ ꯂꯩꯕꯤꯕ꯭ꯔꯥ? ꯑꯗꯨ ꯑꯝꯇ ꯍꯪꯖꯒꯦ ꯇꯧꯕ꯫ ꯂꯩꯕꯅꯦ, ꯂꯩꯕꯅꯦ꯫ ꯇꯥꯕꯤꯔꯦꯀꯣ? ꯂꯩꯕꯅꯦ, ꯂꯩꯕꯅꯦ꯫ ꯑꯣ, ꯁꯥꯔ ꯂꯥꯛꯀꯗꯣꯏꯅꯤ, ꯁꯥꯔ ꯑꯝꯇ ꯊꯦꯡꯅꯖꯒꯦ ꯇꯧꯅꯤ ꯂꯤꯂꯥ ꯃꯐꯝꯗ꯫ ꯍꯣꯏ, ꯍꯣꯏ, ꯍꯣꯏ꯫ ꯀꯩꯁꯨ ꯀꯥꯏꯕ ꯂꯩꯇꯦ꯫ ꯑꯗꯨꯗꯤ ꯋꯥꯐꯝꯁꯤꯅ ꯂꯣꯏꯕꯤꯔꯦꯀꯣ? ꯑꯣ, ꯁꯥꯔ, ꯁꯥꯔ, ꯂꯣꯏꯁꯤꯟꯖꯔꯒꯦ, ꯁꯥꯔ꯫ Thank you so much. ꯉꯁꯤꯅ ꯌꯨꯔꯦꯝꯕꯝ ꯍꯥꯏꯇꯥꯔꯦ, ꯌꯨꯔꯦꯝꯕꯝ ꯁꯥꯏꯠꯇ ꯉꯁꯤꯒꯤꯅ ꯑꯗ ꯂꯩꯖꯩ꯫ ꯅꯨꯡꯇꯤꯒꯤꯕꯨ ꯂꯩꯔꯦ ꯂꯦꯞꯇꯅ ꯍꯥꯏꯇꯥꯔꯦ, ꯀꯨꯝꯍꯩ ꯍꯔꯥꯎ ꯌꯥꯔꯛꯄꯗꯒꯤ ꯍꯥꯏꯒꯗ꯭ꯔꯥ, ꯂꯤꯂꯥ ꯏꯁꯩ ꯌꯥꯔꯛꯄꯗꯒꯤ꯫ ꯂꯤꯂꯥ ꯆꯠꯇ꯭ꯔꯒꯅ ꯏꯁꯩ, ꯏꯁꯩ ꯆꯠꯇ꯭ꯔꯒꯅ ꯂꯤꯂꯥ, ꯁꯨꯃꯥꯏꯅ ꯍꯥꯏꯇꯥꯔꯦ꯫ ꯌꯥꯝ ꯅꯨꯡꯉꯥꯏꯖꯕꯗꯤ ꯒ꯭ꯔꯥꯎꯟ ꯐ꯭ꯂꯣꯔꯗ ꯄꯕ꯭ꯂꯤꯛ ꯃꯤꯌꯥꯝ ꯄꯨꯝꯅꯃꯛꯀ ꯊꯦꯡꯅꯖꯕꯗꯨꯅꯤ꯫ ꯏꯊꯛ ꯏꯔꯥꯡ ꯑꯃꯒꯤ ꯋꯥ ꯅꯠꯇꯕ, ꯑꯩꯈꯣꯏꯅ ꯇꯧꯖꯔꯤꯕ ꯄꯨꯝꯅꯃꯛꯇ ꯅꯨꯡꯁꯤꯔꯕ ꯃꯐꯝ ꯀꯌꯥꯗ ꯅꯨꯡꯁꯤꯖꯕ ꯏꯃꯥ ꯏꯕꯦꯟꯁꯤꯡ, ꯃꯔꯨꯞ ꯃꯄꯥꯡ ꯀꯌꯥ ꯃꯔꯨꯝꯅ ꯍꯥꯏꯖꯕ ꯇꯥꯔꯦ, ꯎꯅꯖꯕꯒꯤ ꯒ꯭ꯔꯥꯎꯟ ꯐ꯭ꯂꯣꯔꯗ, ꯑꯗꯨꯒ ꯃꯤꯌꯥꯝ ꯄꯨꯝꯅꯃꯛ ꯀꯔꯝꯅ ꯂꯦꯜꯂꯤ, ꯂꯩꯀꯥꯏꯗꯨꯗ ꯀꯔꯤ ꯇꯧꯔꯤ ꯀꯥꯏꯅ ꯄꯨꯝꯅꯃꯛ ꯈꯪꯕꯒꯤ ꯅꯨꯡꯉꯥꯏꯕ ꯌꯥꯝꯅ ꯂꯩꯖꯩ ꯍꯥꯏꯇꯥꯔꯦ꯫ ꯑꯦꯅꯤꯋꯦ, ꯊꯥꯒꯠꯆꯔꯤ ꯅꯔꯨꯇꯣ꯫ Thank you so much for the joining. ꯅꯍꯥꯟ ꯃꯈꯩ ꯌꯥꯎꯔꯨꯗ꯭ꯔꯦ, ꯉꯁꯤ ꯂꯥꯏꯚ ꯌꯥꯎꯋꯦꯅ ꯇꯥꯛꯄꯤꯔꯛꯄ꯫ ꯑꯗꯨꯒ ꯃꯊꯪꯒꯤ ꯀꯣꯂꯔ ꯑꯃꯃꯨꯛ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯊꯧꯕꯥꯜ ꯑꯊꯣꯛꯄꯝꯗꯒꯤ ꯃꯩꯄꯥꯛꯇꯨꯅꯦ, ꯑꯋꯥꯡ ꯂꯩꯀꯥꯏꯒꯤ꯫ ꯍꯥꯏꯕꯤꯌꯨ, ꯔꯦꯗꯤꯑꯣꯗꯒꯤ ꯈꯤꯇꯪ ꯈꯣꯡꯀꯥꯞ ꯑꯃꯅꯤ ꯆꯠꯊꯣꯛꯄꯤꯔꯛꯁꯦ꯫ ꯍꯥꯏꯕꯤꯌꯨ, ꯀꯔꯤ ꯀꯔꯤ ꯍꯥꯏꯕꯤꯅꯤꯡꯉꯤ? ꯑꯣ, ꯑꯩꯈꯣꯏꯒꯤ ꯁꯟ ꯊꯥꯗꯣꯛ ꯂꯩꯕ ꯃꯌꯥꯝꯁꯦ, ꯁꯟꯁꯤ ꯊꯥꯗꯣꯛꯈꯤꯗ꯭ꯔꯗꯤ ꯐꯗꯧꯅꯤ꯫ ꯂꯧꯕꯨꯛꯇ ꯀꯔꯤꯗ ꯍꯪꯒꯥꯝ ꯍꯨꯟꯕ ꯀꯩꯗꯧꯕꯁꯦ ꯂꯣꯏ ꯆꯥꯊꯣꯛꯑꯦ꯫ ꯑꯗꯨꯅ ꯃꯄꯨꯗꯨꯗꯗꯤ ꯈꯪꯗ꯭ꯔꯕꯅꯤꯅ ꯁꯟꯗꯨꯗ ꯁꯥꯎꯅꯤꯡꯗꯅ ꯊꯥꯡꯅ ꯆꯦꯅ ꯂꯪꯉꯨꯔꯒ ꯉꯁꯥꯏꯒꯤ ꯁꯟꯁꯤ ꯁꯣꯛꯈ꯭ꯔꯒꯗꯤ ꯂꯪꯉꯤꯕ ꯑꯩꯈꯣꯏꯅꯁꯨ ꯅꯨꯡꯉꯥꯏꯔꯣꯏ, ꯑꯗꯩ ꯃꯄꯨꯁꯨ ꯅꯨꯡꯉꯥꯏꯔꯣꯏ꯫ ꯃꯁꯥꯅ ꯈꯪꯅ ꯈꯔ ꯐꯥꯖꯤꯟꯕꯤꯌꯣꯅ ꯍꯥꯏꯖꯒꯦ ꯇꯧꯕꯅꯤ, ꯏꯕꯨꯡꯉꯣ꯫ ꯑꯗꯨ ꯊꯥꯒꯠꯆꯔꯤ꯫ ꯇꯥꯕꯤꯕ꯭ꯔꯣ? ꯑꯆꯨꯝꯕꯅꯤ, ꯁꯥ ꯁꯟꯗꯗꯤ ꯊꯥꯡ ꯇꯦꯟꯅ ꯂꯪꯉꯨꯔꯒꯁꯨ ꯅꯨꯡꯉꯥꯏꯇꯦꯗꯣ, ꯁꯥꯎꯅꯤꯡꯕꯅꯤꯅ ꯂꯪꯉꯨꯔꯗꯤ ꯍꯥꯏꯕ ꯋꯥꯐꯝ ꯌꯥꯝ ꯆꯨꯝꯃꯤ꯫ ꯑꯩꯈꯣꯏꯁꯨ, ꯑꯩꯅ ꯅꯍꯥꯟꯃꯨꯛꯁꯨ ꯍꯥꯏꯖꯈ꯭ꯔꯦ, ꯑꯩꯁꯨ ꯑꯩꯈꯣꯏꯒꯤ ꯑꯀꯣꯏꯕꯁꯦ ꯂꯣꯏꯅꯃꯛ, ꯑꯩꯈꯣꯏ ꯂꯩꯖꯔꯤꯁꯦ ꯂꯣꯏꯅꯃꯛ ꯑꯩꯈꯣꯏ ꯀꯦꯝꯄꯁꯁꯦ ꯈꯥꯕ ꯉꯝꯗꯕꯅꯤꯅ ꯁꯟ ꯌꯥꯝ ꯆꯪꯉꯦ꯫ ꯑꯩꯈꯣꯏꯁꯨ ꯃꯊꯥ ꯌꯥꯝ ꯁꯥꯏꯌꯦ ꯁꯟ ꯆꯪꯉꯛꯄꯁꯤꯗ꯫ ꯄꯣꯠ ꯆꯩ ꯑꯝꯇ ꯊꯥ ꯌꯥꯗ꯭ꯔꯦ꯫ ꯑꯗ ꯍꯪꯒꯥꯝꯒꯥꯏꯗꯣ ꯑꯅꯧ ꯑꯅꯧꯕ ꯈꯔꯒ ꯁꯨꯝ ꯂꯤꯡꯖꯤꯜꯂ, ꯍꯪꯒꯥꯝ ꯄꯥꯝꯕꯤ ꯑꯃꯅꯤꯒ ꯍꯧꯕꯒꯤ ꯅꯨꯡꯉꯥꯏꯕꯗꯣ ꯍꯥꯏꯇꯥꯔꯦ꯫ ꯃꯔꯛ ꯑꯃ ꯑꯩꯅ ꯑꯩ ꯀꯤꯠꯆꯟ ꯒꯥꯔꯗꯦꯟꯒ ꯇꯧꯕꯗ, ꯈꯥꯃꯦꯟꯒ ꯇꯧꯕꯗꯣ, ꯑꯗꯥꯏꯗꯨꯗꯤ ꯁꯧꯒ꯭ꯔꯤꯒ ꯇꯧꯕꯗꯣ ꯁꯟ ꯆꯪꯗꯕ, ꯍꯥꯏꯗꯤ ꯂꯧꯁꯤꯡꯒꯤ ꯃꯇꯝꯅꯤꯅ ꯁꯟꯗꯣ ꯂꯣꯏ ꯐꯥꯖꯟꯕꯅꯤꯅ ꯌꯥꯝ ꯅꯨꯡꯉꯥꯏꯌꯦꯕ꯫ ꯍꯧꯖꯤꯛꯇꯤ ꯀꯩꯗꯧꯔꯒꯦꯕꯨ, ꯁꯟꯁꯦ ꯑꯁ, ꯅꯣꯡꯃꯒꯤꯅꯦ ꯄ꯭ꯔꯣꯒ꯭ꯔꯥꯝꯕꯨ ꯇꯧꯒꯗ꯭ꯔꯥ, ꯁꯟꯕꯨ ꯇꯥꯟꯒꯗ꯭ꯔꯥ, ꯀꯨꯝꯍꯩ ꯑꯃ ꯑꯣꯏꯔꯖꯥꯠꯅꯤ꯫ ꯑꯗꯒꯤ ꯇꯣꯛ ꯇꯣꯛ ꯐꯥꯖꯤꯜꯂꯒ ꯊꯝꯕꯁꯨ ꯌꯥꯕ ꯅꯠꯇꯦꯗꯣ꯫ ꯒꯨꯔꯨꯡ ꯒꯨꯔꯨꯡ ꯑꯃꯨꯛ ꯆꯦꯟꯒꯅꯤ, ꯉꯥꯏꯍꯥꯛ ꯂꯩꯔ ꯑꯃꯨꯛ ꯂꯥꯛꯀꯅꯤ, ꯉꯥꯏꯍꯥꯛ ꯂꯩꯔ ꯑꯃꯨꯛ ꯂꯥꯛꯀꯅꯤ꯫ ꯁꯟꯁꯤ ꯐꯥꯖꯤꯟꯕꯤꯔꯗꯤꯅ ꯍꯥꯏꯕꯅꯤ, ꯑꯗꯨꯕꯨ ꯃꯄꯨꯁꯤꯡꯅꯗꯤ ꯁꯥꯎꯅꯤꯡꯂꯝꯒꯅꯤ꯫ ꯑꯗꯨꯕꯨ ꯄꯣꯠ ꯆꯩ ꯊꯥꯕ ꯀꯥꯡꯕꯨꯗꯗꯤ ꯍꯥꯏꯇꯥꯔꯦ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯕ ꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯦꯃꯥꯕꯇꯤ ꯅꯤꯡꯊꯧꯖꯝ꯫ ꯍꯣꯏ, ꯄ꯭ꯔꯣꯒ꯭ꯔꯥꯝ ꯆꯠꯂꯕꯨꯗꯤ ꯄꯩꯁꯥ ꯐꯪꯉꯤ, ꯄꯩꯁꯥ ꯐꯪꯕꯅꯤꯅ ꯍꯥꯏꯇꯥꯔꯦ꯫ ꯍꯦꯃꯥꯕꯇꯤ, ꯄꯩꯁꯥꯒꯤ ꯇꯨꯡꯗ ꯏꯟꯅꯕꯁꯦ ꯌꯥꯝꯅ ꯋꯥꯏ, ꯌꯥꯝꯅ ꯋꯥꯏ ꯍꯥꯏꯇꯥꯔꯦ꯫ ꯁꯣ, ꯄꯥꯈꯪ ꯑꯣꯏꯔꯤꯉꯩ ꯃꯇꯝꯗ ꯄꯩꯁꯥ ꯍꯥꯏꯇꯥꯔꯦꯅꯦ, ꯄꯩꯁꯥꯁꯤ ꯌꯥꯎꯗꯗꯅꯒ ꯑꯩꯈꯣꯏꯅ ꯊꯦꯡꯅꯔꯛꯄ ꯑꯋꯥꯕ ꯃꯌꯥꯝꯗꯣ꯫ ꯌꯦꯁ, ꯄꯩꯁꯥ ꯈꯔ ꯌꯥꯝꯃꯁꯨ ꯌꯥꯝꯗ꯭ꯔꯁꯨ ꯑꯗꯨꯝ ꯐꯪꯉꯤ ꯊꯕꯛ ꯊꯧꯔꯝ ꯇꯧꯕꯅꯤꯅ꯫ ꯑꯗꯨ ꯆꯥꯕ ꯊꯛꯄꯒꯤ ꯁꯨꯝ ꯀꯩꯅꯣ ꯂꯩꯔꯀꯥꯟꯗꯗꯤ ꯀꯔꯤꯒꯨꯝꯕ ꯄꯩꯁꯥ ꯈꯔꯅ ꯍꯥꯏꯇꯥꯔꯦ, ꯀꯅꯥꯒꯨꯝꯕ ꯑꯔꯩꯕ ꯂꯩꯇꯕ ꯃꯌꯥꯝ ꯄꯨꯝꯅꯃꯛꯇ ꯑꯗꯨꯝ ꯀꯠꯊꯣꯛꯆꯔꯤꯁꯦ ꯍꯦꯃꯥꯕꯇꯤ ꯁꯤꯅꯅꯤ꯫ ꯑꯅꯥ ꯑꯌꯦꯛ ꯌꯥꯎꯔꯛꯄ, ꯑꯗꯒꯤ ꯇꯣꯉꯥꯟ ꯇꯣꯉꯥꯟꯕ ꯑꯍꯜ ꯂꯃꯟꯁꯤꯡ ꯊꯦꯡꯅꯖꯕꯗ ꯍꯥꯏꯇꯥꯔꯦ, ꯌꯥꯝꯅ ꯈꯨꯗꯣꯡꯆꯥꯗꯕꯁꯤꯡꯗ ꯑꯗꯨꯅ ꯀꯠꯊꯣꯛꯄꯒꯤ ꯊꯕꯛ ꯑꯃ ꯆꯠꯊꯖꯔꯛꯏꯁꯦ ꯁꯤꯒꯤꯅꯤ꯫ ꯑꯗꯨꯒ ꯌꯥꯝ ꯀꯥ ꯍꯦꯟꯅ ꯄꯥꯊꯣꯛ ꯍꯦꯟꯗꯣꯛꯅ ꯂꯩꯕꯗꯤ ꯅꯠꯇꯦ꯫ ꯆꯥꯕ ꯊꯛꯄꯗꯪ ꯀꯣꯟꯅꯔꯕ, ꯍꯤꯡꯕꯒꯤ ꯇꯉꯥꯏꯐꯗꯕꯁꯤꯡꯗꯣ ꯀꯣꯟꯅꯔꯕ, ꯑꯗꯒꯤꯗꯤ ꯑꯩꯈꯣꯏꯅ ꯇꯧꯖꯒꯗꯕ ꯊꯕꯛ ꯃꯌꯥꯝ ꯍꯥꯏꯇꯥꯔꯦ, ꯑꯩꯈꯣꯏ ꯍꯧꯖꯤꯛ ꯌꯥꯝ ꯃꯔꯥꯡ ꯀꯥꯏꯅ ꯂꯩꯕ ꯅꯠꯇꯦ꯫ ꯑꯆꯧꯕ ꯖꯦꯅꯦꯔꯦꯇꯔ ꯍꯥꯏꯇꯥꯔꯦ, ꯌꯥꯝꯅ ꯆꯥꯎꯕ ꯑꯩꯈꯣꯏꯒꯤ ꯇꯋꯥꯔꯒꯤ ꯃꯈꯣꯡꯗꯒ ꯈꯤꯟꯕꯗꯣ, ꯑꯗꯨꯒꯨꯝꯕ ꯖꯦꯅꯦꯔꯦꯇꯔ ꯑꯆꯧꯕ ꯑꯃꯒꯁꯨ ꯄꯥꯝꯃꯤ꯫ Then another ꯑꯩꯈꯣꯏ ꯁ꯭ꯇꯨꯗꯤꯑꯣꯁꯦ ꯃꯊꯛ ꯃꯈꯥꯒ ꯑꯣꯏꯕ ꯁ꯭ꯇꯨꯗꯤꯑꯣ ꯄꯥꯝꯃꯤ꯫ ꯑꯗꯒꯤ ꯒꯥꯔꯗꯦꯟ ꯐꯖꯕ ꯑꯃ ꯄꯥꯝꯃꯤ, ꯃꯌꯥꯝ ꯂꯥꯛꯄ ꯃꯇꯝꯗ ꯄꯣꯊꯥꯕꯒꯤ ꯃꯐꯝ, ꯑꯗꯒꯤ ꯏꯁꯩ ꯅꯣꯡꯃꯥꯏꯒ ꯇꯧꯕ ꯌꯥꯕ, ꯂꯥꯏꯚ ꯁꯣ ꯇꯧꯕ ꯌꯥꯕ ꯁ꯭ꯇꯦꯖ ꯑꯃꯁꯨ ꯑꯗꯨꯝ ꯂꯦꯡꯗꯅ ꯂꯩꯕꯁꯨ ꯄꯥꯝꯃꯤ꯫ ꯃꯩꯅ ꯄꯨꯡꯉꯥꯟ ꯉꯥꯜꯂꯒ ꯁꯣꯂꯥꯔꯅ ꯃꯐꯝ ꯑꯁꯤꯗ ꯁꯦꯝ ꯁꯥꯕ ꯄꯥꯝꯃꯤ꯫ ꯒꯥꯔꯤ ꯄꯥꯔꯛ ꯇꯧꯐꯝ ꯄꯥꯝꯃꯤ꯫ ꯃꯔꯛꯁꯤꯗ ꯍꯥꯏꯇꯥꯔꯦ, ꯑꯩꯈꯣꯏ ꯑꯗꯣꯝꯗ ꯂꯣꯏꯅ ꯆꯪꯁꯤꯟꯗꯦ꯫ ꯑꯗꯨꯅ ꯄꯨꯟꯁꯤꯒꯤ ꯇꯥꯡꯀꯛ ꯀꯌꯥ ꯀꯌꯥꯗ ꯍꯥꯏꯇꯥꯔꯦꯅꯦ, ꯄꯨꯟꯅ ꯍꯤꯡꯃꯤꯟꯅꯔꯤꯗꯕ ꯑꯩꯈꯣꯏ ꯍꯤꯡꯃꯤꯟꯅꯔꯤꯕ ꯃꯌꯥꯝꯁꯤꯒ ꯑꯗꯨ ꯆꯪꯁꯤꯟꯃꯤꯟꯅꯔꯒ ꯌꯥꯝ ꯅꯨꯡꯉꯥꯏꯕꯗꯤ ꯗꯥꯏꯃꯟꯒꯤ ꯗꯣꯅꯔꯁ ꯒ꯭ꯔꯨꯞ ꯍꯥꯏꯗꯅ ꯅꯨꯡꯁꯤꯕꯤꯗꯨꯅ ꯃꯤ 300ꯃꯨꯛ ꯃꯌꯥ ꯍꯥꯏꯇꯥꯔꯦ ꯍꯧꯖꯤꯛ ꯂꯩꯕꯤꯔꯤꯁꯦ꯫ ꯑꯣꯟꯊꯣꯛꯅ ꯅꯨꯡꯉꯥꯏꯖꯈ꯭ꯔꯦ꯫ ꯀꯔꯤꯒꯨꯝꯕ ꯑꯝꯇꯪ ꯍꯥꯏꯔꯨꯕꯗꯅꯦ, "ꯑꯁ, ꯑꯩꯈꯣꯏ ꯂꯩ, ꯑꯩꯈꯣꯏ ꯂꯩꯅ" ꯆꯣꯡꯊꯣꯛꯄꯒꯤ ꯅꯨꯡꯉꯥꯏꯕꯁꯤ ꯀꯔꯤ ꯍꯪꯉꯨꯅꯤ? ꯌꯥꯎꯕꯤꯔꯝꯃꯒ ꯅꯣꯡꯃ ꯅꯤꯅꯤ ꯂꯩꯔ ꯇꯣꯛꯈꯤꯕꯁꯨ ꯑꯗꯨꯝ ꯂꯩ꯫ ꯋꯥꯈꯜ ꯃꯣꯠ ꯆꯥꯟꯅꯗꯕ ꯍꯥꯏꯒꯗ꯭ꯔꯥ, ꯃꯣꯏꯅ ꯍꯩꯅꯗꯕ ꯍꯥꯏꯒꯗ꯭ꯔꯥ꯫ ꯊꯥꯒꯠꯆꯔꯤ꯫ ꯑꯗꯣ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ Thank you so much, Suresh Moirangthem. ꯌꯨ ꯉꯥꯎꯕ ꯁꯥꯕ ꯃꯥꯜꯂꯦꯅ ꯇꯥꯛꯄꯤꯔꯛꯑꯦ꯫ ꯑꯦꯛꯇꯤꯡꯅꯤ ꯍꯥꯏꯇꯥꯔꯦ꯫ ꯑꯗꯨꯒ ꯋꯥꯔꯤꯗꯨꯁꯨ ꯌꯥꯝ ꯅꯨꯡꯁꯤꯕ ꯋꯥꯔꯤ ꯑꯃ ꯍꯥꯏꯇꯥꯔꯦ꯫ ꯉꯁꯤ ꯁꯣꯏꯗꯅꯃꯛꯀꯤ ꯏꯟꯁꯄꯦꯛꯇꯔ ꯇꯌꯥꯏꯒꯤ ꯉꯔꯥꯡꯒꯤ ꯃꯈꯥ ꯀꯔꯤ ꯑꯣꯏꯒꯗꯒꯦ ꯍꯥꯏꯕꯗꯣ, ꯃꯗꯨꯁꯨ ꯁꯣꯏꯗꯅ ꯌꯦꯡꯃꯤꯟꯅꯁꯤ꯫ ꯃꯥꯒꯤ ꯅꯨꯄꯤꯒꯤ ꯐꯣꯟꯗ ꯑꯣꯖꯥ ꯑꯣꯏꯕ ꯁꯟꯖꯤꯠ ꯀꯨꯃꯥꯔꯅ ꯐꯣꯟ ꯇꯧꯔꯛꯈꯤꯕꯗꯨ ꯃꯥꯅ ꯇꯥꯈ꯭ꯔꯦꯅ꯫ ꯃꯈꯥ ꯀꯔꯤ ꯑꯣꯏꯔꯛꯀꯗꯒꯦ ꯉꯁꯤ ꯁꯣꯏꯗꯅ ꯈꯪꯃꯤꯟꯅꯁꯤ꯫ ꯅꯥꯏꯖꯦꯔꯤꯌꯥꯒꯤ ꯂꯥꯁꯥ ꯍꯥꯏꯕꯗꯨꯗ ꯑꯩꯈꯣꯏꯒꯤ ꯂꯥꯏꯍꯧꯗ ꯃꯤ 80 ꯁꯤꯈ꯭ꯔꯦ ꯍꯥꯏꯕꯁꯤꯅꯤ ꯄ꯭ꯔꯤꯊꯤꯕꯤꯒꯤ ꯃꯐꯝꯗ ꯊꯣꯛꯄ ꯊꯧꯗꯣꯛ ꯋꯥꯊꯣꯛꯁꯤꯡ꯫ ꯂꯣꯏꯅꯅ ꯏꯟꯗꯣꯅꯦꯁꯤꯌꯥꯒꯤ ꯃꯥꯎꯟꯠ ꯁꯦꯃꯦꯔꯨꯗ ꯚꯣꯜꯀꯦꯅꯣ ꯄꯣꯛꯈꯥꯏꯈ꯭ꯔꯦ꯫ ꯃꯗꯨꯅ ꯎꯠ ꯀꯌꯥ ꯃꯔꯨꯝ ꯀꯥꯞꯈꯠꯇꯅ ꯍꯥꯏꯇꯥꯔꯦ, ꯂꯥꯚꯥ ꯃꯍꯤ ꯆꯦꯟꯊꯔꯛꯄ ꯈ꯭ꯋꯥꯏꯗꯒꯤ ꯋꯥꯡꯕ ꯑꯣꯏꯔꯤꯕ ꯑꯩꯈꯣꯏꯒꯤ ꯂꯦꯚꯦꯜ 3 ꯑꯦꯂꯔꯠ ꯊꯥꯛꯇ ꯊꯝꯈ꯭ꯔꯦ ꯃꯐꯝꯗꯨꯗ꯫ ꯑꯩꯈꯣꯏ ꯁ꯭ꯋꯥꯏꯗ ꯒꯥꯏꯗꯤ ꯁꯤꯒꯨꯝꯕꯁꯤ ꯂꯩꯕ ꯅꯠꯇꯦ, ꯑꯗꯨꯕꯨ ꯃꯅꯤꯄꯨꯔꯁꯤꯁꯨ ꯃꯩꯒꯤ ꯆꯤꯡ ꯑꯣꯏꯔꯝꯕ, ꯑꯗꯨꯒ ꯑꯗꯨ ꯃꯐꯝ ꯑꯃꯅꯤ, ꯑꯗꯨꯒ ꯍꯧꯖꯤꯛ ꯍꯧꯖꯤꯛꯁꯨ ꯇꯨꯝꯗꯨꯅ ꯂꯩꯕꯅꯤ ꯀꯥꯏ ꯍꯥꯏꯅꯕꯁꯨ ꯂꯩꯔꯤ꯫ ꯑꯦꯅꯤꯋꯦ, ꯍꯦꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯋꯥꯡꯖꯤꯡꯗꯒꯤ ꯄ꯭ꯔꯦꯝꯖꯤꯠꯅꯦꯕ, ꯁꯥꯔ꯫ ꯇꯥꯛꯄꯤꯁꯤ ꯄ꯭ꯔꯦꯝꯖꯤꯠ, ꯀꯔꯤ ꯍꯥꯏꯕꯤꯅꯤꯡꯉꯤ? ꯉꯔꯥꯡꯒꯤ ꯏꯟꯁꯄꯦꯛꯇꯔ ꯇꯌꯥꯏꯗꯨ ꯌꯥꯝꯅ ꯄꯨꯛꯅꯤꯡ ꯂꯧꯁꯤꯡ ꯑꯣꯏꯖꯕ꯫ ꯑꯗ ꯑꯩꯍꯥꯛ ꯃꯤꯁꯤꯡꯁꯤꯅ ꯁꯨꯝ ꯍꯥꯏꯔꯛꯄꯗ ꯃꯍꯥꯚꯥꯔꯠꯁꯦ ꯊꯥꯕꯤꯔꯛꯎ ꯈꯣꯠꯂꯨꯅ ꯍꯥꯏꯔꯤꯕ꯫ ꯑꯗ ꯑꯩꯅꯗꯤ ꯁꯥꯔ ꯃꯗꯨ ꯌꯥꯗꯦ, ꯃꯗꯨ ꯃꯤ ꯀꯣꯄꯤꯔꯥꯏꯠ ꯑꯦꯛꯅ ꯑꯃ ꯂꯩ ꯈꯣꯠꯂꯤꯅ ꯍꯥꯏ, ꯊꯥꯔꯛꯑꯣ ꯍꯥꯏꯌꯨ, ꯊꯥꯔꯛꯑꯣ ꯍꯥꯏꯌꯨ ꯁꯤꯅꯕꯨ ꯁꯥꯔ ꯑꯩꯁꯦ ꯈꯥꯡ ꯉꯝꯗ꯭ꯔꯕ꯫ ꯃꯍꯥꯚꯥꯔꯠꯁꯦ ꯌꯥꯝ ꯊꯥꯈ꯭ꯔꯦ꯫ ꯃꯍꯥꯚꯥꯔꯠꯁꯦ ꯃꯔꯣꯟ ꯗꯥꯏꯃꯟ ꯔꯦꯗꯤꯑꯣꯅ ꯍꯧꯔꯛꯄꯗꯒꯤ ꯃꯍꯥꯚꯥꯔꯠꯁꯤ ꯃꯊꯛ ꯃꯈꯥ, ꯃꯊꯛ ꯃꯈꯥ ꯑꯣꯟꯕꯗ 14-15ꯔꯛ ꯁꯨꯔꯦ꯫ ꯑꯗꯨ ꯃꯍꯥꯚꯥꯔꯠꯁꯦ ꯊꯥꯕꯁꯦ ꯄ꯭ꯔꯦꯝꯖꯤꯠ, ꯂꯨꯄꯥ 30,000ꯃꯨꯛꯇꯤ ꯑꯗꯨꯝ ꯑꯩꯈꯣꯏ ꯃꯁꯤ ꯆꯍꯤꯒꯤ ꯍꯥꯏꯇꯥꯔꯦ, ꯃꯁꯤ ꯊꯤꯕꯅꯤ꯫ ꯑꯗꯨ ꯃꯃꯥꯡꯒꯤ ꯃꯦꯒꯤ ꯇꯥꯡ 30 ꯐꯥꯎꯕ ꯉꯥꯛꯄꯤꯒꯅꯤ꯫ ꯌꯦꯁ, ꯃꯦꯒꯤ 30 ꯐꯥꯎꯕꯗꯤ ꯃꯗꯨ ꯑꯩꯈꯣꯏ ꯂꯨꯄꯥ ꯊꯤꯈꯤꯕ ꯄꯩꯁꯥꯗꯣ ꯑꯗꯨꯐꯥꯎꯅ ꯆꯠꯅꯈ꯭ꯔꯦ꯫ ꯑꯗꯨꯒꯤ ꯃꯈꯥꯗꯤ ꯑꯃꯨꯛ ꯃꯍꯥꯚꯥꯔꯠ ꯊꯥ ꯇꯥꯔꯒꯗꯤ ꯃꯗꯨꯒꯤ ꯄꯩꯁꯥꯗꯣ ꯊꯤꯒꯗꯕꯅꯤ꯫ ꯑꯗꯨꯅ ꯏꯁꯩ ꯑꯔꯤ ꯑꯔꯤꯕ ꯊꯥꯔꯤꯁꯤꯡꯁꯤꯁꯨ ꯑꯩꯈꯣꯏ ꯄꯩꯁꯥ ꯊꯤꯔꯤꯅꯤ꯫ ꯃꯇꯝꯁꯤ ꯑꯑꯣꯟꯕ ꯃꯇꯝ ꯑꯃ ꯍꯥꯏꯇꯥꯔꯦ꯫ ꯅꯍꯥꯟꯋꯥꯏꯗꯤ ꯏꯁꯩꯒ ꯊꯥꯕꯁꯤ ꯄꯪꯌꯥꯗ ꯌꯥꯏ ꯍꯥꯏꯇꯥꯔꯦ꯫ ꯍꯧꯖꯤꯛꯇꯤ ꯑꯔꯤꯕ ꯏꯁꯩ ꯊꯥꯕꯁꯤꯁꯨ ꯌꯥꯗꯦ꯫ ꯑꯗꯨꯅ ꯉꯥꯛꯄꯤꯕ ꯇꯥꯔꯦ ꯄ꯭ꯔꯦꯝꯖꯤꯠ꯫ ꯃꯇꯝ ꯈꯔ ꯉꯥꯏꯃꯤꯟꯅꯁꯤ꯫ ꯃꯇꯝ ꯈꯔ ꯂꯩꯔꯀꯥꯟꯗ ꯑꯃꯨꯛ, ꯈꯔ ꯂꯩꯔꯒ ꯑꯃꯨꯛ ꯊꯤꯖꯒꯦ꯫ ꯑꯗꯨꯒ ꯄꯩꯁꯥꯗꯨ ꯊꯤꯔꯀꯥꯟꯗ ꯃꯌꯥꯝꯒꯤ ꯍꯣꯠꯅꯖꯔꯛꯀꯦ ꯍꯥꯏꯕ ꯋꯥꯐꯝ꯫ ꯍꯧꯖꯤꯛꯇꯤ ꯌꯨꯇ꯭ꯌꯨꯕꯇꯁꯨ ꯑꯗꯨꯃꯛ ꯃꯍꯥꯚꯥꯔꯠꯁꯦ ꯂꯣꯏꯅ ꯐꯪꯉꯦ, ꯐꯪꯕꯕꯨꯗꯤ ꯄ꯭ꯔꯦꯝꯖꯤꯠ꯫ ꯑꯗꯨꯕꯨ ꯗꯥꯏꯃꯟꯗꯒꯤ ꯊꯥꯔꯛꯄꯒꯤ ꯁꯤꯔꯤꯌꯦꯜ ꯅꯥꯏꯅ ꯇꯥꯕꯒꯤ ꯅꯨꯡꯉꯥꯏꯕ ꯂꯩꯇꯕꯕꯨꯗꯤ ꯅꯠꯇꯦ꯫ ꯃꯇꯝꯒꯤ ꯃꯇꯨꯡ ꯏꯟꯅ ꯑꯑꯣꯟꯕ ꯑꯍꯣꯡꯕ ꯂꯥꯛꯄ ꯑꯣꯏꯔꯁꯅꯨ ꯍꯥꯏꯅ ꯍꯥꯏꯖꯒꯦ꯫ ꯊꯥꯒꯠꯆꯔꯤ ꯄ꯭ꯔꯦꯝꯖꯤꯠ, ꯊꯧꯔꯝꯁꯤꯗ ꯁꯔꯨꯛ ꯌꯥꯕꯤꯔꯝꯕ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ, ꯑꯗꯣꯝꯒꯤ ꯀꯣꯜꯁꯤ ꯄꯥꯏꯈꯠꯆꯕꯅꯦ, ꯑꯗꯨꯕꯨ ꯇꯥꯟꯅꯗ꯭ꯔꯦ꯫ ꯑꯃꯨꯛ ꯍꯟꯅ ꯇꯧꯕꯤꯔꯛꯄ ꯌꯥꯒꯅꯤ꯫ ꯍꯦꯂꯣ꯫ Hello, good evening, sir. ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯀꯛꯆꯤꯡꯒꯤ ꯏꯃꯥ ꯕꯣꯔꯃꯅꯤꯅꯤ꯫ ꯍꯥꯏꯕꯤꯌꯨ ꯏꯃꯥ, ꯀꯔꯤ ꯍꯥꯏꯕꯤꯅꯤꯡ? ꯀꯩꯅꯣ, ꯍꯥꯟꯅ ꯇꯥꯡ 26ꯇ ꯗꯣꯅꯔ ꯃꯩꯒꯤ ꯐꯪꯁꯟ ꯑꯃ ꯇꯧꯅꯤ ꯍꯥꯏꯕꯗꯣ, ꯏꯃꯥꯒꯤꯁꯨ ꯅꯍꯥꯟ ꯗꯤꯁꯦꯝꯕꯔ ꯊꯥ ꯐꯥꯎꯒꯤꯗꯤ ꯊꯤꯖꯈ꯭ꯔꯦꯕ꯫ ꯑꯗꯨꯅ ꯂꯣꯏꯅꯅ ꯑꯩ ꯅꯨꯃꯤꯠꯇꯨ ꯌꯧꯔꯛꯄ ꯉꯝꯕ꯭ꯔꯥ ꯌꯦꯡꯖꯒꯦꯗꯤ ꯌꯥꯝ ꯀꯟꯅ ꯍꯣꯠꯅꯔꯤ꯫ ꯑꯗꯨ ꯀꯩꯅꯣ ꯇꯧꯕ꯭ꯔꯥ, ꯉꯔꯥꯡꯒꯤ ꯑꯗꯨꯃꯥꯏꯅꯅꯦ, ꯍꯥꯏꯗꯤ ꯏꯁꯩꯒ ꯁꯛꯍꯟꯗ ꯈꯣꯠꯍꯟꯗ ꯑꯗꯨꯝ ꯇꯧꯒꯗ꯭ꯔꯥ ꯑꯗꯨꯁꯨ? ꯈꯔꯗꯤ ꯇꯧꯒꯅꯤ, ꯏꯃꯥ꯫ ꯑꯗꯨ ꯍꯣꯏ꯫ ꯄꯨꯡ ꯀꯌꯥꯗꯩ ꯍꯧꯗꯧꯕ? ꯑꯩꯈꯣꯏ ꯌꯥꯝ ꯉꯟꯅ ꯍꯧꯕꯒꯤ ꯄꯥꯟꯗꯝꯗ ꯊꯝꯃꯤ꯫ ꯉꯜꯂꯤꯉꯩꯗꯤ ꯃꯌꯥꯝꯒꯤ ꯊꯧꯔꯝꯗꯣ ꯁꯔꯨꯛ ꯌꯥꯕ ꯐꯪꯗꯣꯏꯅꯤꯅ, ꯑꯩꯈꯣꯏ ꯄꯨꯡ 10ꯒꯨꯝꯕꯗꯒꯤ ꯊꯧꯔꯝꯁꯤ, 9:10ꯗꯒꯤ ꯍꯥꯏꯇꯥꯔꯦ, 9ꯗꯒꯤ ꯑꯦꯝ ꯊꯝꯃꯒ 10ꯗꯒꯤ ꯑꯗꯨꯃꯥꯏꯅ ꯍꯧꯅꯅꯕ ꯑꯩꯈꯣꯏ ꯍꯣꯠꯅꯖꯔꯤ꯫ ꯑꯗꯒꯤ ꯃꯤꯡꯒꯥꯛꯁꯤ ꯑꯗꯨꯝ ꯆꯟꯒꯗ꯭ꯔꯥ? ꯍꯣꯏ, ꯃꯤꯡ ꯆꯟꯖꯟꯕꯤꯒꯅꯤ꯫ ꯅꯨꯃꯤꯠꯇꯨꯗ ꯂꯥꯛꯑꯒꯔꯥ? ꯃꯗꯨ ꯈꯔ ꯃꯥꯡꯖꯧꯅꯅ ꯆꯟꯕꯅꯗꯤ ꯐꯩ꯫ ꯃꯔꯝꯗꯤ ꯃꯗꯨ ꯑꯍꯥꯟꯕ ꯂꯥꯛꯄꯗꯅꯤ, ꯑꯗꯨ ꯃꯅꯤꯡ ꯊꯪꯕꯁꯤꯡꯗꯤ ꯑꯩꯈꯣꯏ ꯌꯥꯎꯏ ꯌꯥꯎꯗꯦꯅ ꯇꯧꯕꯒꯤ, ꯂꯤꯁꯅꯔꯁꯀꯤ ꯗꯦ ꯍꯥꯏꯇꯥꯔꯦ, ꯐꯦꯕ꯭ꯔꯨꯋꯥꯔꯤꯗ ꯃꯗꯨ ꯃꯊꯣꯡ ꯌꯥꯝ ꯆꯥꯈꯤꯗꯦ꯫ ꯃꯊꯣꯡ ꯆꯥꯈꯤꯗꯦꯗꯤ ꯃꯤꯗꯨ 84 ꯃꯤꯡ ꯄꯥꯟ ꯂꯩꯔꯝꯃꯦꯕ꯫ ꯃꯤ 84 ꯏꯁꯩ ꯁꯛꯍꯟꯕ ꯍꯥꯏꯁꯦ ꯑꯣꯏꯔꯣꯏꯗꯧ ꯋꯥꯅꯦꯕ꯫ ꯑꯗꯨꯅ ꯃꯅꯤꯡ ꯊꯪꯕꯉꯩꯅ ꯌꯥꯝ ꯁꯥꯎꯈꯤ, ꯌꯥꯝ ꯋꯥꯔꯧꯈꯤ꯫ ꯑꯗꯨꯅ ꯍꯧꯖꯤꯛꯀꯤꯁꯤꯗꯤ ꯍꯥꯏꯇꯥꯔꯦ꯫ ꯏꯃꯥꯒꯤꯗꯤꯅꯦ, ꯀꯩꯅꯣ ꯇꯧꯋꯦꯕ, ꯍꯧꯖꯤꯛꯀꯤ ꯑꯩꯅ ꯄꯩꯁꯥꯗ ꯗꯣꯅꯔꯒꯤ ꯄꯩꯁꯥ ꯂꯨꯄꯥ 100 100 ꯍꯥꯞꯄꯤꯁꯦ, ꯑꯁꯤꯁꯨ ꯑꯩꯈꯣꯏꯅ ꯄꯥꯏꯖꯔꯤꯕ ꯃꯣꯕꯥꯏꯜꯁꯤꯗꯤ ꯍꯧꯖꯤꯛꯀꯤ ꯏꯌꯥꯔꯇꯦꯜ ꯃꯆꯥ ꯍꯜꯂꯣ ꯇꯧꯕ ꯌꯥꯕꯗꯨꯗꯅꯦꯕ꯫ ꯑꯗꯨꯅ ꯉꯁꯤ ꯐꯥꯎꯃꯩ ꯃꯅꯨꯡꯗ ꯑꯗꯨꯒꯤ ꯄꯩꯁꯥꯗꯨ ꯍꯥꯞꯄꯁꯦ ꯑꯩꯅ ꯑꯩꯈꯣꯏ ꯑꯋꯥꯡꯂꯣꯝꯗ ꯑꯉꯥꯡ ꯑꯃ ꯂꯩꯌꯦꯕ, ꯃꯥꯏꯗꯤ ꯑꯗꯨꯝ ꯍꯥꯞꯄꯅꯤꯅ ꯃꯥꯒꯤ ꯃꯣꯕꯥꯏꯜ ꯅꯝꯕꯔꯗꯨꯗ ꯍꯥꯞꯄꯅꯦ꯫ ꯑꯗꯨꯗ ꯑꯩꯒꯤꯅꯦ, ꯃꯥꯅ ꯍꯥꯏꯅ ꯏꯃꯥꯆꯧꯒꯤ ꯅꯝꯕꯔꯁꯤꯗꯤ ꯗꯣꯅꯔ ꯒ꯭ꯔꯨꯞꯀꯤ, ꯗꯣꯅꯔꯁꯤ ꯃꯈꯜ ꯈꯔ ꯂꯩ ꯃꯥꯅꯦꯕ꯫ ꯑꯗꯨꯗ ꯁꯦ ꯅꯝꯕꯔ 56ꯇ ꯏꯃꯥꯆꯧꯒꯤ ꯂꯩꯕꯅꯤꯀꯣ, ꯁꯨꯃꯥꯏꯅ ꯍꯥꯏꯕ꯫ ꯑꯗꯣ ꯏꯃꯥꯅꯗꯤ ꯌꯨꯇꯨꯕꯁꯨ ꯂꯩꯕ ꯅꯠꯇꯦ, ꯏꯃꯥꯒꯤ ꯍꯜꯂꯣꯗ ꯏꯃꯥ ꯏꯆꯥ ꯋꯥꯔꯤ ꯁꯥꯟꯅꯔꯤꯁꯤꯗꯅꯦꯕ, ꯌꯨꯇꯨꯕꯇ ꯊꯥꯕꯁꯨ ꯏꯃꯥꯈꯣꯏ ꯐꯣꯟ ꯌꯥꯗꯕꯅꯤꯅ ꯂꯩꯇꯦ, ꯃꯦꯁꯦꯖ ꯏꯕꯁꯨ ꯍꯩꯖꯗꯕ꯫ ꯑꯗꯨꯑꯣꯏꯗꯤ ꯑꯩꯒꯤ ꯃꯤꯡ ꯆꯟꯕꯗꯣ ꯏꯃꯥ ꯍꯥꯏꯅ ꯍꯧꯗꯩ ꯍꯧꯅ ꯑꯩ ꯃꯤꯡ ꯄꯥꯟꯁꯤꯟꯕꯤꯔꯣꯏꯕ꯫ ꯊꯥꯒꯠꯆꯔꯤ ꯏꯃꯥ꯫ ꯃꯗꯨꯒꯤ, ꯍꯣꯏ, ꯃꯗꯨꯒꯤ ꯊꯕꯛꯇꯨꯃ ꯏꯃꯥ ꯑꯩꯅ ꯀꯔꯤꯝꯇ ꯌꯥꯎꯖꯗ꯭ꯔꯦ꯫ ꯑꯩꯗꯤ ꯃꯤ ꯃꯃꯤꯡ ꯄꯥꯟꯕ ꯈꯣꯠꯄ ꯀꯔꯤꯝ ꯂꯩꯇ꯭ꯔꯦ꯫ ꯑꯗꯨꯕꯨ ꯏꯃꯥ, ꯊꯥꯒꯠꯆꯔꯤ꯫ ꯑꯩ ꯑꯉꯥꯡꯁꯤꯡꯗꯁꯨ ꯑꯗꯨꯝ ꯍꯥꯏꯕ ꯌꯥꯕ꯭ꯔꯥ ꯌꯦꯡꯖꯒꯦ꯫ ꯃꯣꯏ ꯃꯤ ꯃꯥꯄꯟ ꯂꯩꯌꯦ꯫ ꯃꯤ ꯃꯥꯄꯟꯗ ꯂꯣꯏꯅꯃꯛ ꯁꯦꯟ ꯊꯨꯝ ꯄꯥꯕ ꯈꯣꯠꯄ ꯀꯩꯗꯧꯕ ꯑꯩꯒꯤ ꯁꯣꯝꯗ ꯈꯔ ꯌꯥꯎꯗ꯭ꯔꯦ ꯍꯥꯏꯇꯥꯔꯦ ꯏꯃꯥ꯫ ꯑꯩꯒꯤ ꯊꯕꯛꯁꯤ ꯌꯥꯝꯕꯅꯤꯅ ꯑꯩ ꯊꯕꯛ ꯈꯔ ꯈꯥꯏꯗꯣꯛꯇ꯭ꯔꯗꯤ ꯑꯩꯁꯦ, ꯀꯔꯤ ꯍꯥꯏꯇꯥꯔꯦ, ꯊꯕꯛ ꯌꯥꯝꯃꯟꯗꯅ ꯌꯥꯝ ꯀꯥꯎꯁꯨ ꯀꯥꯎꯔꯦ꯫ ꯑꯗꯨꯒ ꯑꯗꯨꯝ ꯀꯣꯛꯁꯦ ꯕꯦꯔꯥ ꯂꯩꯗꯣꯔꯦꯕ꯫ ꯑꯗꯨꯅ ꯁꯤꯒꯤ ꯊꯕꯛꯁꯤꯃ ꯑꯩ ꯁꯨꯡꯌꯥꯎ ꯌꯥꯎꯗ꯭ꯔꯦ꯫ ꯑꯣꯟꯂꯤ ꯍꯌꯦꯡ ꯁꯤ ꯂꯥꯡꯕ, ꯁꯤ ꯋꯥꯏꯔꯣ, ꯁꯤ ꯇꯧꯔꯣ, ꯁꯨꯃꯥꯏꯅ ꯇꯧꯔꯣ, ꯁꯤ ꯊꯥꯡꯉꯣ, ꯁꯨꯃꯥꯏꯅ ꯇꯧꯔꯣ, ꯁꯤꯗꯅꯦ ꯑꯩꯅ ꯇꯧꯗꯣꯏꯁꯦ꯫ ꯑꯗꯨ ꯃꯌꯥꯝ ꯂꯥꯛꯄ ꯃꯇꯝꯗ, ꯁꯣ, ꯊꯥꯒꯠꯆꯔꯤ ꯏꯃꯥ꯫ ꯑꯗꯣ ꯇꯥꯕꯤꯔꯒꯗꯤ ꯑꯩꯈꯣꯏꯒꯤ ꯂꯩꯔꯤꯕ ꯂꯥꯏꯚꯁꯤꯗ ꯌꯥꯎꯕꯤꯔꯤꯕ ꯍꯥꯏꯇꯥꯔꯦ, ꯑꯩꯈꯣꯏꯒꯤ ꯀꯩꯅꯣꯁꯤꯡꯅꯁꯨ ꯏꯁꯟꯕꯤꯕ ꯑꯣꯏꯔꯁꯨ, ꯏꯃꯥꯗꯤ ꯌꯨꯇ꯭ꯌꯨꯕ ꯌꯥꯎꯗꯕꯅꯤꯅ, ꯉꯥꯛꯄꯤꯒꯅꯤ, ꯋꯥꯠꯁꯑꯞ ꯌꯥꯎꯗꯕꯅꯤꯅ꯫ ꯊꯥꯒꯠꯆꯔꯤ ꯏꯃꯥ, ꯊꯧꯔꯝꯁꯤ ꯁꯔꯨꯛ ꯌꯥꯕꯤꯕꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯏꯕꯨꯡꯉꯣ ꯂꯝꯗꯤꯡꯗꯩꯅꯦ꯫ ꯃꯅꯤꯁꯥ ꯀꯧꯋꯦ, ꯏꯃꯥꯁꯦ꯫ ꯍꯥꯏꯕꯤꯌꯨ ꯏꯃꯥ, ꯀꯔꯤ ꯍꯥꯏꯕꯤꯅꯤꯡꯉꯤ? ꯑꯗꯨ ꯅꯣꯏ ꯗꯣꯅꯔ ꯒ꯭ꯔꯨꯞꯇꯣ, ꯑꯗꯨ ꯌꯥꯎꯕ ꯌꯥꯔꯣꯏꯗ꯭ꯔꯣ? ꯀꯔꯤ ꯌꯥꯗꯅꯤ ꯏꯃꯥ? ꯌꯥꯗꯕ ꯑꯃꯠꯇ ꯂꯩꯇꯦ꯫ ꯃꯗꯨ ꯌꯥꯎꯅꯤꯡꯉꯤꯕ ꯏꯃꯥꯁꯦ꯫ ꯑꯗꯣ ꯏꯃꯥ, ꯀꯩꯅꯣꯝꯇ ꯍꯥꯏꯖꯔꯒꯦ꯫ ꯑꯩꯒꯤ ꯈꯣꯡꯖꯣꯝ ꯄꯔꯕꯅꯦ, ꯃꯣꯏꯔꯥꯡ, ꯀꯩꯅꯣ, ꯈꯝꯕ ꯊꯣꯏꯕꯤꯒꯤ ꯍꯥꯏꯇꯥꯔꯦꯀꯣ꯫ ꯑꯗꯨꯒꯤ ꯁꯦꯔꯤꯌꯦꯜ ꯑꯃ ꯅꯣꯏꯅ ꯃꯍꯧꯁꯥ ꯊꯥꯕ ꯑꯃ ꯇꯥꯈꯤꯕ ꯗꯥꯏꯃꯟꯗ꯫ ꯍꯣꯏ, ꯑꯗꯨ ꯍꯣꯏ꯫ ꯊꯥꯕꯤꯔꯛꯄ ꯌꯥꯔꯣꯏꯗ꯭ꯔꯕ? ꯍꯣꯏ ꯏꯃꯥ, ꯑꯗꯨꯒꯤꯁꯨ ꯃꯇꯥꯡ ꯃꯇꯝ ꯁꯣꯏꯗꯅ ꯌꯦꯡꯉ ꯊꯥꯖꯔꯛꯀꯦ꯫ ꯌꯥꯝ ꯅꯨꯡꯉꯥꯏꯌꯦ ꯃꯗꯣ꯫ ꯍꯣꯏ, ꯍꯣꯏ꯫ ꯇꯥꯅꯤꯡꯕ꯫ ꯃꯌꯥꯝ ꯍꯥꯏꯅꯩꯕ ꯑꯍꯜꯈꯩ꯫ ꯍꯣꯏ, ꯍꯣꯏ꯫ ꯑꯝꯇ ꯍꯥꯏꯕꯤꯌꯨ, ꯍꯥꯏꯕꯤꯌꯣꯅ꯫ ꯍꯣꯏ, ꯍꯣꯏ꯫ ꯑꯩꯈꯣꯏꯒꯤ ꯊꯧꯔꯝ ꯃꯔꯛꯁꯤꯗ ꯍꯥꯏꯖꯕ ꯇꯥꯔꯦ, ꯊꯧꯔꯝꯁꯤꯗ ꯀꯔꯝꯕ ꯃꯇꯝꯗ ꯊꯥꯒꯗꯒꯦ ꯍꯥꯏꯕꯗꯣ꯫ ꯌꯥꯝ ꯇꯥꯅꯤꯡꯉꯤꯅꯦ꯫ ꯊꯥꯒꯠꯆꯔꯤ, ꯊꯥꯒꯠꯆꯔꯤ꯫ ꯑꯣ, ꯗꯣꯅꯔ ꯒ꯭ꯔꯨꯞꯇꯣ, ꯑꯗ ꯑꯩꯁꯨ ꯑꯝꯇ ꯂꯥꯛꯀꯦ ꯈꯟꯕꯅꯤ ꯅꯣꯏꯒꯤ FMꯗ, ꯗꯥꯏꯃꯟꯗꯨꯗ꯫ ꯐꯅꯤ, ꯐꯅꯤ, ꯏꯃꯥ, ꯁꯣꯏꯗꯅ ꯂꯥꯛꯄꯤꯌꯨ꯫ ꯏꯅꯛ ꯅꯛꯄꯅꯤꯅ ꯍꯥꯏꯇꯥꯔꯦ, ꯀꯤꯂꯣꯃꯤꯇꯔ 4-5 ꯈꯛꯀꯤ ꯋꯥꯅꯤ꯫ Thank you so much, ꯁꯔꯨꯛ ꯌꯥꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ Hello, sir. ꯃꯤꯡꯒ ꯂꯩꯐꯝ ꯍꯥꯏꯕꯤꯁꯤ꯫ ꯁꯥꯔ, ꯑꯩ ꯉꯥꯏꯈꯣꯡ ꯁꯤꯐꯥꯏꯗꯒꯤꯅꯦ꯫ ꯃꯤꯡ ꯍꯥꯏꯕꯤꯌꯨ꯫ ꯁꯥꯔ, ꯉꯔꯥꯡ ꯌꯥꯝ ꯋꯥꯕꯤꯔꯝꯒꯅꯤ꯫ ꯃꯤꯡ ꯍꯥꯏꯕꯤꯌꯨ꯫ ꯁꯥꯔꯒꯤ ꯂꯥꯏꯚꯇꯣ ꯇꯥꯏ꯫ ꯉꯥꯏꯈꯣꯡ ꯁꯤꯐꯥꯏꯗꯒꯤ ꯁꯈꯤ꯫ ꯑꯣ꯫ ꯃꯌꯦꯡꯕꯝ ꯁꯈꯤ꯫ ꯌꯥꯝ ꯅꯨꯡꯉꯥꯏꯖꯔꯦ꯫ ꯍꯥꯏꯕꯤꯌꯨ, ꯀꯔꯤ ꯍꯥꯏꯕꯤꯅꯤꯡꯉꯤ? ꯁꯥꯔ, ꯉꯔꯥꯡ ꯁꯥꯔꯒꯤ ꯊꯧꯕꯥꯜꯗ ꯄꯥꯡꯊꯣꯛꯄ ꯃꯣꯏ ꯃꯤꯂꯥꯟꯒꯤ ꯏꯁꯩꯒꯤꯗꯨ ꯁꯥꯔꯅ ꯑꯦꯅꯥꯎꯟꯁ ꯇꯧꯕꯗꯣ ꯁꯥꯔ ꯌꯥꯝ ꯋꯥꯔꯝꯒꯅꯤ ꯍꯥꯏꯒꯦ ꯇꯧꯕ꯫ ꯍꯣꯏ, ꯄꯨꯡ 9ꯅꯤ꯫ ꯄꯨꯡ 9 ꯆꯨꯞꯅ ꯂꯥꯏꯚ ꯍꯥꯏꯇꯥꯔꯦ꯫ ꯀꯩꯁꯨ ꯋꯥꯕꯗꯤ ꯑꯣꯏꯗꯦ, ꯑꯗꯨꯝ ꯃꯌꯥꯝꯒ ꯁꯨꯝ ꯊꯦꯡꯅꯔꯒ ꯍꯥꯏꯇꯥꯔꯦ, ꯋꯥꯈꯜ, ꯁ꯭ꯇ꯭ꯔꯦꯁ ꯍꯥꯏꯇꯥꯔꯦꯀꯣ, ꯑꯇꯩ ꯑꯇꯩ ꯀꯣꯛꯇꯗꯤ ꯀꯔꯤꯝ ꯆꯪꯗ꯭ꯔꯦ, ꯐꯣꯟ ꯂꯣꯏꯅ ꯃꯨꯊꯠꯂ ꯊꯝꯃꯦ꯫ Then everything ꯏꯁꯩꯗꯨꯗ ꯊꯋꯥꯏ ꯌꯥꯎꯅ ꯑꯗꯨꯝ ꯂꯨꯞꯁꯜꯂ ꯂꯩꯈ꯭ꯔꯕꯅꯤꯅ ꯍꯥꯏꯇꯥꯔꯦ꯫ ꯑꯗꯣ ꯋꯥꯈꯜ ꯏꯪꯅ ꯑꯗꯨꯝ ꯊꯕꯛꯇꯣ ꯑꯃꯨꯛ ꯃꯥꯏ ꯑꯣꯟꯁꯤꯜꯂꯒ ꯑꯗꯣꯝꯗ ꯑꯃꯨꯛ ꯇꯧꯕꯅꯤ ꯍꯥꯏꯇꯥꯔꯦꯅꯦꯀꯣ꯫ ꯊꯥꯒꯠꯆꯔꯤ ꯍꯥꯏꯕꯤꯔꯛꯄ꯫ ꯍꯣꯏ, ꯁꯥꯔ꯫ ꯑꯗꯣ ꯂꯥꯏꯚ ꯑꯩ ꯑꯗꯨꯒꯤ ꯂꯥꯏꯚꯇꯣ ꯌꯦꯡꯖꯩꯌꯦ, ꯅꯨꯡꯗꯥꯡꯁꯨ ꯑꯗꯨꯝ ꯌꯦꯡꯉꯦ꯫ ꯍꯧꯕꯗꯩ ꯑꯗꯨꯝ ꯌꯦꯡꯉꯦ ꯍꯥꯏꯇꯥꯔꯦ꯫ Thank you, thank you. ꯑꯩꯈꯣꯏꯒꯤ ꯊꯧꯕꯥꯜ ꯗꯤꯁꯇ꯭ꯔꯤꯛꯀꯤ ꯑꯗꯨꯒꯨꯝꯕ ꯑꯃꯤꯛꯀꯤ ꯍꯥꯏꯖꯕ ꯇꯥꯔꯦ, ꯑꯉꯥꯡ ꯑꯍꯨꯝꯈꯛ ꯃꯗꯨ ꯈꯟꯅꯅꯕꯒꯤ ꯇꯥꯟꯖꯥꯗ ꯉꯔꯥꯡ ꯄꯥꯡꯊꯣꯛꯆꯈꯤꯕꯅꯤ ꯍꯥꯏꯇꯥꯔꯦ꯫ Thank you so much, ꯊꯧꯔꯝ ꯁꯔꯨꯛ ꯌꯥꯕꯤꯔꯛꯄ, ꯍꯥꯏꯕꯤꯔꯛꯄ꯫ ꯁꯤꯅ ꯂꯣꯏꯕꯤꯔꯕ꯭ꯔꯣ? ꯑꯇꯣꯞꯄ ꯀꯔꯤ ꯀꯔꯤ ꯍꯥꯏꯕꯤꯅꯤꯡꯕ ꯂꯩꯕꯤꯔꯤ? ꯂꯣꯏꯖꯔꯦ, ꯁꯥꯔ꯫ Thank you, thank you. Hello. Hello. ꯏꯕꯨꯡꯉꯣ, ꯏꯃꯥ ꯈꯥꯡꯉꯕꯣꯛꯇꯒꯤ ꯇꯣꯝꯕꯤ ꯅꯧꯗꯨꯅꯦ꯫ ꯍꯥꯏꯕꯤꯌꯨ, ꯏꯃꯥ꯫ ꯏꯆꯥꯒꯤ ꯉꯔꯥꯡ ꯑꯩꯅ ꯐꯨꯔꯤꯠ ꯑꯃꯁꯨ ꯂꯩꯔꯛꯑꯦ ꯏꯕꯨꯡꯉꯣꯗ꯫ ꯗꯣꯅꯔ ꯒ꯭ꯔꯨꯞ ꯂꯥꯛꯄ ꯅꯨꯃꯤꯠꯇꯨꯗ ꯑꯩꯅ ꯗꯣꯅꯔꯒꯤ ꯍꯧꯖꯤꯛꯀꯤ ꯗꯥꯏꯃꯟꯒꯤ ꯅꯪꯒꯤ ꯗꯣꯅꯔꯒꯤ ꯇꯧꯅꯤ ꯍꯥꯏꯕꯗꯨꯗ ꯂꯥꯛꯄꯗꯨꯗ ꯏꯃꯥꯅ ꯅꯪ ꯐꯨꯔꯤꯠꯇꯨꯁꯨ ꯄꯨꯔꯛꯀꯅꯦꯅ ꯉꯔꯥꯡ ꯂꯩꯔꯨꯔꯦ꯫ ꯑꯗꯣ ꯏꯃꯥꯗꯤꯅꯦ, ꯏꯃꯥ ꯏꯁꯩ ꯁꯛꯄꯒꯤ ꯇꯤꯀꯦꯠ ꯑꯃꯗꯤ ꯀꯛꯂꯒ ꯊꯝꯕꯤꯌꯨꯀꯣ, ꯏꯁꯩ ꯑꯝꯇ ꯁꯛꯆꯒꯦ ꯇꯧꯕꯅꯤ꯫ ꯏꯃꯥ ꯏꯁꯩ ꯑꯝꯇ ꯁꯛꯆꯒꯦ꯫ ꯅꯨꯡꯉꯥꯏꯇꯕ ꯏꯁꯩꯅꯦ, ꯑꯗꯨꯒ ꯅꯪ ꯑꯗꯨꯒꯤ ꯃꯐꯝ ꯑꯝꯇꯗꯤ ꯊꯝꯕꯤꯌꯣ, ꯃꯌꯥꯝꯒꯤ ꯇꯧꯕꯗꯁꯨ꯫ ꯏꯆꯥꯒꯤꯗꯤ ꯉꯔꯥꯡ ꯐꯨꯔꯤꯠ ꯑꯃꯁꯨ ꯏꯃꯥꯅ ꯂꯩꯔꯛꯇꯅ ꯊꯝꯃꯦ꯫ ꯃꯃꯜ ꯌꯥꯝꯕꯕꯨꯗꯤ ꯅꯠꯇꯦ, ꯏꯆꯥꯕꯨꯗꯤ ꯂꯩꯍꯟꯅꯤꯡꯗꯅ ꯇꯧꯕꯅꯤꯗ, ꯅꯨꯡꯁꯤꯗꯅ꯫ ꯏꯃꯥ, ꯃꯌꯥꯝ ꯁꯣꯝꯅ ꯂꯥꯛꯄꯤꯔꯒ ꯂꯣꯏꯔꯦ, ꯏꯃꯥ꯫ ꯑꯇꯩ ꯑꯇꯩ ꯈꯨꯗꯣꯜ ꯑꯇꯩ ꯑꯇꯩ ꯂꯩꯕꯤꯗ꯭ꯔꯁꯨꯀꯣ, ꯏꯃꯥ꯫ ꯍꯣꯏ, ꯏꯃꯥ, ꯑꯩꯈꯣꯏꯅ ꯃꯌꯥꯝ ꯅꯨꯡꯁꯤꯕꯤꯕꯗꯣ, ꯑꯗꯣ ꯀꯔꯤ ꯍꯥꯏꯇꯥꯔꯦ? ꯑꯩꯈꯣꯏꯒꯤꯁꯨ ꯏꯆꯥ ꯏꯅꯥꯎ ꯃꯌꯥꯝ ꯂꯩꯔꯤꯁꯦ꯫ ꯍꯣꯏ, ꯃꯔꯛꯇꯁꯨ ꯃꯌꯥꯝꯅ ꯑꯗꯨꯝ ꯀꯩꯅꯣ ꯇꯧꯕꯤꯕ ꯌꯥꯎꯋꯦ, ꯏꯆꯜꯁꯤꯡ, ꯑꯗꯒꯤ ꯏꯅꯥꯎꯁꯤꯡ ꯂꯩꯕꯗ ꯂꯦꯡꯌꯥꯟ ꯐꯤ, ꯑꯗꯒꯤ ꯂꯩꯔꯛꯄ ꯈꯣꯠꯄ ꯑꯗꯨꯝ ꯌꯥꯎꯋꯤ꯫ ꯑꯗ ꯑꯩꯅ, ꯍꯣꯏ, ꯂꯦꯡꯌꯥꯟ ꯐꯤꯗꯣ ꯑꯗꯨꯝ ꯐꯩ, ꯐꯕꯕꯨꯗꯤ꯫ ꯂꯦꯡꯌꯥꯟ ꯐꯤꯁꯤꯅ ꯇꯧꯔꯤꯁꯦ, ꯊꯕꯛ ꯊꯧꯔꯝ ꯊꯣꯛꯑꯀꯥꯟꯗ ꯂꯦꯡꯌꯥꯟꯗꯨ ꯌꯥꯟꯕ ꯈꯛꯇꯅꯦꯕ꯫ ꯉꯥꯏꯍꯥꯛ ꯂꯩꯔꯒ ꯂꯦꯡꯌꯥꯟ ꯐꯤꯗꯣ ꯂꯥꯛꯇꯅ ꯂꯣꯏꯅ ꯂꯪꯁꯜꯂ ꯊꯝꯈꯤꯕ ꯂꯣꯏꯅꯃꯛ꯫ ꯃꯥꯡꯉꯤꯗꯅꯀꯣ, ꯄꯩꯁꯥꯗꯣ ꯃꯥꯡꯍꯜꯂꯤꯗꯅ꯫ ꯑꯗꯨ ꯁꯔꯨꯛꯄꯨꯗꯤ ꯃꯌꯥꯝꯅꯗꯪ ꯆꯨꯝꯅ ꯑꯗꯨꯝ ꯂꯥꯛꯄꯤꯕ, ꯈꯨꯗꯣꯜꯄꯣꯠ ꯌꯥꯎꯗ꯭ꯔꯁꯨ ꯃꯌꯥꯝꯅ ꯂꯥꯛꯄꯤꯕꯗꯨꯅꯤ, ꯃꯌꯥꯝꯅ ꯈꯣꯡꯒꯨꯟ ꯇꯥꯕꯤꯔꯕꯗꯨꯅꯤ ꯍꯥꯏꯇꯥꯔꯦ ꯑꯩꯈꯣꯏꯒꯤꯗꯤ꯫ ꯑꯗ ꯌꯥꯝꯅ ꯐꯖꯕ ꯂꯩꯀꯣꯜ ꯑꯃ ꯅꯠꯇꯦ, ꯐꯖꯕ ꯀꯩꯅꯣꯝꯃ ꯅꯠꯇꯦ꯫ ꯇꯧꯕꯗꯗꯤ ꯍ꯭ꯌꯨꯃꯦꯅꯤꯇꯤ ꯍꯥꯏꯇꯥꯔꯦ, ꯃꯤꯑꯣꯏꯕꯒꯤ, ꯃꯤꯅ ꯃꯤꯕꯨ ꯃꯁꯛ ꯈꯪꯕ, ꯃꯤꯅ ꯃꯤꯕꯨ ꯏꯀꯥꯏ ꯈꯨꯝꯅꯕ, ꯃꯤꯅ ꯃꯤꯕꯨ ꯃꯐꯝ ꯑꯁꯤꯗꯒꯤ ꯍꯥꯏꯇꯥꯔꯦ, ꯏꯀꯥꯏ ꯈꯨꯝꯅꯐꯝ, ꯑꯗꯨ ꯃꯤꯌꯥꯝꯒꯤ ꯑꯋꯥ ꯅꯨꯡꯉꯥꯏ ꯃꯌꯥꯝ ꯇꯝꯐꯝꯅꯤ ꯍꯥꯏꯇꯥꯔꯦ ꯏꯃꯥ꯫ ꯊꯥꯒꯠꯆꯔꯤ ꯏꯃꯥ, ꯁꯔꯨꯛ ꯌꯥꯕꯤꯕ, ꯑꯗꯨꯒ ꯂꯥꯛꯀꯅꯤꯅ ꯇꯥꯛꯄꯤꯕ ꯍꯥꯏꯇꯥꯔꯦ꯫ Thank you so much. ꯇꯣꯝꯕꯤ ꯅꯥꯃꯩꯔꯥꯛꯄꯝ, ꯑꯗꯣꯝꯅ ꯇꯝꯕꯤꯔꯤꯕ ꯋꯥꯐꯝꯗꯣ ꯑꯩꯈꯣꯏꯗꯤ ꯈꯪꯖꯕ ꯂꯩꯖꯗꯦ꯫ ꯋꯥꯐꯝꯗꯨ ꯆꯨꯝꯕ꯭ꯔꯥ ꯑꯃꯗꯤ ꯂꯥꯟꯕ꯭ꯔꯥ ꯍꯥꯏꯕ ꯑꯩꯈꯣꯏꯅ ꯇꯥꯕꯗꯤ ꯂꯩꯖꯗ꯭ꯔꯦ꯫ ꯑꯗꯣ ꯀꯅꯥꯒꯨꯝꯕ ꯇꯥꯕ ꯌꯥꯎꯕꯤꯔꯝꯃꯒꯗꯤ ꯍꯥꯏꯕꯤꯔꯛꯄ ꯑꯣꯏꯁꯅꯨ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯃꯌꯥꯏ ꯂꯩꯀꯥꯏꯗꯩ ꯄꯤꯌꯨꯕꯅꯦ, ꯁꯥꯔ꯫ ꯍꯥꯏꯕꯤꯌꯨ, ꯀꯔꯤ ꯍꯥꯏꯕꯤꯅꯤꯡ? ꯉꯔꯥꯡ ꯏꯁꯩꯒꯤ ꯐꯪꯁꯟꯗꯣ꯫ ꯍꯥꯏꯕꯤꯌꯨ꯫ ꯑꯗꯨꯒꯤꯗꯨ ꯇꯥꯗꯤ ꯑꯗꯨꯝ ꯇꯥꯖꯕ, ꯑꯗꯨꯒ ꯐꯥꯔꯁ, ꯁꯦꯀꯦꯟ, ꯊꯥꯔꯠ ꯈꯟꯕꯒꯤ ꯃꯇꯥꯡꯗꯨꯃ ꯇꯥꯖꯍꯧꯗ꯭ꯔꯕ, ꯑꯗꯨ ꯀꯩꯀꯩ ꯂꯝꯗꯩ ꯇꯥꯒꯦꯅ ꯈꯪꯖꯅꯤꯡꯕ꯫ ꯍꯣꯏ꯫ ꯑꯩ ꯍꯥꯏꯖꯔꯛꯀꯦ, ꯑꯩꯈꯣꯏꯒꯤ ꯊꯧꯔꯝꯗꯨꯗ ꯍꯥꯏꯇꯥꯔꯦ, ꯌꯨꯇ꯭ꯌꯨꯕꯇ ꯑꯩꯈꯣꯏꯅ ꯗꯥꯏꯃꯟꯅ ꯁꯟꯗꯣꯛꯑꯝꯕ ꯈꯣꯟꯖꯦꯜꯗꯨ ꯄꯨꯡ 5 ꯇꯥꯁꯜꯂꯛꯄꯗꯒꯤ ꯃꯁꯥꯒꯤ ꯄ꯭ꯔꯣꯒꯥꯝ ꯂꯩꯔꯛꯄꯅ ꯃꯔꯝ ꯑꯣꯏꯔꯒ ꯍꯥꯏꯇꯥꯔꯦ, ꯑꯗꯨꯗꯒꯤ ꯑꯩꯈꯣꯏꯅ ꯊꯧꯔꯝꯁꯤ ꯊꯥꯈꯤꯗ꯭ꯔꯦ꯫ ꯃꯈꯥ ꯊꯥꯒꯗꯧꯁꯤ ꯊꯧꯔꯝꯗꯨ ꯃꯔꯛꯇ ꯁꯔꯛ ꯁꯤꯕ ꯑꯃ ꯌꯥꯎꯈꯤꯕ, ꯁꯔꯛ ꯁꯤꯔꯝꯗ꯭ꯔꯒꯗꯤ ꯑꯗꯨꯝ ꯃꯈꯥ ꯆꯠꯊꯔꯝꯕ ꯌꯥꯕꯅꯤ꯫ ꯁꯔꯛ ꯁꯤꯕꯗꯨꯅ ꯑꯩꯈꯣꯏ ꯔꯦꯗꯤꯑꯣꯗꯗꯤ ꯇꯥꯔꯤꯕꯁꯤꯡꯗꯨꯅ ꯌꯦꯡꯕ ꯅꯠꯇꯕꯅꯤꯅ, ꯎꯕ ꯅꯠꯇꯕꯅꯤꯅ ꯑꯗꯨꯝ ꯇꯨꯃꯤꯟꯅ ꯂꯩꯕꯗꯨ ꯌꯥꯗꯕ ꯍꯥꯏꯇꯥꯔꯦ꯫ ꯐꯥꯔꯁ ꯇꯥꯈꯤꯕꯁꯤ ꯃꯣꯏꯔꯥꯡꯊꯦꯝ ꯁꯣꯃꯥꯅꯟꯗ ꯀꯧꯏ, ꯑꯗꯨꯒ ꯑꯃꯅ ꯑꯝꯕ꯭ꯔꯤꯀꯥ ꯁꯣꯔꯣꯛꯈꯥꯏꯕꯝ, ꯑꯗꯨꯒ ꯂꯥꯏꯁ꯭ꯔꯝ ꯑꯥꯔꯖꯨꯟ ꯍꯥꯏꯇꯥꯔꯦ꯫ ꯁꯨꯃꯥꯏꯅ ꯃꯊꯪ ꯃꯊꯪ ꯇꯥꯈꯤꯕꯅꯤ꯫ ꯑꯗꯨꯒ ꯃꯈꯣꯏ ꯑꯍꯨꯝꯁꯦ ꯑꯩꯈꯣꯏꯅ ꯗꯥꯏꯃꯟ ꯔꯦꯗꯤꯑꯣꯅ ꯃꯈꯣꯏ ꯑꯍꯨꯝꯃꯛ ꯏꯁꯩ ꯑꯃꯃꯝ ꯄꯨꯊꯣꯛꯄꯤꯔꯅꯤ, ꯂꯨꯄꯥ ꯑꯃꯐꯥꯎ ꯂꯧꯗꯅ꯫ ꯐꯥꯔꯁ, ꯁꯦꯀꯦꯟ, ꯊꯥꯔꯠ ꯇꯥꯔꯤꯕꯁꯤꯡ ꯃꯈꯣꯏ ꯑꯍꯨꯝꯒꯤ ꯍꯥꯏꯇꯥꯔꯦꯀꯣ꯫ ꯃꯁꯤꯅꯤ꯫ ꯊꯥꯒꯠꯆꯔꯤ ꯊꯧꯔꯝꯁꯤ ꯁꯔꯨꯛ ꯌꯥꯕꯤꯔꯛꯄ꯫ ꯑꯗꯨꯒ ꯑꯩꯈꯣꯏꯒꯤ ꯏꯆꯜ ꯁꯨꯔꯃꯥ ꯆꯅꯨꯅ ꯃꯔꯤꯁꯨꯕ ꯇꯥꯈꯤꯕ ꯋꯥꯏꯔꯣꯛꯄꯝ ꯑꯟꯖꯨ, ꯃꯣꯏꯔꯥꯡꯊꯦꯝ ꯑꯕꯨꯡꯆꯥ, ꯍꯨꯏꯗ꯭ꯔꯣꯝ ꯀꯕꯤꯇꯥ ꯍꯥꯏꯕꯗꯨ ꯂꯨꯄꯥ 500 500 ꯃꯥꯒꯤ ꯃꯥꯏꯀꯩꯗꯒꯤꯁꯨ ꯄꯤꯈꯤ꯫ ꯑꯗꯨꯒ ꯑꯇꯩ ꯑꯉꯥꯡꯁꯤꯡꯅ ꯑꯌꯥꯝꯕꯗ ꯂꯣꯏꯅ ꯀꯣꯟꯁꯣꯂꯦꯁꯟ ꯄ꯭ꯔꯥꯏꯖ ꯄꯤꯈꯤ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯏꯀꯥꯏ ꯈꯨꯝꯅꯕ ꯎꯠꯆꯔꯤ ꯑꯍꯥꯟꯕꯃꯛꯇꯗ꯫ ꯇꯥꯛꯄꯤꯁꯤ, ꯃꯤꯡꯒ ꯂꯩꯐꯝꯒ ꯈꯪꯖꯒꯦ꯫ ꯍꯤꯌꯥꯡꯂꯝ ꯇꯦꯔꯥꯄꯤ ꯁꯦꯟꯇꯔꯒꯤ ꯕꯤꯅꯣꯗꯥ ꯍꯨꯏꯗ꯭ꯔꯣꯝ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯍꯧꯖꯤꯛꯁꯦ ꯑꯩ ꯄꯨꯛꯅꯤꯡꯒꯤ ꯋꯥꯔꯣꯜꯁꯦ ꯑꯩꯅ ꯍꯥꯏꯖꯅꯤꯡꯕꯁꯦ, ꯑꯩꯈꯣꯏꯁꯦ ꯐꯨꯔꯤꯠ ꯇꯨꯏꯌꯦꯕꯀꯣ꯫ ꯑꯗꯩꯗ ꯑꯣꯟꯂꯥꯏꯟꯗ ꯂꯣꯏ ꯆꯠꯅꯈ꯭ꯔꯦꯕ ꯍꯧꯖꯤꯛꯀꯥꯟꯁꯦ꯫ ꯑꯗꯨꯅ ꯍꯧꯖꯤꯛꯁꯦ ꯑꯩꯈꯣꯏꯁꯦ ꯈꯣꯡ ꯈꯨꯠ ꯇꯦꯛꯄꯒ ꯆꯞ ꯃꯥꯟꯅꯔꯦ꯫ ꯈꯪꯗꯦ, ꯀꯔꯤ ꯍꯥꯏꯗꯣꯏꯅꯣ ꯍꯥꯏꯐꯝ ꯈꯪꯗ꯭ꯔꯦ꯫ ꯐꯨꯔꯤꯠ ꯇꯨꯔꯤꯁꯤ ꯅꯨꯄꯤꯒꯤ ꯐꯨꯔꯤꯠꯂꯣ, ꯅꯨꯄꯥꯒꯤꯁꯨ, ꯀꯔꯤ ꯀꯔꯤ, ꯀꯃꯥꯏꯅ ꯇꯧꯕꯅꯣ? ꯑꯌꯥꯝꯕꯅ ꯅꯨꯄꯤꯒꯤ꯫ ꯑꯌꯥꯝꯕꯅ ꯅꯨꯄꯤꯒꯤ꯫ ꯑꯧ꯫ ꯑꯗꯨꯒ ꯍꯧꯖꯤꯛꯁꯤ ꯑꯣꯟꯂꯥꯏꯟꯗ ꯃꯌꯥꯝꯁꯦ ꯄꯣꯠ ꯆꯩꯁꯤ ꯂꯣꯏ ꯂꯩꯈꯤꯕꯁꯤꯅ ꯃꯔꯝ ꯑꯣꯏꯔꯒ ꯐꯨꯔꯤꯠ ꯁꯤꯠꯂꯛꯇꯕ ꯍꯥꯏꯇꯥꯔꯦꯅꯦ꯫ ꯇꯥꯕꯤꯕ꯭ꯔꯥ? ꯀꯔꯤ? ꯍꯣꯏ, ꯍꯣꯏ꯫ ꯃꯁꯤ ꯑꯅꯧꯕ ꯇꯦꯛꯅꯣꯂꯣꯖꯤ, ꯑꯅꯧꯕ ꯈꯣꯡꯆꯠ ꯑꯃ ꯍꯥꯏꯇꯥꯔꯦ꯫ ꯑꯗꯣ ꯍꯧꯖꯤꯛꯁꯨ ꯑꯩꯈꯣꯏꯁꯨ ꯑꯣꯟꯂꯥꯏꯟꯁꯦ, ꯑꯩꯈꯣꯏꯒꯤꯁꯨ ꯑꯣꯟꯂꯥꯏꯟꯁꯦ ꯁꯦꯝꯕ ꯌꯥꯏ꯫ ꯍꯧꯖꯤꯛ ꯇꯣꯉꯥꯟ ꯇꯣꯉꯥꯟꯕ ꯃꯅꯤꯄꯨꯔꯒꯤꯁꯨ ꯑꯣꯟꯂꯥꯏꯟ ꯒ꯭ꯔꯨꯞ ꯌꯥꯝ ꯂꯩꯔꯦ꯫ ꯍꯥꯏꯔꯤꯕꯁꯤꯡꯁꯤꯗ ꯑꯗꯣꯝ ꯑꯗꯣꯝꯅ ꯁꯥꯔꯤꯕ ꯐꯨꯔꯤꯠꯁꯤꯡꯁꯦ ꯍꯥꯟꯅ ꯌꯣꯜꯂꯝꯕꯗꯣ, ꯃꯗꯨ ꯅꯠꯇꯕꯗ ꯗꯤꯖꯥꯏꯟ ꯇꯧꯕꯤꯔꯕ, ꯗꯤꯖꯥꯏꯟ ꯇꯧꯕꯤꯔꯀꯥꯟꯗ ꯍꯥꯏꯔꯤꯕ ꯑꯣꯟꯂꯥꯏꯟ, ꯃꯅꯤꯄꯨꯔꯗ ꯂꯩꯔꯤꯕ ꯑꯣꯟꯂꯥꯏꯟ ꯑꯅꯧꯕ ꯂꯩꯔꯤꯕ ꯁꯣꯞꯄꯤꯡꯒꯤ ꯂꯩꯔꯤꯕ ꯖꯒꯥꯁꯤꯗꯁꯨ ꯑꯗꯣꯝ ꯑꯗꯣꯝꯒꯤ ꯐꯨꯔꯤꯠꯇꯨ ꯗꯤꯖꯥꯏꯟ ꯇꯧꯕꯤꯔꯕ, ꯗꯤꯖꯥꯏꯟ ꯇꯧꯔꯒ ꯑꯗꯣꯝꯒꯤ ꯐꯣꯇꯣꯒ꯭ꯔꯥꯐ, ꯑꯗꯨꯒ ꯃꯗꯨꯒꯤ ꯇꯉꯥꯏꯐꯗꯕꯁꯤꯡꯗꯨ ꯃꯗꯨꯗ ꯖꯣꯏꯟ ꯇꯧꯕ, ꯃꯁꯤꯁꯨ ꯀꯥꯟꯅꯔꯅꯦꯅ ꯈꯜꯂꯦ ꯑꯩꯒꯤ ꯃꯣꯠꯇꯗꯤ꯫ ꯑꯗꯨꯒ ꯍꯥꯏꯔꯤꯕꯁꯤꯡ ꯑꯗꯨꯗ ꯃꯈꯣꯏ ꯃꯈꯣꯏꯒꯤ ꯐꯨꯔꯤꯠ ꯁꯣ ꯇꯧꯕꯗꯨꯗꯀꯣ, ꯑꯗꯣꯝ ꯑꯗꯣꯝꯒꯤ ꯐꯖ ꯐꯖꯔꯕ ꯗꯤꯖꯥꯏꯟꯁꯤꯡꯗꯨꯁꯨ ꯍꯥꯞꯄꯀꯥꯟꯗꯅꯦ, ꯃꯈꯣꯏ ꯂꯩꯕ ꯂꯥꯛꯑꯔꯣꯏꯕ꯫ ꯁꯝꯅ ꯍꯥꯏꯔꯕꯗ, ꯇꯣꯉꯥꯟ ꯇꯣꯉꯥꯟꯕ ꯑꯣꯟꯂꯥꯏꯟꯒꯤ ꯂꯩꯔꯦ꯫ ꯑꯩ ꯑꯅꯧꯕ ꯈꯔꯁꯨ ꯑꯩ ꯁꯤꯗꯩꯗ ꯋꯥꯔꯤ ꯁꯥꯟꯅꯒꯗꯕ, ꯏꯟꯇꯔꯚ꯭ꯌꯨ ꯇꯧꯒꯗꯕꯒꯤ ꯉꯥꯏꯗꯨꯅ ꯂꯩꯔꯕꯅꯤ꯫ ꯑꯗꯣ ꯃꯁꯤꯒꯨꯝꯕꯁꯤꯗ ꯑꯣꯟꯂꯥꯏꯟꯗ ꯌꯥꯎꯁꯤꯟꯕꯤꯔꯒ ꯑꯗꯣꯝ ꯑꯗꯣꯝꯒꯤ ꯄ꯭ꯔꯗꯛꯁꯤꯡꯁꯤꯁꯨ ꯃꯈꯣꯏꯗ ꯄꯤꯔꯀꯥꯟꯗ ꯃꯈꯣꯏꯅ ꯑꯃꯨꯛ ꯌꯣꯜꯂꯒ ꯃꯗꯨꯒꯤ ꯄꯩꯁꯥ ꯐꯪꯕꯒꯤ ꯀꯩꯅꯣꯁꯨ ꯂꯣꯏꯅꯗꯤ ꯂꯩꯗꯤ ꯂꯩꯔꯛꯑꯕꯅꯤ, ꯍꯧꯔꯛꯑꯕꯅꯤ ꯍꯥꯏꯇꯥꯔꯦ꯫ ꯑꯗꯨꯅ ꯑꯩꯈꯣꯏ ꯍꯥꯟꯅ ꯗꯨꯀꯥꯟ ꯍꯥꯡꯉꯒ ꯐꯨꯔꯤꯠ ꯐꯤꯔꯣꯟ ꯌꯣꯟꯕ ꯈꯣꯠꯄ ꯇꯧꯕꯁꯦ, ꯃꯁꯤ ꯍꯥꯟꯅꯗꯒꯤ ꯌꯥꯝ ꯊꯤꯅ ꯍꯟꯊꯔꯛꯑꯅꯤ꯫ ꯃꯁꯤ ꯃꯇꯝꯒꯤ ꯑꯑꯣꯟꯕꯅꯤ ꯍꯥꯏꯇꯥꯔꯦ꯫ ꯑꯗꯨꯕꯨ ꯑꯗꯣꯝꯅ ꯌꯨꯝꯗ ꯍꯥꯡꯖꯔꯒ ꯇꯧꯖꯔꯝꯕꯒꯤ ꯃꯗꯨꯒꯨꯝꯕ ꯀꯌꯥꯗꯨꯗꯤ ꯍꯟꯊꯔꯛꯑꯦ ꯍꯥꯏꯕꯗꯨꯗꯤ ꯇꯥꯕ ꯅꯨꯡꯉꯥꯏꯇꯦ꯫ ꯑꯇꯣꯞꯄ ꯀꯔꯤ ꯀꯔꯤ ꯍꯥꯏꯕꯤꯅꯤꯡꯕ ꯂꯩꯔꯤ? ꯋꯥꯐꯝꯁꯤꯒꯤ ꯃꯈꯥ ꯇꯥꯕꯤꯅꯤꯡꯕ ꯂꯩꯔꯤꯕ꯭ꯔꯥ? ꯀꯔꯤ ꯍꯥꯏꯕꯤꯅꯤꯡꯉꯤ? ꯍꯥꯟꯅꯗꯤꯅꯦꯕꯀꯣ, ꯂꯣꯏꯅ ꯏꯃꯨꯡꯁꯤ ꯄꯨꯕ ꯉꯝꯃꯝꯃꯦꯕ꯫ ꯑꯗꯣ ꯍꯧꯖꯤꯛꯇꯤ ꯒ꯭ꯌꯥꯁ ꯂꯩꯔꯛꯇꯕ, ꯑꯗꯒꯤ ꯊꯛꯅꯕ ꯏꯁꯤꯡ, ꯑꯉꯥꯡꯒꯤ ꯇꯨꯏꯁꯟ ꯐꯤ, ꯄꯨꯂꯞ ꯅꯣꯡꯃ ꯈꯛꯇꯗ ꯆꯞ ꯃꯥꯟꯅꯔꯛꯄ ꯅꯨꯃꯤꯠ ꯌꯥꯎꯋꯦꯕ꯫ ꯑꯗꯨꯅ ꯁꯨꯝ ꯋꯥꯔꯦꯅ ꯁꯨꯝ ꯗꯥꯏꯃꯟ ꯔꯦꯗꯤꯑꯣꯗ ꯄꯥꯎꯗꯝꯖꯔꯛꯄꯅꯤ꯫ ꯌꯥꯝꯅ ꯆꯨꯝꯃꯦ ꯍꯥꯏꯕꯤꯔꯤꯕ ꯋꯥꯐꯝꯗꯣ꯫ ꯌꯥꯝ ꯊꯤꯅ ꯆꯨꯝꯈ꯭ꯔꯖꯥꯠꯅꯤ ꯍꯧꯖꯤꯛꯁꯦ꯫ ꯏꯟꯇꯔꯅꯦꯠꯀꯤ ꯖꯨꯒ ꯍꯥꯏꯁꯤꯅꯤ, ꯁꯤꯅꯤ ꯃꯁꯤꯒꯤ ꯑꯑꯣꯟꯕ ꯑꯍꯣꯡꯕ ꯂꯥꯛꯄꯗ ꯍꯥꯏꯁꯤꯅꯤ꯫ ꯃꯁꯤꯒꯤ ꯌꯥꯋꯣꯜꯁꯤꯒ ꯄꯨꯟꯅ ꯆꯠꯄ ꯉꯝꯗꯕ ꯇꯥꯔꯒꯗꯤ ꯑꯋꯥꯕꯁꯤ ꯑꯣꯏꯗꯣꯔꯤꯅꯤ꯫ ꯁꯤ ꯈꯛꯇ ꯅꯠꯇꯦ ꯍꯧꯖꯤꯛ ꯃꯥꯡꯉꯛꯀꯗꯣꯏꯁꯦ꯫ ꯑꯩꯈꯣꯏ ꯈꯔ ꯂꯩꯔꯒꯗꯤ ꯁꯣꯏꯗꯅ ꯌꯦꯡꯕꯤꯌꯨ, ꯀꯩꯊꯦꯜꯗꯅꯦ ꯑꯩꯈꯣꯏꯒꯤ ꯄꯣꯠ ꯌꯣꯜꯂꯤꯕ, ꯀꯩꯊꯦꯜꯗ ꯍꯦꯛ ꯄꯣꯠ ꯌꯣꯜꯂꯤꯕꯁꯤꯡꯁꯦ, ꯃꯁꯤ ꯂꯣꯏꯅ ꯃꯨꯠꯊꯔꯛꯑꯗꯣꯏꯅꯤ꯫ ꯍꯩ ꯔꯥ ꯐꯥꯎꯕ ꯌꯨꯝꯗ ꯊꯤꯜꯂꯛꯄ ꯌꯥꯔꯦ, ꯆꯥꯕ ꯊꯛꯄ ꯐꯥꯎꯕ ꯌꯨꯝꯗ ꯊꯤꯜꯂꯛꯄ ꯌꯥꯔꯦ꯫ ꯍꯧꯖꯤꯛ ꯑꯉꯛꯄꯁꯦ ꯀꯌꯥꯝ ꯊꯤꯅ ꯑꯉꯛꯄ ꯂꯥꯛꯑꯒꯦꯕꯨ, ꯌꯦꯟ ꯑꯁꯦꯝꯕꯁꯦ, ꯌꯦꯟꯁꯦ ꯅꯤꯡꯊꯤꯖꯅ ꯁꯦꯝꯃꯕ, ꯀꯝꯄꯦꯅꯤꯅ ꯐꯖꯅ, ꯀꯔꯤ ꯍꯥꯏꯇꯥꯔꯦ, ꯐꯨꯗ ꯁꯦꯐꯇꯤꯅ ꯈꯪꯉꯕ, ꯃꯗꯨꯒꯤ ꯆꯤꯟꯖꯥꯛꯇꯣ ꯄꯦꯀꯦꯖꯤꯡ ꯇꯧꯔꯒ, ꯄꯦꯀꯦꯖ ꯇꯧꯔꯒꯀꯣ, ꯃꯗꯨ ꯅꯨꯡꯁꯤꯠꯇꯣ ꯂꯣꯏꯅ ꯆꯤꯡꯈꯠꯂꯒ ꯌꯦꯟꯁꯦ ꯐ꯭ꯔꯦꯁ ꯑꯣꯏꯅ, ꯍꯦꯛꯇ ꯉꯥꯁꯨ ꯐ꯭ꯔꯦꯁ ꯑꯣꯏꯅ ꯐꯖꯕ ꯑꯍꯥꯎꯕ ꯃꯈꯜꯒꯤ, ꯑꯗꯨꯒ ꯍꯛꯆꯥꯡ ꯁꯣꯛꯇꯕ ꯃꯈꯜꯒꯤ ꯄꯦꯛ ꯇꯧꯔꯒ ꯊꯥꯖꯤꯜꯂꯛꯀꯗꯧꯔꯤꯕ꯫ ꯒ꯭ꯔꯣꯁꯔꯤꯁꯨ ꯂꯣꯏꯅꯃꯛ ꯂꯧꯕ ꯌꯥꯔꯦ꯫ ꯑꯗꯒꯤ ꯆꯥꯕ ꯊꯛꯄꯒꯤ ꯑꯆꯥꯊꯥꯎ ꯀꯔꯤ ꯀꯔꯤ, ꯑꯗꯨ ꯃꯌꯥꯝ ꯄꯨꯝꯅꯃꯛꯁꯦ ꯍꯧꯖꯤꯛ ꯑꯣꯟꯂꯥꯏꯟꯗ ꯀꯛꯄ ꯌꯥꯗꯕ ꯑꯝꯇ ꯂꯩꯇ꯭ꯔꯦ꯫ ꯑꯣꯟꯂꯥꯏꯟ ꯉꯥꯛꯇꯅꯦ ꯍꯧꯖꯤꯛ ꯇꯧꯔꯛꯀꯗꯣꯏꯁꯦ꯫ ꯑꯉꯛꯄꯅꯤ꯫ ꯑꯗꯨꯅ ꯀꯩꯊꯦꯜꯗ ꯄꯣꯠ ꯆꯩ ꯌꯣꯟꯖꯔꯤꯕ ꯄꯨꯝꯅꯃꯛꯇ ꯈꯔꯕꯨꯗꯤ ꯀꯥꯏꯔꯛꯄ ꯌꯥꯏ, ꯑꯗꯨꯒ ꯑꯇꯦꯛ ꯑꯅꯧ ꯗꯥꯏꯔꯦꯛ ꯂꯥꯛꯄ ꯁꯤꯒꯨꯝꯕ ꯈꯔꯗꯤ ꯂꯩꯗꯧ ꯃꯥꯜꯂꯤ꯫ ꯑꯗꯣ ꯁꯤ ꯐꯥꯎꯕꯗ ꯃꯅꯤꯄꯨꯔꯗꯒꯤ ꯂꯥꯛꯁꯜꯂꯒꯗꯤ ꯑꯇꯦꯛ ꯑꯅꯧꯁꯦ ꯄꯨꯟꯅ ꯂꯥꯛꯑꯀꯥꯟꯗ ꯑꯣꯟꯂꯥꯏꯟꯗ ꯂꯣꯏ ꯇꯧꯔꯛꯀꯗꯧꯔꯤꯕ꯫ ꯈꯥꯃꯦꯟ ꯑꯗꯨꯛ, ꯀꯣꯕꯤ ꯑꯗꯨꯛ, ꯑꯗꯨ ꯑꯗꯨꯛ ꯍꯥꯏꯔꯒ ꯄꯦꯛꯀ ꯇꯧꯔ ꯂꯥꯛꯄꯒꯤ ꯐꯤꯕꯝ ꯂꯥꯛꯀꯗꯧꯔꯤ꯫ ꯇꯦꯟꯁꯤꯟꯖꯔꯒ ꯑꯗꯣꯝꯒꯤ ꯋꯥꯐꯝꯗ ꯍꯥꯏꯖꯕ ꯇꯥꯔꯦ, ꯌꯦꯁ, ꯏꯃꯨꯡ ꯃꯅꯨꯡ ꯄꯨꯖꯔꯝꯃꯤ, ꯇ꯭ꯔꯦꯂꯔ ꯇꯧꯕꯗ ꯍꯧꯖꯤꯛꯁꯦ ꯐꯤꯔꯣꯟ ꯁꯤꯠꯇ꯭ꯔꯦ, ꯃꯤ ꯄꯨꯝꯅꯃꯛ ꯂꯥꯛꯇ꯭ꯔꯦ ꯍꯥꯏꯕ ꯋꯥꯐꯝꯁꯤꯅꯤ꯫ ꯇꯥꯕꯗ ꯊꯃꯣꯏꯁꯦ ꯅꯨꯡꯉꯥꯏꯇꯦ ꯍꯥꯏꯇꯥꯔꯦ꯫ ꯑꯗꯨꯕꯨ ꯀꯔꯤ ꯍꯥꯏꯅꯤ, ꯑꯑꯣꯟꯕꯅꯤ, ꯑꯍꯣꯡꯕꯅꯤ꯫ ꯁꯤ ꯈꯛꯇ ꯅꯠꯇꯦ, ꯑꯣꯟꯂꯥꯏꯟꯒꯤ ꯁꯨꯃꯥꯏꯅ ꯂꯥꯛꯄꯗꯒꯤ ꯃꯨꯠꯄ, ꯀꯔꯕꯥꯔꯗ ꯃꯨꯠꯄ ꯌꯥꯝ ꯂꯩꯔꯦ ꯍꯧꯖꯤꯛꯁꯦ꯫ ꯇꯣꯉꯥꯟ ꯇꯣꯉꯥꯟꯕ ꯀꯌꯥ ꯍꯥꯏꯇꯥꯔꯦ ꯁꯤꯒꯨꯝꯕꯁꯤꯗ꯫ ꯑꯗꯨꯒ ꯋꯥꯐꯝꯗꯨꯗꯤ ꯌꯥꯝ ꯆꯨꯝꯕ ꯋꯥꯐꯝ ꯑꯃꯅꯤ꯫ ꯑꯗꯨꯕꯨ ꯁ꯭ꯀꯨꯜꯒꯤ ꯌꯨꯅꯤꯐꯣꯔꯝ ꯇꯨꯕ, ꯑꯗꯨꯒ ꯇꯣꯉꯥꯟ ꯇꯣꯉꯥꯟꯕ ꯈꯔ ꯍꯥꯏꯇꯥꯔꯦ, ꯇꯦꯂꯔꯤꯡ ꯌꯥꯎꯗꯗꯤ ꯌꯥꯗꯕ ꯈꯔꯁꯨ ꯂꯩꯔꯤ꯫ ꯑꯗꯨꯅ ꯃꯁꯤ ꯃꯇꯝ ꯃꯇꯝꯒꯤ ꯃꯇꯨꯡ ꯏꯟꯅꯁꯨ ꯑꯩꯈꯣꯏꯅ ꯗꯤꯖꯥꯏꯅꯤꯡ ꯇꯝꯕ, ꯀꯔꯤ ꯍꯥꯏꯇꯥꯔꯦ, ꯃꯇꯝꯒꯤꯁꯨ ꯈꯔ ꯑꯞꯒ꯭ꯔꯦꯗ ꯇꯧꯅꯅꯕ, ꯑꯗꯩ ꯈꯔ ꯑꯞꯗꯦꯠ ꯑꯣꯏꯊꯣꯛꯑꯕ ꯃꯑꯣꯡꯗꯁꯨ ꯈꯔ ꯍꯥꯡꯗꯕ ꯂꯩꯇꯕꯁꯨ ꯌꯥꯔꯣꯏꯗꯧꯔꯤ꯫ ꯍꯜꯂꯣ, ꯍꯥꯏꯕꯤꯌꯨ, ꯃꯤꯡ, ꯂꯩꯐꯝ ꯍꯥꯏꯕꯤꯌꯨ꯫ ꯑꯔꯣꯛꯗꯒꯤ ꯖꯤꯕꯟꯅꯤ, ꯁꯥꯔ꯫ ꯍꯥꯏꯕꯤꯁꯤ ꯖꯤꯕꯟ, ꯀꯔꯤ ꯋꯥꯐꯝ ꯊꯝꯕꯤꯅꯤꯡꯉꯤ, ꯍꯥꯏꯕꯤꯌꯨ꯫ ꯑꯩꯈꯣꯏꯒꯤ ꯑꯔꯣꯡ, ꯍꯤꯌꯥꯡꯂꯝ ꯀꯦꯟꯗ꯭ꯔꯒꯤ ꯑꯩꯈꯣꯏ ꯑꯔꯣꯡ ꯅꯣꯡꯃꯥꯏꯈꯣꯡꯒꯤ ꯁꯤ ꯇꯨꯔꯦꯟ ꯃꯄꯥꯟ ꯂꯝꯕꯤꯁꯦ ꯁꯦꯝꯕꯨꯗꯤ ꯀꯟꯅ ꯁꯦꯝꯕꯤꯔꯤꯕꯨ, ꯑꯩꯈꯣꯏꯒꯤ ꯀꯣꯡꯀꯨꯠ ꯀꯣꯡꯀꯨꯠꯁꯦ ꯑꯩꯈꯣꯏꯒꯤ JCB ꯊꯧꯗꯔꯒ ꯂꯩꯕꯥꯛ ꯈꯔ ꯈꯔ ꯍꯥꯞꯄꯤꯔꯝꯃꯤ꯫ ꯂꯩꯕꯥꯛ ꯈꯔ ꯈꯔ ꯍꯥꯞꯄꯤꯔꯝꯕꯁꯤꯁꯨ ꯅꯣꯡꯉꯥꯟꯕ ꯅꯣꯡ ꯇꯥꯁꯤꯟꯕꯗꯒꯤ ꯑꯩꯈꯣꯏꯒꯤ ꯂꯩꯅꯥꯡꯗ ꯃꯤꯐꯥꯎ ꯆꯠꯄ ꯌꯥꯗ꯭ꯔꯦ ꯁꯥꯔ꯫ ꯍꯣꯏ꯫ ꯑꯗꯨꯅ ꯅꯨꯡ ꯑꯣꯏꯅ ꯈꯤꯇꯪ ꯍꯥꯞꯄꯤꯔꯒꯗꯤ ꯍꯥꯟꯅ ꯅꯨꯡꯉꯥꯏꯒꯅꯦꯅ ꯈꯟꯖꯩ꯫ ꯑꯩꯈꯣꯏꯒꯤ ꯃꯣꯏꯅ ꯑꯩꯈꯣꯏꯒꯤ ꯃꯥꯟ ꯄꯨꯔꯛꯄꯒꯤ ꯍꯩꯕꯥꯁꯤꯅ ꯍꯟꯀꯠ ꯍꯟꯗ ꯆꯠꯄꯒꯤ ꯑꯩꯈꯣꯏꯒꯤ ꯑꯃꯨꯛ ꯍꯦꯟꯅ ꯍꯥꯟꯅ ꯐꯠꯇꯕꯒꯤ ꯃꯊꯛꯇ ꯑꯃꯨꯛ ꯍꯦꯟꯅ ꯐꯠꯇ꯭ꯔꯦꯕ꯫ ꯑꯗꯨꯅ ꯃꯣꯏꯅ ꯂꯥꯛꯄ ꯃꯇꯝꯗ ꯑꯀꯨꯠ ꯑꯀꯨꯠꯄꯁꯦ ꯅꯨꯡ ꯈꯔ ꯈꯔꯇꯪ ꯍꯥꯟꯅ ꯍꯥꯞꯄꯤꯔꯝꯃꯒꯗꯤ ꯍꯦꯟꯅ ꯅꯨꯡꯉꯥꯏꯒꯅꯤ꯫ ꯑꯩꯈꯣꯏꯅ ꯒꯥꯔꯤ ꯃꯆꯥ ꯀꯥꯔꯒꯨꯝꯕ ꯀꯩ ꯂꯥꯛꯄꯁꯦ ꯑꯩꯈꯣꯏꯒꯤ ꯏꯟꯖꯤꯟꯗ ꯁꯨ ꯃꯣꯕꯤꯜ ꯀꯥꯏꯕ ꯈꯣꯠꯄ, ꯋꯥꯛꯁꯣꯞꯀ ꯂꯩꯇꯕꯅꯤꯅ ꯁꯨꯝꯕ ꯑꯋꯥꯕꯁꯦ ꯃꯌꯥꯝ ꯊꯦꯡꯅꯔꯦꯕ, ꯑꯔꯥꯞ ꯑꯔꯥꯞꯄ ꯃꯤ ꯂꯥꯛꯄꯒꯤ ꯍꯥꯏꯇꯥꯔꯦ꯫ ꯁꯤꯁꯦ ꯈꯤꯇꯪ ꯅꯨꯡ ꯍꯥꯞꯄꯤꯔꯒꯗꯤ ꯅꯨꯡꯉꯥꯏꯒꯅꯦꯅ ꯍꯥꯏꯖꯒꯦ ꯇꯧꯕ, ꯁꯥꯔ꯫ ꯊꯥꯒꯠꯆꯔꯤ꯫ ꯋꯥꯐꯝꯁꯤ ꯃꯔꯤ ꯂꯩꯅꯕꯁꯤꯡ ꯇꯥꯕꯤꯕ ꯑꯣꯏꯁꯅꯨ ꯍꯥꯏꯇꯥꯔꯦꯅꯦꯀꯣ꯫ ꯀꯨꯏꯅ ꯂꯝꯕꯤ ꯁꯦꯝꯕꯤꯗꯕꯗ ꯂꯝꯕꯤ ꯁꯦꯝꯃꯦ ꯇꯥꯕꯒꯤ ꯅꯨꯡꯉꯥꯏꯕ ꯂꯩ꯫ ꯊꯥꯒꯠꯆꯔꯤ ꯍꯥꯏꯕꯤꯔꯛꯄ ꯑꯁꯤꯒꯤꯗꯃꯛ꯫ ꯃꯔꯨꯑꯣꯏꯅ ꯂꯝꯕꯤ ꯊꯣꯡꯁꯤꯗ ꯂꯣꯏꯅ ꯅꯨꯡꯉꯥꯏꯔꯗꯤ ꯀꯌꯥꯝ ꯅꯨꯡꯉꯥꯏꯅꯤ꯫ ꯂꯝꯕꯤꯁꯦ ꯀꯅꯦꯛꯇꯤꯕꯤꯇꯤ, ꯑꯃꯒ ꯑꯃꯒ ꯀꯅꯦꯛꯇꯤꯕꯤꯇꯤꯁꯦ ꯂꯩꯔꯀꯥꯟꯗ ꯑꯩꯈꯣꯏ ꯆꯥꯎꯈꯠꯅꯕꯒꯤ ꯃꯆꯥꯛ ꯑꯃ ꯑꯣꯏꯌꯦꯕ꯫ ꯑꯗꯨꯅ ꯂꯝꯕꯤꯁꯤ, ꯀꯔꯤ ꯍꯥꯏꯇꯥꯔꯦ, ꯃꯁꯤ ꯄꯨꯝꯅꯃꯛꯁꯤ ꯂꯣꯏꯅ ꯑꯃꯨꯛꯇꯪ ꯃꯊꯪ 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 ꯁꯦꯝꯁꯨ ꯁꯦꯝꯕꯤꯔꯤꯀꯣ꯫ ꯑꯗꯨ ꯈꯔ ꯍꯦꯟꯅ ꯁꯦꯝꯕꯤꯔꯗꯤ ꯅꯨꯡꯉꯥꯏꯅꯤ꯫ ꯂꯨꯈꯤ ꯊꯣꯉꯥꯝ, ꯁꯥꯔ, ꯗꯦꯠ 26 ꯗꯣꯅꯔꯁ ꯒ꯭ꯔꯨꯞ ꯄꯨꯟꯒꯅꯤ ꯍꯥꯏꯕꯗꯨ ꯌꯥꯝꯅ ꯌꯥꯎꯖꯅꯤꯡꯉꯦ, ꯑꯗꯨꯕꯨ ꯌꯥꯎꯕ ꯉꯝꯃꯔꯣꯏ꯫ ꯏꯅꯥꯎꯅꯨꯄꯤ ꯑꯃꯒꯤ ꯂꯨꯍꯣꯡꯕ ꯅꯨꯃꯤꯠꯅꯤ, ꯃꯔꯛꯇ ꯂꯥꯛꯆꯔꯒꯦꯅ ꯇꯥꯛꯄꯤꯔꯤ꯫ ꯗꯣꯅꯔꯒꯤ ꯐꯨꯔꯤꯠꯁꯨ ꯂꯧꯖꯅꯤꯡꯉꯤ꯫ ꯊꯥꯒꯠꯆꯔꯤ ꯂꯛꯈꯤ ꯊꯣꯉꯥꯝ꯫ ꯗꯣꯅꯔꯒꯤ ꯐꯨꯔꯤꯠ ꯍꯥꯏꯖꯕ ꯇꯥꯔꯦ, ꯏꯆꯝ ꯆꯝꯅ ꯗꯥꯏꯃꯟ ꯗꯣꯅꯔꯁ ꯍꯥꯏꯔꯒ ꯐꯨꯔꯤꯠ ꯂꯨꯄꯥ 200, 250 ꯄꯤꯕ ꯐꯨꯔꯤꯠ ꯑꯃꯈꯛꯇꯅꯤ꯫ ꯑꯩꯈꯣꯏꯒꯤ ꯂꯣꯒꯣꯒ ꯍꯥꯞꯆꯔꯒ ꯁꯨꯝ ꯅꯝꯖꯕ ꯀꯩꯅꯣꯅꯤ꯫ ꯃꯌꯥꯝꯅꯒ ꯌꯨꯝꯗꯒ ꯂꯤꯠꯂꯁꯨ ꯁꯨꯝ ꯏꯆꯝ ꯆꯝꯅ ꯌꯥꯝ ꯐꯖꯕ ꯐꯨꯔꯤꯠꯄꯨꯗꯤ ꯅꯠꯇꯦ, ꯌꯨꯝꯗꯒ ꯁꯨꯝ ꯂꯤꯠꯄꯗꯒ ꯗꯥꯏꯃꯟ ꯗꯣꯅꯔꯁꯀꯅ ꯊꯥꯕꯗꯣ ꯀꯅꯥꯒꯨꯝꯕꯅ ꯎꯔꯀꯥꯟꯗ, "ꯑꯣ, ꯗꯥꯏꯃꯟꯗ ꯃꯇꯦꯡ ꯄꯥꯡꯕ ꯃꯤ ꯑꯃ ꯑꯣꯏꯔꯦ" ꯀꯥꯏꯅ ꯈꯪꯕꯗꯨꯒꯤ ꯋꯥꯅꯤ꯫ ꯀꯔꯤꯁꯨ ꯀꯥꯏꯕ ꯂꯩꯇꯦ꯫ ꯏꯁꯥꯅ ꯗꯥꯏꯃꯟ ꯗꯣꯅꯔꯁ ꯐꯖꯕ ꯐꯨꯔꯤꯠ ꯑꯃ ꯂꯩꯔꯒ ꯐꯨꯔꯤꯠꯇꯨꯒꯤ ꯃꯄꯥꯟ ꯅꯠꯇ꯭ꯔꯒ ꯅꯥꯀꯟꯗ ꯊꯥꯕꯗꯁꯨ ꯀꯩꯁꯨ ꯀꯥꯏꯕ ꯂꯩꯇꯦ꯫ Thank you so much. ꯑꯗꯨꯕꯨ ꯂꯨꯍꯣꯡꯕ ꯂꯩꯕꯅꯤꯅ ꯂꯥꯛꯄ ꯉꯝꯃꯔꯣꯏꯅꯗꯤ ꯇꯥꯛꯄꯤꯔꯤ꯫ ꯍꯣꯏ, ꯃꯇꯨꯡ ꯇꯥꯔꯛꯄꯗ ꯑꯃꯨꯛ ꯍꯥꯏꯇꯥꯔꯦ, ꯊꯥ 3-4, 3-4ꯗ ꯄꯨꯟꯅꯅꯕꯒꯤꯅꯤꯅ ꯑꯗꯨꯝ ꯃꯔꯛꯇ ꯁꯣꯏꯗꯅ ꯂꯥꯛꯀꯅꯤ ꯍꯥꯏꯇꯥꯔꯦ꯫ ꯔꯣꯃꯥꯁꯤꯅꯤ ꯆꯅꯣꯊꯣꯛ ꯇꯥꯛꯄꯤꯕꯗ, ꯑꯣꯟꯂꯥꯏꯟ ꯍꯥꯏꯕ ꯋꯥꯍꯩꯁꯤꯅ ꯀꯅꯥꯒꯨꯝꯕ ꯈꯔꯗꯤ ꯑꯥꯎꯠꯁꯥꯏꯠꯇꯒꯤ ꯉꯥꯛꯇ ꯑꯣꯏꯅ ꯈꯟꯈ꯭ꯔꯦ꯫ ꯃꯅꯤꯄꯨꯔꯒꯤꯁꯨ ꯍꯦꯟꯃꯦꯗꯀꯤ ꯄ꯭ꯔꯗꯛꯁꯤꯡ ꯐꯦꯁꯕꯨꯛꯇ ꯑꯞꯂꯣꯗ ꯇꯧꯔꯒ ꯄꯩꯁꯥ ꯐꯖꯅ ꯇꯥꯟꯅꯔꯕꯅꯦꯅ ꯇꯥꯛꯄꯤꯔꯛꯑꯦ ꯔꯣꯃꯥꯁꯤꯅꯤ꯫ ꯔꯥꯏꯠ꯫ ꯑꯣꯟꯂꯥꯏꯟ ꯍꯥꯏꯕꯗꯨꯗ ꯃꯌꯥꯝꯅ ꯃꯄꯥꯟꯒꯤ ꯉꯥꯛꯇ ꯈꯜꯂꯦ ꯍꯥꯏꯕꯁꯦ ꯆꯨꯝꯕꯅꯤ꯫ ꯑꯩꯈꯣꯏꯒꯤ ꯂꯝꯗꯝꯁꯤꯒꯤ ꯃꯌꯥꯝ ꯊꯣꯛꯑꯦ ꯍꯧꯖꯤꯛ꯫ ꯑꯗꯨꯅꯤ, ꯉꯥꯔꯤ ꯑꯣꯟꯂꯥꯏꯟꯗ ꯑꯗꯨꯝ ꯐꯪꯉꯦ꯫ ꯁꯨꯃꯥꯏꯅ ꯇꯧꯗꯅ ꯑꯩꯈꯣꯏꯒꯤ ꯌꯣꯡꯆꯥꯛ ꯃꯔꯨ ꯍꯥꯏꯇꯥꯔꯦ, ꯍꯧꯖꯤꯛ ꯃꯔꯨꯕꯨꯗꯤ ꯌꯥꯝꯅ ꯆꯥꯎꯗ꯭ꯔꯤ, ꯌꯣꯡꯆꯥꯛꯇꯤ ꯊꯣꯛꯑꯦ꯫ ꯊꯣꯛꯇ꯭ꯔꯤꯉꯩ ꯃꯇꯝꯗꯁꯨ ꯂꯧꯕ ꯌꯥꯕ, ꯆꯦꯟꯕ ꯌꯥꯕ, ꯁꯤ ꯈꯛꯇ ꯅꯠꯇꯦ, ꯃꯔꯨ ꯃꯔꯥꯡꯒꯤ ꯀꯔꯤ ꯀꯔꯤ ꯄ꯭ꯔꯗꯛ ꯀꯌꯥ, ꯑꯗꯒꯤ ꯐꯤꯔꯣꯜꯒꯤ, ꯑꯇꯩ ꯑꯇꯩꯒꯤ ꯍꯥꯏꯇꯥꯔꯦ, ꯑꯦꯕ꯭ꯔꯤꯊꯤꯡ ꯌꯥꯁꯜꯂꯛꯑꯕꯅꯤ꯫ ꯈꯔ ꯍꯦꯟꯅ ꯆꯥꯎꯈꯠꯂꯛꯁꯅꯨ, ꯃꯁꯤꯅꯤ꯫ ꯂꯝꯕꯤ ꯊꯣꯡ ꯐꯕ ꯌꯥꯝꯅ ꯇꯉꯥꯏ ꯐꯗꯕ ꯂꯥꯛꯏ꯫ ꯑꯗꯨꯅ ꯑꯩꯈꯣꯏꯒꯤꯁꯨ ꯑꯩꯈꯣꯏꯅ ꯍꯩꯖꯔꯤꯕ ꯄꯣꯠꯂꯝ ꯀꯌꯥ, ꯁꯅꯥ ꯁꯥꯕꯕꯨ ꯑꯣꯏꯔꯁꯨ, ꯁꯅꯥ ꯁꯥꯕꯗꯨ ꯊꯥꯒꯠꯂꯛ ꯑꯣꯟꯂꯥꯏꯟꯗ ꯍꯥꯏꯇꯥꯔꯦ, ꯐꯦꯁꯕꯨꯛꯇ, ꯁꯣꯁꯤꯌꯦꯜ ꯃꯦꯗꯤꯌꯥꯗ꯫ ꯉꯔꯥꯡ ꯅꯍꯥꯟꯁꯨ ꯑꯩꯅ ꯑꯃ ꯇꯧꯖꯕꯗꯨꯅꯤ, ꯃꯅꯤꯄꯨꯔꯒꯤ ꯁꯅꯥ ꯐꯖꯕ ꯐꯪꯐꯝ ꯒꯥꯏꯅ ꯇꯧꯕꯗꯣ, ꯑꯩꯈꯣꯏ ꯁꯤꯗꯁꯨ ꯄꯩꯁꯥ ꯂꯨꯄꯥ 1000ꯁꯨ ꯄꯥꯡꯕꯤꯔꯝꯕꯗꯣ, ꯏꯅꯥꯎ ꯑꯃ, ꯃꯥꯒꯤꯁꯨ ꯐꯦꯁꯕꯨꯛꯇ ꯑꯗꯨꯝ ꯊꯥꯒꯠꯆꯔꯤꯅꯤ꯫ ꯁꯣꯁꯤꯌꯦꯜ ꯃꯦꯗꯤꯌꯥꯒꯤ ꯃꯄꯥꯡꯒꯜꯁꯦ ꯌꯥꯝꯅ ꯀꯜꯂꯦ ꯍꯥꯏꯇꯥꯔꯦ꯫ ꯑꯗꯨꯅ ꯍꯣꯏ, ꯑꯐꯕ ꯄꯣꯠꯇꯤ ꯈꯔ ꯚꯥꯏꯔꯦꯜ ꯆꯠꯀꯟꯗꯦ, ꯐꯠꯇꯕ ꯄꯣꯠꯇꯤ ꯚꯥꯏꯔꯦꯜ ꯌꯥꯝꯅ ꯆꯠꯀꯜꯂꯤ꯫ ꯌꯦꯁ, ꯀꯔꯤꯒꯨꯝꯕ ꯃꯇꯝꯗ ꯑꯐꯕꯗ ꯚꯥꯏꯔꯦꯜ ꯆꯠꯄꯁꯨ ꯂꯩ, ꯃꯌꯥꯝ ꯄꯨꯝꯅꯃꯛꯀꯤ ꯍꯥꯏꯇꯥꯔꯦ, ꯑꯐꯕꯗ ꯆꯠꯄꯁꯨ ꯂꯩ꯫ ꯑꯗꯨꯒ ꯄꯣꯠ ꯑꯃ ꯃꯁꯛ ꯈꯪꯍꯟꯅꯅꯕ ꯍꯣꯠꯅꯕ, ꯃꯁꯛ ꯇꯥꯛꯅꯅꯕ ꯍꯣꯠꯅꯕꯗ ꯑꯣꯟꯂꯥꯏꯟ ꯌꯥꯝꯅ ꯗꯔꯀꯥꯔ ꯑꯣꯏꯔꯤ, ꯏꯟꯇꯔꯅꯦꯠ꯫ ꯑꯗꯣ ꯍꯧꯖꯤꯛꯇꯤ ꯃꯤꯄꯨꯝ ꯈꯨꯗꯤꯡꯃꯛ 2016ꯒꯤ ꯃꯇꯨꯡꯗꯒꯤꯗꯤ ꯃꯤꯄꯨꯝ ꯈꯨꯗꯤꯡꯃꯛꯇ ꯏꯟꯇꯔꯅꯦꯠ ꯌꯥꯎꯔꯕ ꯐꯣꯟ ꯂꯣꯏꯅ ꯄꯥꯏꯈꯠꯅꯔꯦ꯫ ꯗꯥꯏꯃꯟ ꯔꯦꯗꯤꯑꯣꯒꯤꯁꯨ ꯑꯍꯜ ꯂꯃꯟ ꯂꯩꯔꯤꯕ ꯃꯌꯥꯝꯁꯤ, ꯂꯥꯈ 4 ꯈꯔ ꯍꯦꯟꯅ ꯔꯦꯗꯤꯑꯣ ꯇꯥꯕꯤꯔꯤꯁꯤ ꯂꯣꯏ ꯇꯣꯛꯑꯣꯕ꯫ ꯑꯃꯃꯝ ꯃꯣꯕꯥꯏꯜ ꯁ꯭ꯃꯥꯔꯠ ꯐꯣꯟ ꯑꯃꯃꯝ ꯌꯦꯟꯕ ꯉꯝꯃꯕ, ꯑꯗꯨꯒ ꯊꯥ ꯊꯥꯒꯤ ꯄꯩꯁꯥꯁꯨ ꯂꯣꯏꯅ ꯍꯥꯞꯄꯤꯔꯗꯤ ꯃꯣꯏ ꯃꯌꯥꯝꯁꯤꯅ ꯌꯦꯡꯉꯛꯑꯗꯤ ꯍꯥꯏꯇꯥꯔꯦ꯫ ꯁꯣ ꯂꯥꯏꯚꯇ ꯁꯨꯃꯥꯏꯅ ꯌꯦꯡꯕꯗ ꯃꯤ 520ꯒ ꯂꯩꯔꯤꯁꯦ, ꯑꯃꯨꯛꯇꯗ ꯃꯤ ꯂꯥꯈ 4 ꯀꯥꯏꯅ ꯂꯩꯅꯦꯕ꯫ ꯑꯗꯨꯕꯨ ꯃꯗꯨꯒꯤ ꯃꯇꯝꯗꯨ ꯌꯥꯝꯅ ꯋꯥꯠꯂꯤ ꯍꯥꯏꯇꯥꯔꯦ꯫ ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯃꯤꯅꯤꯠ 20ꯒ ꯈꯔ ꯍꯦꯟꯅ ꯉꯁꯤꯒꯤ ꯊꯧꯔꯝꯁꯤꯗ ꯂꯩꯔꯤ꯫ ꯀꯅꯥꯅ ꯀꯔꯤ ꯀꯔꯤ ꯍꯥꯏꯕꯤꯅꯤꯡꯕ, ꯑꯗꯨꯒ ꯈꯪꯃꯤꯟꯅꯁꯤ, ꯇꯥꯃꯤꯟꯅꯁꯤ ꯃꯌꯥꯝ ꯄꯨꯝꯅꯃꯛ꯫ ꯌꯥꯝ ꯅꯨꯡꯉꯥꯏꯇꯕ ꯊꯧꯗꯣꯛꯇ ꯀꯔꯥꯆꯤꯗ ꯕꯣꯝ ꯄꯣꯈꯥꯏ, ꯑꯗꯨꯒ ꯃꯤꯑꯣꯏ 12 ꯂꯩꯈꯤꯗꯦ꯫ ꯀꯔꯥꯆꯤꯗ ꯕꯣꯝ ꯗꯪ ꯑꯅ ꯄꯣꯈꯥꯏꯔ ꯃꯤ 12ꯁꯦ ꯉꯥꯏꯍꯥꯛꯇꯗ ꯃꯇꯠ ꯃꯇꯠ ꯇꯠꯂ ꯁꯤꯔꯤꯕꯅꯤ꯫ ꯁꯤꯁꯨ ꯄꯥꯀꯤꯁꯇꯥꯟꯒꯤꯗ ꯍꯜꯂꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯀꯩꯅꯣꯅꯦ, ꯊꯥꯡꯒꯗꯒꯤ ꯔꯣꯖꯤꯅꯦ, ꯁꯥꯔ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯀꯩꯅꯣꯒꯤ ꯁꯥꯔꯒꯤ ꯎꯆꯦꯛꯀ ꯇꯌꯥꯏꯗꯣ, ꯀꯩꯅꯣꯒꯤ ꯕꯖꯥꯔꯗ ꯆꯠꯂꯦ, ꯑꯗꯨ ꯑꯗꯨꯝ ꯇꯥꯕ, ꯑꯗꯩ ꯑꯉꯥꯡꯈꯩ ꯇꯧꯔꯦ, ꯑꯗꯨ ꯑꯗꯨꯝ ꯇꯥꯕ, ꯀꯃꯥꯏꯅ ꯇꯧꯔꯤꯅꯣ ꯈꯪꯗꯦ, ꯁꯥꯔ, ꯅꯪꯒꯤ ꯅꯒꯨꯟꯁꯦ ꯌꯥꯝꯅ ꯀꯩꯅꯣ ꯇꯧꯋꯦ ꯍꯥꯏꯅ ꯊꯥꯒꯠꯀꯦ ꯇꯧꯕ, ꯁꯥꯔ꯫ ꯊꯥꯒꯠꯆꯔꯤ, ꯊꯥꯒꯠꯆꯔꯤ꯫ ꯑꯍꯜ ꯑꯃꯅꯁꯨ ꯑꯗꯨꯒꯤ ꯋꯥꯔꯤ ꯂꯤꯔꯛꯀꯅꯤ, ꯑꯉꯥꯡ ꯑꯃꯅꯁꯨ ꯑꯗꯨꯒꯤ ꯏꯁꯩ ꯁꯛꯏ, ꯑꯗꯣ ꯌꯥꯝꯅ ꯅꯨꯡꯉꯥꯏꯌꯦꯅ, ꯑꯗꯒꯤ ꯀꯩꯅꯣ ꯌꯨꯇꯨꯕꯇꯁꯨ ꯑꯩꯈꯣꯏ ꯁꯥꯔꯒꯤ ꯄꯔꯐꯣꯔꯃꯦꯟꯁ ꯌꯥꯝꯅ ꯎꯕ ꯍꯥꯏꯇꯥꯔꯦ꯫ Thank you, ꯊꯥꯒꯠꯆꯔꯤ꯫ ꯑꯗꯒꯤ ꯏꯟꯁꯄꯦꯛꯇꯔ ꯇꯌꯥꯏꯒꯤ ꯀꯔꯤ, ꯌꯦꯅꯤꯡ ꯍꯨꯜꯂꯛꯂꯦ ꯇꯧꯕ ꯏꯁꯩꯗꯣ, ꯁꯥꯔ꯫ ꯍꯣꯏ꯫ ꯑꯗꯣ ꯁ꯭ꯇꯦꯖꯇ ꯁꯛꯄ ꯌꯥꯎꯈ꯭ꯔ ꯃꯥꯜꯂꯦ, ꯁꯥꯔ, ꯀꯣ? ꯍꯣꯏ, ꯍꯣꯏ꯫ ꯌꯨꯇꯨꯕꯇ ꯊꯦꯡꯅꯖꯩꯌꯦꯕ, ꯑꯗꯨꯗꯣ ꯑꯗꯨꯝ ꯑꯉꯥꯡ ꯑꯃꯁꯨ ꯅꯍꯥ ꯑꯃꯁꯨ ꯑꯗꯨꯝ ꯑꯣꯛꯇꯣ ꯊꯧꯔꯦ, ꯑꯣꯛꯇꯣ ꯇꯣꯡꯉꯦ, ꯑꯗꯨꯒꯤ ꯏꯟꯁꯄꯦꯛꯇꯔ ꯇꯌꯥꯏ ꯑꯗꯨ ꯑꯗꯨꯝ ꯊꯥꯕ, ꯁꯅꯥ ꯁꯥꯐꯝ ꯆꯪꯉꯦ, ꯏꯟꯁꯄꯦꯛꯇꯔ ꯇꯌꯥꯏ ꯑꯗꯨ ꯍꯦꯛꯇ ꯊꯥꯔꯝꯕ꯫ ꯍꯣꯏ, ꯍꯣꯏ꯫ ꯀꯃꯥꯏꯅ ꯇꯧꯔꯤꯅꯣ ꯈꯪꯗ꯭ꯔꯦ, ꯁꯥꯔ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯕ ꯐꯥꯎꯏ꯫ ꯁꯥꯔꯒꯤ ꯃꯒꯨꯟꯁꯦ ꯌꯥꯝꯅ ꯂꯩꯕ꯭ꯔꯥ ꯍꯥꯏꯅ ꯈꯟꯕ꯫ Thank you, thank you, thank you. ꯍꯣꯠꯅꯖꯒꯦ, ꯃꯌꯥꯝꯅ ꯁꯨꯝ ꯅꯨꯡꯁꯤꯕꯤꯕ, ꯑꯗꯨꯒ ꯍꯥꯏꯇꯥꯔꯦ, ꯃꯈꯥ ꯇꯥꯅ ꯑꯗꯨꯝ ꯍꯣꯠꯅꯖꯕ, ꯑꯗꯨꯝ ꯍꯣꯠꯅꯖꯔꯛꯀꯦ ꯃꯌꯥꯝꯒꯤ꯫ ꯃꯌꯥꯝꯅꯕꯨ ꯅꯨꯡꯉꯥꯏꯕꯤꯔꯗꯤ ꯀꯩꯁꯨ ꯀꯥꯏꯕ ꯂꯩꯇꯦ꯫ ꯇꯧꯕꯗꯗꯤ ꯐꯦꯃꯤꯂꯤ ꯔꯦꯗꯤꯑꯣꯅꯤ ꯑꯩꯈꯣꯏꯒꯤꯗꯤ, ꯏꯃꯨꯡ ꯃꯅꯨꯡ ꯇꯥꯃꯤꯟꯅꯕ ꯌꯥꯕ, ꯑꯍꯜ ꯂꯃꯟꯁꯨ, ꯑꯉꯥꯡꯁꯨ, ꯂꯣꯏꯅꯃꯛꯀꯤ ꯍꯥꯏꯇꯥꯔꯦ꯫ ꯁꯥꯔ, ꯋꯥ ꯑꯝꯇ ꯍꯥꯏꯖꯅꯤꯡꯉꯦ꯫ ꯍꯥꯏꯕꯤꯁꯤ꯫ ꯑꯗꯣ ꯁꯥꯔꯒꯤ ꯀꯩꯅꯣꯁꯦ, ꯑꯩꯈꯣꯏꯒꯤ ꯄꯨꯛꯅꯤꯡꯒꯤ ꯋꯥꯔꯣꯜꯁꯦ ꯂꯣꯏꯔꯀꯥꯟꯗ ꯁꯥꯔꯒ ꯐꯣꯟꯗ ꯂꯥꯏꯟ ꯑꯝꯇꯪ ꯐꯥꯎꯅꯅꯤꯡꯉꯦꯕꯀꯣ꯫ ꯑꯁꯤ ꯌꯥꯕ꯭ꯔꯥ ꯌꯥꯗꯕ꯭ꯔꯥ ꯍꯥꯏꯅ ꯍꯪꯖꯒꯦ ꯇꯧꯕ, ꯁꯥꯔ꯫ ꯀꯩꯁꯨ ꯀꯥꯏꯕ ꯂꯩꯇꯦ꯫ ꯑꯗꯨꯝ ꯉꯥꯏꯍꯥꯛ ꯄꯨꯛꯅꯤꯡꯒꯤ ꯋꯥꯔꯣꯜ ꯂꯣꯏꯔꯒ ꯍꯧꯖꯤꯛꯁꯨ ꯑꯩꯈꯣꯏꯒꯤ ꯃꯤ ꯈꯔꯗꯤ ꯂꯥꯛꯑꯒ ꯂꯩꯔꯤ꯫ ꯉꯁꯥꯏ ꯄꯨꯛꯅꯤꯡ ꯋꯥꯔꯣꯜ ꯍꯧꯕꯗꯒꯤ ꯁ꯭ꯇꯦꯁꯟꯗ ꯐꯝꯃꯒ ꯉꯥꯏꯔꯒ ꯂꯩꯔꯤ꯫ ꯑꯗꯣ ꯃꯣꯏ ꯋꯥꯔꯤ ꯁꯥꯟꯅꯖꯕ ꯂꯣꯏꯔꯀꯥꯟꯗ ꯐꯣꯟꯁꯦ ꯑꯃꯨꯛ ꯑꯣꯟ ꯇꯧꯖꯔꯛꯀꯦ꯫ ꯑꯗꯨꯀꯥꯟꯗ ꯍꯥꯏꯕꯤꯅꯤꯡꯕ ꯂꯩꯔꯁꯨ ꯇꯦꯛꯁ ꯍꯥꯟꯅ ꯇꯧꯕꯤꯔꯛꯎ꯫ ꯑꯗꯨꯒ ꯇꯦꯛꯁꯇꯤ ꯃꯌꯥꯝ ꯐꯣꯟꯁꯦ ꯑꯗꯨꯝ ꯄꯪꯇꯧ ꯇꯧꯋꯦꯕꯀꯣ, ꯐꯣꯟꯁꯦ ꯍꯥꯡꯉꯒ ꯀꯔꯤꯝ ꯍꯥꯏꯗꯕꯁꯨ ꯌꯥꯎꯏ, ꯑꯗꯒꯤ ꯁꯨꯝ ꯃꯔꯝ ꯂꯩꯇꯕꯁꯨ ꯌꯥꯎꯏ꯫ ꯌꯥꯔꯒꯗꯤ ꯑꯗꯨꯒꯨꯝꯕꯒꯤꯅꯤ, ꯁꯤ ꯃꯇꯥꯡꯒꯤꯅꯤ ꯍꯥꯏꯅ ꯇꯦꯛꯁ ꯇꯧꯕꯤꯔꯁꯨ ꯑꯩꯈꯣꯏꯅ ꯑꯗꯨꯝ ꯁꯪꯉꯀꯥꯟꯗ ꯀꯣꯜ ꯐꯠ ꯑꯗꯨꯝ ꯇꯧꯖꯔꯛꯀꯦ ꯍꯥꯏꯇꯥꯔꯦ꯫ ꯃꯌꯥꯝꯒꯤ ꯊꯕꯛ ꯇꯧꯕꯅꯤꯅ ꯍꯦꯛꯇ ꯅꯪꯗꯕ, ꯑꯗꯒꯤ ꯃꯔꯨꯑꯣꯏꯅ ꯉꯁꯤꯁꯦ ꯑꯩ ꯌꯨꯔꯦꯟꯖꯝꯗ ꯑꯩ ꯂꯤꯂꯥ ꯆꯠꯀꯗꯕꯅꯦꯕ꯫ ꯑꯗꯨꯅ ꯅꯨꯃꯤꯗꯥꯡꯒꯤ ꯊꯕꯛ ꯃꯌꯥꯝꯁꯦ, ꯀꯔꯤ ꯃꯌꯥꯝꯁꯦ ꯂꯣꯏ ꯂꯣꯏꯁꯤꯜꯂꯝꯗꯣꯏꯅꯤ꯫ ꯄ꯭ꯔꯣꯒ꯭ꯔꯥꯝꯁꯤ ꯇꯧꯕ, ꯑꯗꯨ ꯇꯧꯕ, ꯑꯗꯥ ꯇꯧꯕ ꯂꯣꯏ ꯁꯤꯟꯗꯣꯛꯑꯝꯗꯣꯏꯅꯤ꯫ ꯃꯌꯥꯝꯅꯁꯨ ꯎꯕꯤꯔꯦꯗꯅ ꯍꯧꯖꯤꯛꯁꯤ ꯍꯟꯗꯛ ꯃꯔꯛꯁꯤ ꯑꯊꯦꯡꯕꯒꯤ ꯊꯧꯔꯝꯁꯤꯡꯗ ꯑꯩꯈꯣꯏ ꯅꯔꯁꯁꯤꯡꯅ ꯂꯤꯁꯥꯡꯁꯤꯠꯅ ꯑꯗꯨꯝ ꯅꯍꯥꯟꯗꯒꯤ ꯑꯗꯨꯝ ꯇꯧꯔ ꯂꯥꯛꯏ꯫ ꯑꯗꯣ ꯑꯩꯈꯣꯏ ꯕꯤꯁꯥꯟꯇꯒꯤ ꯃꯁꯥ ꯈꯤꯇꯪ ꯅꯨꯡꯉꯥꯏꯇꯕ ꯁꯤꯅ ꯃꯔꯝ ꯑꯣꯏꯔꯒ ꯃꯥ ꯄꯨꯡ 9ꯗꯒꯤ ꯄꯣꯊꯥꯕ, ꯃꯥ ꯍꯤꯗꯥꯛ ꯒꯨꯂꯤ ꯈꯔ ꯆꯥꯔꯤ ꯍꯥꯏꯇꯥꯔꯦ꯫ ꯁꯣ ꯃꯥꯒꯤ ꯌꯥꯝꯅ ꯊꯨꯅ ꯔꯤꯀꯣꯚꯔ ꯂꯥꯛꯄꯗꯨꯅꯤ ꯑꯩꯈꯣꯏꯅꯁꯨ ꯄꯥꯝꯃꯤꯕ꯫ ꯃꯁꯤꯅꯤ꯫ ꯁꯣ ꯊꯥꯒꯠꯆꯔꯤ, ꯑꯗꯨꯃꯛ ꯍꯥꯏꯕꯤꯔꯛꯎ, ꯑꯗꯨꯒ ꯑꯗꯨꯃꯛ ꯌꯥꯅꯦꯅ ꯑꯗꯨꯃꯥꯏꯅ ꯍꯥꯏꯖꯒꯦ꯫ ꯁꯅꯥꯊꯣꯏ, ꯁꯅꯥꯊꯣꯏ, ꯌꯦꯁ, ꯖꯤꯄꯦ ꯅꯝꯕꯔ ꯍꯥꯏꯕꯤꯔꯛꯑꯣꯅ ꯍꯥꯏꯕꯤꯔꯛꯏ꯫ ꯑꯩ ꯇꯦꯛꯁ ꯇꯧꯖꯔꯛꯀꯦ, ꯑꯗꯨꯒ ꯃꯊꯪꯒꯤ ꯀꯣꯂꯔ ꯑꯃ ꯈꯨꯗꯣꯡꯆꯥꯕ ꯄꯤꯖꯔꯤ꯫ ꯀꯩꯔꯛꯀꯤ ꯑꯩꯈꯣꯏꯒꯤ ꯃꯧ ꯑꯃ ꯃꯥꯒꯤ ꯕ꯭ꯂꯗ ꯀꯦꯟꯁꯔꯒꯤ ꯅꯥꯕꯒꯤ ꯃꯥꯒꯤ ꯃꯇꯦꯡꯗꯨ ꯃꯌꯥꯝꯅ ꯄꯤꯕꯤꯔꯛꯄꯗꯨꯕꯨꯗꯤ ꯑꯩꯈꯣꯏꯗ ꯂꯩꯔꯦ꯫ ꯑꯩꯈꯣꯏꯒꯤ ꯃꯥꯏꯀꯩꯗꯒꯤ ꯈꯔ ꯍꯥꯞꯆꯤꯟꯖꯒꯗꯕꯗꯣ ꯑꯗꯨꯒꯤꯁꯨ ꯍꯥꯏꯇꯥꯔꯦ꯫ ꯃꯗꯨ ꯇꯧꯔꯀꯥꯟꯗ ꯉꯁꯤ ꯅꯣꯡꯃ ꯅꯤꯅꯤ ꯁꯤꯒꯤ ꯃꯅꯨꯡꯗ ꯍꯥꯏꯇꯥꯔꯦ, ꯏꯃꯨꯡ ꯃꯅꯨꯡꯗꯨꯗꯁꯨ ꯃꯇꯦꯡ ꯄꯥꯡꯅꯅꯕ ꯍꯣꯠꯅꯖꯒꯦ꯫ ꯑꯗꯨꯒ ꯇꯥꯕꯤꯔꯒꯗꯤ ꯀꯩꯔꯛꯀꯤ ꯂꯩꯕꯤꯔꯤꯕ ꯏꯃꯨꯡ ꯃꯅꯨꯡ, ꯑꯗꯣ ꯍꯧꯖꯤꯛꯀꯤ ꯏꯃꯨꯡꯗꯨꯅꯁꯨ ꯇꯥꯕꯤꯔꯒꯗꯤ ꯑꯩꯈꯣꯏꯗ ꯏꯃꯨꯡ ꯃꯅꯨꯡꯒꯤ ꯑꯣꯏꯕ ꯅꯝꯕꯔ ꯑꯝꯇꯪ ꯀꯩꯔꯛꯀꯤ ꯂꯩꯕꯤꯔꯤꯕ ꯃꯌꯥꯝꯅ ꯄꯤꯕꯤꯔꯛꯑꯗꯤ ꯌꯥꯝ ꯅꯨꯡꯉꯥꯏꯖꯒꯅꯤ ꯍꯥꯏꯕ ꯋꯥꯐꯝꯁꯤꯁꯨ ꯊꯝꯖꯒꯦ꯫ ꯏꯃꯨꯡ ꯃꯅꯨꯡꯗꯨꯗ ꯍꯧꯖꯤꯛ ꯂꯥꯌꯦꯡꯂꯤꯕꯗꯨꯗ ꯈꯖꯤꯛꯇꯪ ꯃꯇꯦꯡ ꯄꯥꯡꯅꯅꯕ ꯌꯥꯝꯕ ꯌꯥꯝꯗꯕ ꯑꯩꯈꯣꯏꯒꯤ ꯃꯥꯏꯀꯩꯗꯒꯤ ꯈꯔꯗꯪꯒꯤ ꯄꯩꯁꯥꯗ ꯄꯤꯖꯅꯤꯡꯕ ꯈꯔꯁꯨ ꯃꯌꯥꯝꯅ ꯄꯤꯕꯤꯔꯛꯄꯗꯨꯒ ꯄꯨꯟꯁꯤꯜꯂꯒ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯈꯣꯡꯖꯣꯝ ꯕꯪꯂꯥꯗꯩ ꯏꯃꯥ ꯂꯟꯗꯣꯟꯅꯤꯅꯦ꯫ ꯑꯧ, ꯔꯦꯗꯤꯑꯣꯗꯒꯤ ꯈꯤꯇꯪ ꯂꯥꯞꯊꯣꯛꯄꯤꯁꯤ, ꯀꯣꯜ ꯇꯧꯕꯤꯔꯛꯄ ꯃꯌꯦꯛ ꯁꯦꯡꯅ ꯇꯥꯕ ꯌꯥꯅꯅꯕ꯫ ꯍꯥꯏꯕꯤꯌꯨ, ꯀꯔꯤ ꯍꯥꯏꯕꯤꯅꯤꯡꯉꯤ? ꯀꯨꯏꯅ ꯏꯆꯥꯒ ꯋꯥꯔꯤ ꯁꯥꯟꯅꯗꯕꯗꯨꯗ ꯀꯨꯏꯔꯦ ꯏꯃꯥꯅ ꯉꯁꯤ ꯇꯧꯔꯛꯄ꯫ ꯉꯔꯥꯡ ꯍꯥꯏꯕꯤꯌꯨ꯫ ꯏꯆꯥꯒꯤ ꯊꯧꯕꯥꯜꯒꯤ ꯄ꯭ꯔꯣꯒ꯭ꯔꯥꯝꯗꯣ ꯍꯣꯏ, ꯏꯃꯥꯅ ꯍꯣꯏ꯫ ꯌꯦꯡꯕꯗ ꯑꯗꯨꯛ ꯃꯇꯤꯛ ꯅꯨꯡꯉꯥꯏꯈꯔꯦ꯫ ꯑꯗꯨꯒ ꯏꯟꯁꯄꯦꯛꯇꯔ ꯇꯌꯥꯏꯒꯤ ꯉꯔꯥꯡ ꯑꯗꯨꯒꯤ ꯉꯔꯥꯡ ꯃꯇꯥꯡꯗꯨꯁꯨ ꯌꯥꯝꯅ ꯅꯨꯡꯉꯥꯏ꯫ ꯑꯊꯦꯡꯕ ꯈꯨꯗꯤꯡꯒꯤ ꯏꯃꯥꯁꯨ ꯑꯗꯨꯝ ꯇꯥꯔꯤ ꯍꯥꯏꯗꯤ ꯏꯆꯥ ꯑꯗꯨꯝ ꯈꯪꯕꯤꯌꯨ꯫ ꯑꯗꯨꯒ ꯏꯃꯥꯅ ꯇꯣꯏꯅ ꯏꯆꯥꯗ ꯐꯣꯟ ꯇꯧꯔꯛꯄꯁꯨ ꯀꯌꯥ ꯉꯝꯗꯕꯅꯤꯅ ꯍꯟꯗꯛꯇꯤ ꯍꯛꯆꯥꯡꯁꯦ ꯀꯌꯥ ꯀꯟꯅ ꯅꯨꯡꯉꯥꯏꯇ꯭ꯔꯦ꯫ ꯑꯗꯨꯅ ꯊꯧꯔꯝꯗꯤ ꯑꯗꯨꯝ ꯏꯆꯥꯒꯤ ꯈꯨꯗꯤꯡꯃꯛ ꯏꯃꯥꯅ ꯂꯣꯏꯅ ꯇꯥꯔꯤ, ꯑꯊꯦꯡꯕꯁꯨ ꯈꯨꯗꯤꯡꯃꯛ ꯏꯆꯥꯒꯤ ꯄꯨꯛꯅꯤꯡꯒꯤ ꯋꯥꯔꯣꯝꯗꯁꯨ ꯀꯩꯁꯨ ꯂꯣꯏꯅ ꯇꯥꯔꯤ꯫ ꯑꯗꯣ ꯃꯇꯦꯡ ꯄꯥꯡꯕꯗꯨꯁꯨ ꯃꯤꯌꯥꯝꯒꯤꯗꯃꯛꯇ ꯃꯇꯦꯡ ꯄꯥꯡꯕꯗꯨ ꯄꯥꯡꯅꯤꯡꯖꯔꯝꯕꯅꯤ ꯏꯃꯥꯁꯨ꯫ ꯎꯄꯥꯏ ꯂꯩꯇꯕꯗꯒꯤ ꯍꯟꯗꯛꯇꯤ ꯄꯥꯡꯕ ꯉꯝꯈꯤꯗꯔꯦ꯫ ꯏꯃꯥ, ꯀꯩꯁꯨ ꯀꯥꯏꯕ ꯂꯩꯇꯦ꯫ ꯏꯃꯥꯅꯅꯦ ꯄꯨꯛꯅꯤꯡꯗ ꯄꯥꯡꯕꯤꯅꯤꯡꯂꯤꯕꯗꯣ ꯑꯗꯨꯝ ꯑꯗꯨꯅ ꯍꯦꯟꯅ ꯄꯦꯟꯖꯔꯦ ꯍꯥꯏꯇꯥꯔꯦ꯫ ꯑꯗꯨꯒ ꯏꯃꯥꯒꯤ ꯅꯥꯕꯗꯣ ꯄꯨꯔꯥ ꯐꯈ꯭ꯔꯦꯅ ꯍꯥꯏꯕꯗꯨꯕꯨ ꯏꯃꯥ ꯑꯅꯥꯕꯗꯣ ꯑꯃꯨꯛ ꯍꯧꯔꯛꯄ꯭ꯔꯣ? ꯀꯔꯤ ꯀꯔꯤ ꯂꯩꯒꯦ ꯄ꯭ꯔꯣꯕ꯭ꯂꯦꯝ? ꯏꯃꯥꯒꯤꯗꯤ ꯑꯣꯄꯔꯦꯁꯟ ꯇꯧꯕ ꯑꯗꯨꯒ ꯑꯃꯨꯛ ꯈꯔ ꯈꯤꯇꯪ ꯂꯩꯕ ꯍꯥꯏꯇꯥꯔꯦ꯫ ꯑꯩꯅꯁꯨ, ꯏꯃꯥꯅꯁꯨ ꯈꯤꯇꯪ ꯈꯔ ꯀꯤꯕ ꯍꯥꯏꯒꯗ꯭ꯔꯥ, ꯃꯣꯏꯅꯗꯤ ꯇꯧꯊꯣꯛꯑꯒꯦꯅ ꯍꯥꯏꯔꯕꯅꯦ, ꯑꯣꯄꯔꯦꯁꯟꯁꯦ ꯈꯔ ꯊꯨꯅ ꯇꯧꯊꯣꯛꯀꯦꯅꯗꯤ ꯍꯥꯏꯔꯕꯅꯦ꯫ ꯑꯗꯣ ꯑꯉꯥꯡꯈꯩꯅꯗꯤ ꯇꯧꯔꯒꯦꯅ ꯀꯟꯅ ꯍꯥꯏꯔꯤ꯫ ꯏꯃꯥ, ꯌꯥꯔꯗꯤ ꯑꯣꯄꯔꯦꯁꯟꯗꯨ ꯀꯣꯛ ꯇꯧꯕꯤꯌꯣ꯫ ꯀꯩꯁꯨ ꯌꯥꯝꯅ ꯅꯣꯡꯃ ꯈꯛꯀꯤ ꯋꯥꯅꯤ ꯑꯣꯄꯔꯦꯁꯟ꯫ ꯌꯦꯁ, ꯑꯣꯄꯔꯦꯁꯟ ꯅꯨꯃꯤꯠꯇꯨꯗꯤ ꯍꯤꯗꯥꯛ ꯈꯔ ꯀꯥꯞꯀꯅꯤ, ꯑꯗꯨꯅ ꯁꯤꯒꯗꯧꯕ ꯅꯥꯒꯗꯧꯕ ꯀꯩꯁꯨ ꯂꯩꯇꯦ ꯍꯥꯏꯇꯥꯔꯦ꯫ ꯑꯩꯒꯤꯁꯨ ꯍꯟꯗꯛ ꯑꯣꯛꯇꯣꯕꯔ 13ꯅꯤ ꯑꯩꯅ ꯑꯣꯄꯔꯦꯁꯟ ꯇꯧꯈꯤꯕꯗꯣ꯫ ꯑꯗꯨꯕꯨ ꯑꯣꯛꯇꯣꯕꯔ 13ꯗ ꯑꯣꯄꯔꯦꯁꯟ ꯇꯧꯈ꯭ꯔꯒ ꯊꯥꯃꯨꯛꯇꯤ, ꯍꯣꯏ, ꯀꯔꯤ ꯍꯥꯏꯇꯥꯔꯦ, ꯌꯥꯝꯅ ꯀꯟꯅ ꯊꯕꯛ ꯇꯧꯕ ꯉꯝꯈꯤꯗꯦ꯫ ꯑꯗꯨꯕꯨ ꯑꯃ ꯑꯣꯏꯔꯦ, ꯑꯃ ꯑꯣꯏꯔꯦ, ꯑꯣꯄꯔꯦꯁꯟꯗꯨ ꯇꯧꯈ꯭ꯔꯕꯅꯤꯅ ꯑꯩꯉꯣꯟꯗ ꯂꯩꯔꯝꯕ ꯑꯩꯒꯤ ꯐꯠꯇꯕꯗꯨꯗꯤ ꯂꯧꯊꯣꯛꯈ꯭ꯔꯦꯗꯅ꯫ ꯑꯗꯨꯅ ꯍꯧꯖꯤꯛꯁꯤ ꯃꯈꯥ ꯇꯥꯔꯛꯄꯁꯦ ꯍꯟꯗꯛ ꯇꯥꯡ 22, 23 ꯁ꯭ꯋꯥꯏꯁꯤꯗ ꯑꯃꯨꯛ ꯆꯦꯛꯑꯞ ꯑꯃ ꯍꯥꯏꯇꯥꯔꯦ, ꯑꯜꯇ꯭ꯔꯥꯁꯥꯎꯟ ꯑꯃꯨꯛ ꯂꯧꯒꯅꯤ꯫ ꯀꯔꯤ ꯇꯧꯔꯤ, ꯀꯃꯥꯏꯅ ꯇꯧꯔꯤ, ꯃꯐꯝꯗꯨ ꯐꯔꯕ꯭ꯔꯥ ꯐꯠꯇ꯭ꯔꯤꯕ꯭ꯔꯥ, ꯀꯔꯤ ꯇꯧꯔꯤ ꯍꯥꯏꯕꯅꯆꯤꯡꯕ ꯌꯦꯡꯖꯒꯗꯧꯔꯤꯕꯅꯦꯕ ꯏꯃꯥ꯫ ꯑꯗꯨꯅ ꯌꯦꯡꯗꯕ ꯌꯥꯗꯕꯅꯤ, ꯅꯥꯔꯛꯑꯕꯅꯤꯅ꯫ ꯊꯥꯒꯠꯆꯔꯤ ꯏꯃꯥ, ꯊꯧꯔꯝꯁꯤ ꯁꯔꯨꯛ ꯌꯥꯕꯤꯕ꯫ ꯏꯃꯥꯁꯤ ꯀꯦꯟꯁꯔ ꯄꯦꯁꯦꯟꯅꯤ꯫ ꯏꯃꯥꯁꯦ ꯌꯥꯝ ꯀꯟꯅ ꯅꯥꯕꯅꯤ꯫ ꯑꯗꯣ ꯃꯥ ꯀꯦꯟꯁꯔꯁꯤ ꯃꯥꯏꯊꯤꯕ ꯄꯤꯔꯛꯑꯕꯅꯤ ꯏꯃꯥꯁꯤꯁꯨ ꯍꯥꯏꯇꯥꯔꯦ꯫ ꯑꯗꯨꯒ ꯑꯣꯄꯔꯦꯁꯟ ꯑꯃꯗꯤ ꯋꯥꯠꯂꯤꯅ ꯂꯩꯕ ꯑꯗꯨꯒꯨꯝꯕ ꯏꯃꯥ ꯑꯃꯅꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯀꯥꯏꯗꯒꯤ? ꯍꯤꯌꯥꯝ ꯔꯥꯅꯤ ꯀꯧꯏ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯁꯥꯔ, ꯑꯩꯈꯣꯏꯒꯤ ꯊꯥꯡꯖ ꯅꯨꯃꯤꯠꯇ ꯂꯝ ꯂꯝꯒꯤ ꯑꯋꯥ ꯅꯨꯡꯉꯥꯏ ꯄꯥꯎꯗꯝꯅ ꯑꯃ ꯂꯥꯛꯑꯝꯕꯗꯣ, ꯁꯥꯔ, ꯑꯗꯨꯏꯗꯣ ꯌꯥꯝ ꯅꯨꯡꯉꯥꯏ꯫ ꯑꯗꯣ ꯑꯃꯨꯛ ꯊꯝꯃꯔꯣꯏꯗ꯭ꯔꯥ, ꯁꯥꯔ? ꯑꯗꯨ ꯍꯪꯖꯒꯦ ꯇꯧꯕꯅꯤ꯫ ꯍꯣꯏ, ꯊꯧꯔꯝꯁꯤ ꯑꯩꯈꯣꯏ ꯁꯟꯖꯤꯠ ꯁꯥꯏꯈꯣꯝꯅ ꯇꯧꯕ ꯊꯧꯔꯝꯅꯤ꯫ ꯑꯗꯨ ꯃꯥꯁꯨ ꯑꯣꯖꯥ ꯑꯣꯏꯕꯅꯤꯅ ꯊꯕꯛ ꯊꯧꯔꯝꯁꯤ ꯃꯊꯧꯁꯤ ꯈꯔ ꯆꯤꯟꯕ, ꯃꯥꯒꯤꯁꯨ ꯁꯤꯗ ꯑꯃꯨꯛ ꯅꯪꯅꯕ ꯍꯣꯠꯅꯕ, ꯑꯌꯨꯛ ꯑꯉꯟꯕꯗꯒꯤ ꯄꯨꯡ 5:30ꯗꯒꯤ ꯇ꯭ꯌꯨꯁꯟꯅꯤ ꯃꯥꯒꯤ ꯊꯕꯛꯁꯦ꯫ ꯇ꯭ꯌꯨꯁꯟ ꯑꯃꯨꯛ ꯇꯧꯔꯅꯤ, ꯑꯗꯨꯗꯒꯤ ꯇ꯭ꯌꯨꯁꯟꯗꯨ ꯂꯣꯏꯔꯒ ꯃꯊꯪ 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 ꯄ꯭ꯔꯣꯒ꯭ꯔꯥꯝ ꯇꯧꯔꯒ ꯅꯨꯃꯤꯗꯥꯡ ꯋꯥꯏꯔꯝꯁꯤ ꯇꯥꯅ ꯑꯃꯨꯛ ꯍꯥꯏꯊꯔꯛꯑꯅꯤ꯫ ꯃꯗꯒꯤ ꯁꯤꯗꯒꯤ ꯑꯃꯨꯛ ꯄ꯭ꯔꯣꯒ꯭ꯔꯥꯝ ꯇꯧꯔꯅꯤ ꯅꯨꯃꯤꯗꯥꯡꯒꯤ ꯃꯇꯝ ꯍꯥꯏꯇꯥꯔꯦ꯫ ꯑꯗ ꯈꯔ ꯅꯪꯅꯕ ꯅꯪꯅꯗꯕ ꯌꯥꯎꯕꯗꯨꯅ ꯃꯔꯛꯇ ꯊꯥꯡꯖ ꯈꯔ ꯂꯥꯛꯈꯤꯗꯕ, ꯑꯗꯨꯅ ꯉꯁꯥꯏꯒꯤ ꯊꯧꯔꯝꯗꯨ ꯇꯧꯔꯨꯔꯒ ꯑꯃꯨꯛ ꯂꯦꯞꯄꯨꯕ, ꯂꯦꯞꯄꯨꯔꯒ ꯑꯃꯨꯛ ꯍꯧꯕ ꯉꯝꯗꯕ ꯍꯥꯏꯇꯥꯔꯦ꯫ ꯆꯥꯡ ꯅꯥꯏꯅ ꯑꯗꯨꯃꯛ ꯋꯥꯐꯝꯗꯨ ꯀꯔꯤ ꯍꯥꯏꯇꯥꯔꯦ, ꯃꯥꯅ ꯍꯣꯠꯅꯖꯔꯒꯦꯅ ꯃꯥꯅ ꯑꯃꯨꯛ ꯍꯧꯅꯤꯡꯕ ꯃꯇꯝꯗ ꯍꯧꯕ ꯌꯥꯒꯅꯤ꯫ ꯍꯧꯖꯤꯛꯀꯤꯗꯤ ꯑꯗꯨꯅꯤ ꯍꯥꯏꯇꯥꯔꯦ꯫ ꯍꯣꯏ ꯁꯥꯔ, ꯑꯗꯨꯒ ꯁꯥꯔ, ꯆꯟꯗ꯭ꯔꯈꯣꯡꯗ ꯏꯁꯣꯔ ꯑꯃ ꯐꯥꯎꯕꯗꯣ, ꯑꯗꯨ ꯏꯁꯣꯔꯗꯨꯅ ꯑꯩꯈꯣꯏ ꯗꯥꯏꯃꯟꯁꯨ ꯀꯩꯁꯨ ꯂꯣꯏꯅ ꯑꯐꯕ ꯄꯤꯕꯤꯔꯝꯕ, ꯃꯪꯒꯣꯜ ꯑꯣꯏꯕ ꯑꯩꯈꯣꯏ ꯁꯃꯥꯖꯁꯤꯒꯤ, ꯂꯩꯕꯥꯛꯁꯤꯒꯤ ꯄꯨꯝꯅꯃꯛ ꯊꯧꯖꯥꯟꯕꯤꯕ ꯑꯣꯏꯁꯅꯨ ꯍꯥꯏꯖꯔꯤ꯫ ꯊꯥꯒꯠꯆꯔꯤ ꯋꯥꯐꯝ ꯑꯁꯤꯒꯤꯗꯃꯛ ꯍꯥꯏꯇꯥꯔꯦ꯫ ꯏꯁꯣꯔꯅ ꯁꯣꯏꯗꯅ ꯄꯤꯕꯤꯕ ꯑꯣꯏꯁꯅꯨ, ꯑꯩꯈꯣꯏꯒꯤꯗꯃꯛꯇꯁꯨ ꯑꯐꯕ ꯍꯥꯏꯇꯥꯔꯦ꯫ ꯁꯅꯥꯊꯣꯏ, ꯁꯅꯥꯊꯣꯏ, CMHT ꯀꯥꯔꯗꯀꯤ ꯀꯥꯔꯗꯁꯦ ꯚꯦꯂꯤꯠ ꯂꯩꯕ꯭ꯔꯥꯅ꯫ ꯁꯅꯥꯊꯣꯏ, ꯚꯦꯂꯤꯠꯇꯤ ꯂꯩꯔꯝꯗꯧ ꯃꯥꯟꯗꯦ꯫ ꯁꯣ, ꯉꯁꯤꯒꯤ ꯃꯤꯅꯤꯠ 17ꯀꯨꯝꯕ ꯂꯩꯖꯔꯤ ꯊꯧꯔꯝꯁꯤꯗ ꯁꯔꯨꯛ ꯌꯥꯕꯤꯅꯤꯡꯕꯁꯤꯡꯅ ꯄꯨꯛꯅꯤꯡꯒꯤ ꯑꯗꯣꯝꯒꯤ ꯑꯄꯥꯝꯕ ꯐꯣꯡꯗꯣꯛꯄꯤꯌꯨ꯫ ꯉꯔꯥꯡ ꯅꯧꯅ ꯄꯣꯖꯤꯇꯤꯚ ꯃꯤ 16 ꯀꯣꯔꯣꯅꯥ ꯄꯣꯖꯤꯇꯤꯚ ꯑꯣꯏꯈꯤ꯫ ꯃꯤꯑꯣꯏ ꯑꯅꯤ ꯉꯔꯥꯡꯒꯤ ꯑꯣꯏꯅ ꯂꯩꯈꯤꯗꯦ꯫ ꯍꯜꯂꯣ꯫ ꯍꯜꯂꯣ꯫ ꯐꯣꯟꯗꯤ ꯇꯧꯕꯤꯔꯦ, ꯎꯆꯦꯛ ꯈꯣꯡꯕꯁꯨ ꯇꯥꯔꯦ, ꯋꯥꯗꯤ ꯉꯥꯡꯕꯤꯗ꯭ꯔꯦ ꯍꯥꯏꯇꯥꯔꯦꯅꯦꯀꯣ꯫ ꯊꯥꯒꯠꯆꯔꯤ ꯀꯣꯜ ꯇꯧꯕꯤꯔꯝꯕ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩꯈꯣꯏꯒꯤ ꯑꯣꯖꯥ, ꯃꯤꯡꯒ ꯂꯩꯐꯝꯒ ꯏꯍꯥꯟ ꯍꯥꯟꯅ ꯍꯥꯏꯕꯤꯌꯨ, ꯑꯣꯖꯥ꯫ ꯑꯩ ꯁꯥꯕꯣ ꯃꯨꯟꯁꯤꯔꯣꯟ ꯃꯃꯥꯡ ꯂꯩꯀꯥꯏꯗꯒꯤ ꯂꯥꯏꯁ꯭ꯔꯝ ꯅꯤꯡꯊꯦꯝ꯫ ꯇꯥꯛꯄꯤꯁꯤ, ꯑꯣꯖꯥ, ꯀꯔꯤ ꯍꯥꯏꯕꯤꯅꯤꯡꯕꯅꯣ? ꯑꯩꯈꯣꯏꯒꯤ PM ꯀꯤꯁꯥꯟꯒꯤꯁꯦ ꯁꯥꯔ, ꯃꯁꯤ ꯊꯧꯕꯥꯜ ꯗꯤꯁꯇ꯭ꯔꯤꯛꯀꯤ ꯁꯤ ꯑꯃꯠꯇ ꯃꯅꯥ ꯃꯔꯤꯟ ꯅꯥꯏꯗ꯭ꯔꯦ꯫ ꯃꯁꯤꯕꯨ ꯁꯥꯔꯒꯤ ꯅꯣꯂꯦꯖ ꯀꯔꯤ ꯂꯩꯒꯦ ꯍꯥꯏꯐꯦꯠꯇ ꯁꯤꯌꯥꯔ ꯇꯧꯕꯤꯌꯣꯕ꯫ ꯊꯧꯕꯥꯜ ꯗꯤꯁꯇ꯭ꯔꯤꯛꯀꯤ ꯀꯔꯤ ꯇꯧꯗ꯭ꯔꯦ ꯍꯥꯏꯕꯤꯕ? ꯑꯩꯈꯣꯏꯒꯤ PM ꯀꯤꯁꯥꯟꯒꯤꯗꯣ꯫ ꯀꯤꯁꯥꯟꯒꯤ ꯀꯩꯅꯣꯗꯨꯅꯤ ꯍꯥꯏꯔꯤꯕ꯭ꯔꯣ? ꯑꯩꯈꯣꯏꯒꯤ ꯂꯧꯎ ꯁꯤꯡꯎꯒꯤ ꯑꯩꯈꯣꯏꯒꯤ ꯄ꯭ꯔꯥꯏꯝ ꯃꯤꯅꯤꯁꯇꯔꯅ ꯂꯨꯄꯥ 2000 ꯊꯥ 4 4ꯗ ꯍꯥꯞꯄ ꯑꯃ ꯇꯧꯔꯝꯕꯒꯤꯗꯣ꯫ ꯊꯥꯒꯠꯆꯔꯤ ꯁꯥꯔ, ꯑꯩ ꯃꯗꯨ ꯑꯩꯒꯗꯤ ꯃꯔꯤ ꯂꯩꯖꯗ꯭ꯔꯦ, ꯑꯗꯨꯕꯨ ꯑꯩ ꯃꯗꯨ ꯃꯌꯥꯝ ꯈꯪꯕ ꯌꯥꯎꯔꯒꯗꯤ ꯑꯩ ꯄꯥꯊꯣꯛꯆꯔꯛꯀꯦ꯫ ꯀꯤꯁꯥꯟꯒꯤ ꯊꯧꯕꯥꯜ ꯗꯤꯁꯇ꯭ꯔꯤꯛꯀꯤ ꯀꯔꯤꯝ ꯇꯧꯗ꯭ꯔꯦꯅ ꯍꯥꯏꯕꯤꯔꯛꯄꯅꯤ꯫ ꯑꯗꯨ ꯀꯅꯥ ꯇꯧꯏ ꯑꯣꯔ ꯇꯧꯗꯦ ꯌꯥꯎꯔꯒꯗꯤ ꯃꯌꯥꯝ ꯇꯥꯕꯤꯔꯒꯁꯨ ꯑꯗꯨꯝ ꯈꯨꯝꯕꯤꯔꯣ꯫ ꯊꯥꯒꯠꯆꯔꯤ ꯑꯣꯖꯥ, ꯁꯔꯨꯛ ꯌꯥꯕꯤꯔꯛꯄꯁꯤꯒꯤꯗꯃꯛꯀꯣ꯫ Thank you so much. Omicron variant ꯁꯟꯗꯣꯛꯄꯒꯤ ꯆꯥꯡ ꯀꯥ ꯍꯦꯟꯅ ꯋꯥꯡꯈꯠꯂꯛꯂꯤ ꯍꯥꯏꯅ ꯋꯥꯔꯜ ꯍꯦꯜꯊ ꯑꯣꯔꯒꯅꯥꯏꯖꯦꯁꯟꯅ ꯋꯥꯐꯝ ꯑꯁꯤ ꯐꯣꯡꯗꯣꯔꯛꯂꯤ꯫ ꯑꯗꯨꯒ ꯃꯁꯤꯒꯤ ꯑꯦꯋꯥꯔꯅꯦꯁ ꯍꯥꯏꯇꯥꯔꯦ, ꯑꯩꯈꯣꯏꯁꯨ ꯃꯁꯤꯒꯤ ꯋꯦꯕꯤꯅꯔ ꯌꯥꯎꯔꯒ ꯃꯤꯌꯥꯝꯗ ꯃꯁꯤꯒꯤ ꯀꯥꯎꯟꯁꯦꯂꯤꯡ ꯑꯣꯔ ꯑꯦꯋꯥꯔꯅꯦꯁ ꯍꯥꯏꯇꯥꯔꯦ, ꯃꯗꯨ ꯄꯤꯅꯅꯕꯒꯤ ꯑꯩꯈꯣꯏꯒꯤ ꯗꯥꯏꯃꯟꯒꯤ ꯃꯥꯏꯀꯩꯗꯒꯤꯁꯨ ꯍꯣꯠꯅꯔꯛꯀꯗꯧꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯥꯏꯕꯤꯌꯨ, ꯃꯤꯡꯒ ꯂꯩꯐꯝꯒ ꯍꯥꯏꯕꯤꯌꯨ꯫ ꯍꯜꯂꯣ꯫ ꯇꯥꯖꯔꯤ, ꯃꯤꯡꯒ ꯂꯩꯐꯝꯒ ꯍꯥꯏꯕꯤꯌꯨ, ꯑꯣꯖꯥ꯫ ꯁꯥꯔ, ꯍꯜꯂꯣ꯫ ꯇꯥꯖꯔꯤ, ꯇꯥꯖꯔꯤ, ꯍꯥꯏꯕꯤꯌꯨ꯫ ꯁꯥꯔ, ꯑꯩ ꯇꯧꯖꯔꯛꯏꯁꯦ ꯖꯝꯃꯨ ꯀꯥꯁꯃꯤꯔꯗꯒꯤꯅꯦ, ꯁꯥꯔ꯫ ꯖꯝꯃꯨ ꯀꯥꯁꯃꯤꯔꯗꯒꯤ, ꯑꯣꯀꯦ꯫ ꯀꯔꯤ ꯇꯧꯔꯒ ꯂꯩꯕꯤꯕꯅꯣ ꯃꯐꯝ ꯑꯗꯨꯗ? ꯃꯤꯡꯁꯨ ꯑꯝꯇꯪ ꯈꯪꯖꯒꯦ꯫ ꯁꯥꯔ, ꯗꯤꯐꯦꯟꯁꯇ ꯂꯩꯖꯕꯅꯦ, ꯁꯥꯔ꯫ ꯁꯨꯝ ꯅꯨꯡꯁꯥ ꯌꯥꯏꯔꯝꯕꯅꯦ, ꯁꯨꯝ ꯑꯗꯨꯗ ꯁꯥꯔꯒꯤ ꯇꯥꯏꯝ ꯄꯥꯁ ꯑꯣꯏꯅ ꯁꯨꯝ ꯁꯥꯔꯒꯤ ꯂꯥꯏꯚ ꯇꯥꯔꯝꯕꯅꯦ꯫ ꯑꯣꯀꯦ, ꯑꯣꯀꯦ꯫ ꯌꯥꯝ ꯅꯨꯡꯉꯥꯏꯖꯩ꯫ ꯃꯐꯝꯗꯨ ꯍꯧꯖꯤꯛꯁꯤ ꯌꯥꯝ ꯏꯪꯕ ꯈꯣꯠꯄ ꯀꯃꯥꯏ ꯀꯃꯥꯏ ꯇꯧꯕꯤꯒꯦ, ꯖꯝꯃꯨ ꯀꯥꯁꯃꯤꯔꯒꯤ ꯐꯤꯕꯝꯁꯤꯕꯣ? ꯌꯥꯝꯅ ꯏꯪꯕ ꯍꯥꯏꯁꯤ ꯍꯧꯖꯤꯛꯇꯤ ꯕꯔꯐ ꯇꯥꯕ ꯃꯇꯝꯅꯤ, ꯍꯧꯖꯤꯛ ꯕꯔꯐ ꯇꯥꯏꯌꯦ꯫ Okay, okay. ꯑꯗ ꯁꯨꯝ ꯁꯥꯔꯒꯤ ꯑꯗꯨꯝ ꯑꯩꯈꯣꯏ ꯌꯨꯇꯨꯕꯇ ꯑꯗꯨꯝ ꯇꯥꯏꯌꯦ, ꯁꯥꯔꯒꯤ ꯑꯗꯨꯝ ꯏꯟꯁꯄꯦꯛꯇꯔ, ꯑꯗꯒꯤ ꯁꯨꯝ ꯂꯥꯏꯚ ꯄ꯭ꯔꯣꯒ꯭ꯔꯥꯝ ꯁꯨꯝ ꯂꯣꯏ ꯇꯥꯕꯅꯦ ꯑꯩꯈꯣꯏ ꯁꯤꯗ, ꯑꯩꯈꯣꯏ ꯂꯩꯃꯤꯟꯅꯔꯒ ꯑꯩꯈꯣꯏ ꯏꯃꯥꯟꯅꯕ ꯃꯌꯥꯝ ꯄꯨꯜꯂꯒ꯫ Okay, okay. ꯑꯩꯈꯣꯏꯁꯦ ꯄꯨꯜꯂꯒ ꯁꯨꯝ ꯐꯝꯃꯤꯟꯅꯕꯁꯤꯗ ꯁꯥꯔꯒꯤ ꯂꯥꯏꯚ ꯇꯥꯔꯝꯕꯅꯦ, ꯑꯗꯣ ꯀꯣꯜ ꯇꯧꯁꯤꯔꯥ ꯍꯥꯏꯅ ꯇꯧꯔꯝꯕꯅꯦ ꯑꯗ꯫ Okay, okay. ꯏꯁꯥꯗꯤ ꯀꯔꯥꯏꯋꯥꯏꯗꯩꯅꯣ? ꯃꯅꯤꯄꯨꯔꯒꯤ ꯃꯐꯝ ꯀꯔꯥꯏꯋꯥꯏꯗꯩꯅꯣ? ꯑꯩ ꯌꯥꯏꯔꯤꯄꯣꯛꯇꯒꯤꯅꯦ, ꯁꯥꯔ꯫ ꯌꯥꯏꯔꯤꯄꯣꯛꯇꯒꯤ꯫ ꯑꯣꯀꯦ꯫ ꯌꯥꯝ ꯅꯨꯡꯉꯥꯏꯖꯩ꯫ ꯍꯧꯖꯤꯛ ꯖꯝꯃꯨ ꯀꯥꯁꯃꯤꯔꯗ ꯗꯤꯐꯦꯟꯁꯇ ꯂꯩꯕ, ꯑꯗꯨꯒ ꯃꯌꯥꯝ ꯃꯔꯨꯞ ꯃꯌꯥꯝ ꯐꯝꯃꯤꯉꯩꯗ ꯂꯥꯏꯚꯁꯤꯁꯨ ꯇꯥꯕꯤꯕ, ꯑꯗꯨꯒ ꯂꯥꯏꯚ ꯇꯥꯅ ꯇꯥꯅ ꯀꯣꯜ ꯆꯠꯄ꯭ꯔꯥ ꯌꯦꯡꯒꯦ ꯍꯥꯏꯅ ꯀꯣꯜ ꯆꯠꯂꯛꯄ ꯍꯥꯏꯇꯥꯔꯦ꯫ ꯑꯗꯥꯏꯗ ꯀ꯭ꯋꯥꯛꯀꯨꯝꯕ ꯈꯣꯡꯕ꯭ꯔꯥ? ꯀ꯭ꯋꯥꯛꯀꯨꯝꯕ, ꯎꯆꯦꯛꯀꯨꯝꯕ ꯈꯣꯡꯈꯤꯕ? ꯍꯥꯏꯗꯤ ꯑꯩꯈꯣꯏꯒꯤꯗꯤ ꯁꯤꯗ ꯍꯥꯏꯗꯤ ꯁꯨꯝ ꯎ ꯋꯥꯁꯤ ꯃꯇꯤꯛ ꯆꯥꯅ ꯐꯖꯅ ꯑꯗꯨꯝ ꯂꯩꯕꯅꯤꯅ, ꯁꯨꯝ ꯒꯥꯔꯗꯦꯟ ꯑꯣꯏ ꯀꯩ ꯑꯣꯏ ꯂꯣꯏ ꯂꯩꯕꯅꯤꯅ, ꯎꯆꯦꯛ ꯑꯣꯏꯁꯦ ꯍꯥꯏꯗꯤ ꯃꯈꯜ ꯈꯨꯗꯤꯡꯒꯤ ꯎꯆꯦꯛꯁꯤ ꯂꯣꯏ ꯂꯩꯌꯦ꯫ ꯀ꯭ꯋꯥꯛ, ꯑꯩꯈꯣꯏ ꯃꯅꯤꯄꯨꯔꯗ ꯐꯪꯕ ꯀ꯭ꯋꯥꯛ ꯑꯗꯨꯝꯕꯅꯦ ꯁꯤꯗ ꯂꯩꯕꯁꯦ꯫ ꯑꯗꯒꯤ ꯑꯩꯈꯣꯏꯒꯤ ꯑꯁꯥꯝꯗ ꯐꯪꯕ ꯀ꯭ꯋꯥꯛ ꯑꯗꯨꯝꯕꯗꯤ ꯅꯠꯇꯦꯕ꯫ Okay, okay. ꯑꯗꯨꯒ ꯑꯩꯈꯣꯏꯒꯤ ꯀꯩ ꯍꯥꯏꯇꯥꯔꯦ, ꯂꯪꯖꯥꯒꯨꯝꯕ, ꯑꯗꯒꯤ ꯑꯩꯈꯣꯏ ꯇꯦꯅꯋꯥꯒꯨꯝꯕꯁꯦ ꯌꯥꯝꯅ ꯃꯔꯥꯡ ꯀꯥꯏꯅ ꯂꯩꯌꯦ ꯁꯤꯗ꯫ ꯑꯗꯨꯅꯦ ꯑꯩꯅ ꯎꯆꯦꯛ ꯈꯔꯒꯤ ꯃꯈꯣꯟ ꯈꯔ ꯇꯥꯖꯕ ꯍꯥꯏꯇꯥꯔꯦ, ꯑꯗꯣꯝꯒꯤ ꯀꯣꯜ ꯇꯧꯔꯛꯄꯗꯨꯗ꯫ ꯌꯥꯝ ꯅꯨꯡꯉꯥꯏꯖꯩ꯫ ꯑꯗꯨꯒ ꯌꯥꯝ ꯇꯦꯛꯇ ꯀꯥꯏꯗꯅ ꯍꯥꯏꯇꯥꯔꯦ, ꯌꯥꯝ ꯅꯨꯡꯉꯥꯏꯅ ꯂꯩꯕꯤꯌꯨ꯫ ꯑꯗꯨꯒ ꯁꯥꯔ, ꯀꯩꯅꯣꯝꯇꯒ ꯍꯥꯏꯖꯒꯦ ꯇꯧꯕꯅꯦ꯫ ꯍꯥꯏꯕꯤꯌꯨ, ꯍꯥꯏꯕꯤꯌꯨ꯫ ꯑꯩꯅ ꯍꯟꯗꯛ ꯁꯨꯇꯤ ꯊꯣꯔꯛꯑꯝꯕꯅꯦ ꯑꯩꯁꯦ꯫ ꯑꯣꯀꯦ꯫ ꯅꯕꯦꯝꯕꯔꯗ ꯁꯨꯇꯤ ꯊꯣꯔꯛꯑꯝꯕꯅꯦ꯫ ꯑꯗꯣ ꯁꯨꯝ ꯃꯅꯤꯄꯨꯔꯗ ꯀꯃꯥꯏꯅ ꯇꯧꯋꯤ ꯍꯥꯏ ꯀꯥꯟꯗ, ꯑꯩꯁꯨ ꯒꯥꯔꯤ ꯊꯧꯔꯒ ꯁꯨꯝ ꯑꯩꯈꯣꯏꯒꯤ ꯒꯔꯜꯐ꯭ꯔꯦꯟ ꯍꯥꯞꯄꯒ ꯑꯗꯨꯝ ꯀꯣꯏꯕ ꯆꯠꯄ ꯍꯥꯏꯇꯥꯔꯦ꯫ ꯑꯗ ꯅꯣꯡꯁꯨ ꯌꯥꯝ ꯆꯨꯕ꯫ ꯑꯗ ꯅꯣꯡ ꯌꯥꯝ ꯆꯨꯕꯗꯨꯗ VIP ꯒꯥꯔꯤ ꯈꯔ ꯂꯥꯛꯄ ꯍꯥꯏꯇꯥꯔꯦ꯫ ꯑꯗ VIP ꯒꯥꯔꯤꯁꯦ ꯂꯥꯛꯑꯒ ꯃꯣꯏꯅ ꯍꯥꯏꯔꯛꯑꯦ ꯑꯩꯉꯣꯟꯗ, ꯂꯝꯕꯤꯗꯨꯗꯤ ꯀꯩꯔꯥꯎ ꯑꯁꯣꯝꯗꯅꯦꯕ꯫ ꯍꯣꯏ, ꯍꯣꯏ꯫ ꯂꯝꯕꯤꯗ ꯑꯦꯛꯖꯦꯛꯂꯤꯗꯤ ꯃꯣꯏꯒꯤ ꯂꯝ ꯑꯦꯔꯤꯌꯥꯗꯨꯗꯤ ꯀꯩꯁꯨ ꯈꯪꯗ꯭ꯔꯦ ꯑꯩꯁꯨ꯫ ꯑꯗꯣ ꯅꯨꯃꯤꯠꯇꯨꯗ VIP ꯒꯥꯔꯤ ꯂꯥꯛꯑꯒ ꯑꯩꯈꯣꯏꯗ ꯍꯥꯏꯕꯅꯦ, ꯑꯩꯁꯨ ꯒꯥꯔꯤꯗꯨ ꯀꯥ ꯍꯦꯟꯅ ꯊꯧꯕ ꯍꯩꯕꯗꯤ ꯑꯣꯏꯗꯦ꯫ ꯑꯗꯨꯗ ꯁꯨꯝ ꯒꯥꯔꯤ ꯂꯝꯕꯤ ꯃꯤ ꯆꯠꯇꯕ ꯃꯐꯝ ꯌꯦꯡꯉ ꯆꯠꯂꯁꯤ, ꯒꯥꯔꯤꯁꯦ ꯐꯖꯅ ꯊꯧꯕ ꯍꯩꯇꯕꯅꯤꯅ ꯍꯥꯏꯔꯒ ꯑꯩꯒꯤ ꯒꯔꯜꯐ꯭ꯔꯦꯟ ꯀꯩꯀꯩꯁꯦ ꯂꯣꯏ ꯄꯨꯔꯒ ꯑꯩꯅ ꯐꯦꯃꯤꯂꯤ ꯄꯨꯔ ꯑꯃ ꯆꯠꯄꯅꯦ꯫ ꯑꯗ ꯆꯠꯄꯗ ꯃꯣꯏ VIP ꯒꯥꯔꯤꯗ ꯃꯣꯏ ꯒꯥꯔꯤ ꯑꯍꯨꯝ ꯃꯔꯤ ꯂꯥꯛꯑꯦ꯫ ꯑꯗꯨ ꯂꯥꯛꯑꯒ "ꯑꯝꯇ ꯅꯣꯏ ꯑꯝꯇ ꯁꯥꯏꯠ ꯇꯧꯕꯤꯌꯣ, ꯁꯥꯏꯠ ꯇꯧꯕꯤꯌꯣ" ꯍꯥꯏꯔꯒ ꯑꯩꯈꯣꯏ ꯁꯥꯏꯠ ꯇꯧꯋꯦ꯫ ꯑꯗꯣ ꯑꯩꯅ ꯍꯥꯏꯔꯦ, "ꯑꯩꯗꯤ ꯒꯥꯔꯤꯁꯦ ꯐꯖꯅ ꯊꯧꯕꯁꯨ ꯍꯩꯕ ꯅꯠꯇꯦ, ꯑꯗꯣ ꯅꯣꯏ ꯁꯥꯏꯠ ꯇꯧꯔꯒꯗꯕ ꯑꯣꯏꯔꯗꯤ ꯗ꯭ꯔꯥꯏꯚꯔ ꯑꯃ ꯀꯨꯝꯊꯔꯒ ꯑꯩꯒꯤ ꯒꯥꯔꯤꯁꯦ ꯊꯧꯕꯤꯌꯣ" ꯑꯗꯨꯏꯗꯨꯒ ꯍꯥꯏꯔꯒ ꯃꯣꯏꯅ "ꯑꯦ, ꯁꯣꯝꯗ ꯊꯧꯖꯜꯂꯣ, ꯁꯣꯝ ꯊꯧꯖꯜꯂꯣ" ꯍꯥꯏꯔꯒ ꯑꯩꯈꯣꯏꯒꯤ ꯗ꯭ꯔꯦꯟꯒꯨꯝꯕ ꯑꯝꯗ ꯏꯁꯤꯡꯁꯨ ꯂꯩꯕ, ꯑꯩꯈꯣꯏꯗꯤ ꯈꯪꯗꯕꯅꯦ, ꯁꯨꯝ ꯏꯁꯤꯡ ꯂꯩ ꯈꯣꯠꯂꯦ ꯍꯥꯏꯕꯗꯤ ꯈꯪꯗꯕꯗ ꯑꯩꯁꯨ ꯍꯦꯛ ꯊꯧꯊꯔꯨꯀꯥꯟꯗ ꯇꯥꯔ ꯂꯩꯍꯧꯔꯦ ꯒꯥꯔꯤꯁꯦ꯫ ꯑꯩꯅ ꯍꯥꯏꯕꯅꯦ ꯃꯈꯣꯏꯗ, "ꯑꯦ, ꯒꯥꯔꯤꯁꯦ ꯀꯩꯒꯨꯝꯕ ꯅꯣꯏ ꯆꯠꯈ꯭ꯔ ꯃꯇꯨꯡꯗ ꯑꯩ ꯒꯥꯔꯤꯁꯦ ꯃꯈꯥ ꯇꯥꯈ꯭ꯔꯗꯤ ꯀꯃꯥꯏꯅ ꯇꯧꯕ?" ꯍꯥꯏ ꯀꯥꯟꯗ, "ꯌꯥꯅꯤ, ꯌꯥꯅꯤ, ꯀꯩꯁꯨ ꯇꯧꯔꯣꯏ" ꯍꯥꯏꯔꯒ ꯃꯣꯏꯗꯣ ꯊꯧꯗꯣꯛꯑ ꯑꯗꯨꯝ ꯀ꯭ꯔꯣꯁ ꯇꯧꯔ ꯆꯠꯈ꯭ꯔꯦꯕ ꯃꯣꯏ ꯒꯥꯔꯤꯁꯦ꯫ ꯍꯣꯏ꯫ ꯑꯗꯨꯒ ꯑꯩꯒꯤ ꯒꯥꯔꯤꯁꯤꯅ ꯃꯈꯥ ꯇꯥꯍꯧꯔꯦ, ꯗ꯭ꯔꯦꯟꯗ ꯇꯥꯍꯧꯔꯦ꯫ ꯑꯩꯁꯦ ꯏꯀꯥꯏꯕꯣꯏ ꯀꯩꯕꯣꯏ ꯑꯗꯨꯝ ꯍꯥꯏꯗꯤ ꯂꯩꯀꯥꯏꯗꯨꯗ ꯆꯪꯉꯒ ꯑꯍꯜ ꯑꯃꯗ ꯑꯩꯅ ꯍꯥꯏꯔꯦ, "ꯑꯩ ꯒꯥꯔꯤ ꯁꯨꯃꯥꯏꯅ ꯇꯧꯔꯦ", ꯑꯗꯨꯏꯗꯨꯅ ꯒꯥꯔꯤꯁꯤꯁꯨ ꯑꯅꯧꯕꯅꯦ, ꯂꯩꯔꯛꯄꯗ ꯉꯥꯏꯔꯤꯉꯩꯗ ꯆꯪꯁꯤꯜꯂꯒ ꯍꯥꯏ, ꯑꯍꯜ ꯀꯥꯒ ꯃꯥ ꯑꯩꯈꯣꯏ ꯑꯍꯟꯗꯣ ꯌꯥꯝꯅ ꯃꯇꯦꯡ ꯄꯥꯡꯕꯤꯔꯦ ꯑꯩꯒꯤꯗꯃꯛꯇ, ꯀꯩ ꯌꯣꯄꯥꯛ ꯄꯨꯊꯣꯔꯛꯇꯅ, ꯑꯗꯒꯤ ꯑꯃ ꯇꯧꯗꯅ, ꯁꯨꯝ ꯃꯌꯥꯝ ꯑꯗꯨꯋꯥꯏ ꯂꯩꯔꯤ ꯃꯤꯁꯤꯡꯗꯣ ꯂꯣꯏꯅ ꯑꯩꯒꯤꯗꯃꯛꯇ ꯍꯦꯜꯞ ꯇꯧꯕꯤꯌꯦ꯫ ꯑꯗꯨ ꯃꯣꯏꯗꯤ ꯆꯠꯈ꯭ꯔꯦ ꯑꯩꯉꯣꯟꯗ ꯀꯩꯝ ꯍꯥꯏꯔꯝꯗꯕꯤꯗ꯫ ꯑꯗꯣ ꯁꯨꯝ ꯇꯧꯍꯟꯅꯤꯡꯗꯕ ꯍꯥꯏꯇꯥꯔꯦ ꯑꯗꯨꯃꯥꯏꯅ ꯇꯧꯕꯗꯣ꯫ ꯑꯗꯣ ꯃꯣꯏꯒꯤꯗꯤ ꯂꯥꯟꯊꯣꯛꯑ ꯆꯠꯈ꯭ꯔꯦ꯫ ꯑꯗꯣ ꯑꯩꯒꯤꯅ ꯒꯥꯔꯤꯗꯣ ꯇꯥꯔ ꯂꯩꯍꯧꯔꯦ꯫ ꯑꯗꯣ ꯁꯨꯝ VIP ꯑꯣꯏꯔꯒꯁꯨ ꯁꯨꯝ ꯌꯦꯡꯉꯒ ꯈꯣꯠꯂꯒ ꯑꯗꯨꯝ ꯍꯥꯏꯗꯤ ꯁꯨꯝ ꯍꯦꯜꯞ ꯇꯧꯔꯝꯃꯒ ꯆꯠꯈꯤꯕ ꯑꯣꯏꯔꯒꯗꯤ ꯐꯕ꯫ ꯑꯗꯣ ꯑꯩ VIPꯅꯦꯅ ꯑꯩꯈꯣꯏꯒꯤ ꯑꯗꯨꯃꯥꯏꯅ ꯇꯧꯔ ꯆꯠꯄꯗꯣ ꯌꯥꯝ ꯅꯨꯡꯉꯥꯏꯖꯗꯦ ꯍꯥꯏꯕꯅꯦ꯫ ꯑꯗꯨꯒ ꯑꯗꯨꯋꯥꯏ ꯂꯩꯀꯥꯏꯗ ꯂꯩꯔꯤꯕ ꯃꯤꯁꯤꯡꯗꯣ ꯌꯥꯝꯅ ꯊꯥꯒꯠꯆꯔꯤ꯫ ꯔꯦꯗꯤꯑꯣ ꯇꯥꯕꯤꯔꯝꯕ ꯑꯣꯏꯔꯒꯗꯤ꯫ ꯑꯣꯀꯦ, ꯑꯣꯀꯦ, ꯌꯥꯝ ꯅꯨꯡꯉꯥꯏ꯫ ꯋꯥꯐꯝ ꯑꯃ ꯇꯝꯕꯤꯔꯛꯄ ꯍꯥꯏꯇꯥꯔꯦ꯫ ꯍꯣꯏ, ꯒꯥꯔꯤꯁꯨ ꯈꯤꯇꯪ ꯊꯧꯕ ꯍꯩꯖꯔꯨꯗꯕ, ꯑꯗꯨꯅ ꯃꯔꯝ ꯑꯣꯏꯔꯒ ꯒꯥꯔꯤꯗꯨꯗꯤ ꯇꯥꯍꯧꯔꯦ, ꯃꯣꯏꯗꯤ ꯆꯠꯈ꯭ꯔꯦ, ꯍꯟꯅ ꯌꯦꯡꯕꯤꯔꯝꯗꯦ꯫ ꯑꯗꯨꯕꯨ ꯈꯤꯇꯪ ꯃꯇꯦꯡ ꯄꯥꯡꯉ ꯆꯤꯡꯈꯠꯄ ꯈꯣꯠꯄ ꯃꯇꯦꯡ ꯄꯥꯡꯕꯤꯔꯝꯃꯗꯤ ꯍꯥꯏꯕꯒꯤ ꯋꯥꯅꯤ꯫ ꯑꯗꯨꯕꯨ ꯂꯩꯀꯥꯏꯒꯤ ꯈꯨꯟꯒꯤ ꯃꯤ ꯃꯌꯥꯝ ꯊꯣꯛꯂꯒ ꯃꯇꯦꯡꯗꯤ ꯄꯥꯡꯕꯤꯔꯝꯃꯤ, ꯑꯗꯨꯒ ꯃꯌꯥꯝꯁꯨ ꯊꯥꯒꯠꯆꯔꯤꯅ ꯑꯗꯣ ꯔꯦꯗꯤꯑꯣ ꯇꯥꯕꯤꯔꯤꯕ ꯂꯩꯀꯥꯏꯗꯨꯒꯤ ꯑꯍꯜ ꯂꯃꯟꯁꯤꯡ, ꯑꯗꯒꯤ ꯑꯩꯒꯤ ꯏꯃꯥꯟꯅꯕꯁꯤꯡ ꯌꯥꯎꯔꯤ, ꯑꯗꯨꯏꯗꯣ ꯊꯥꯒꯠꯆꯔꯤ꯫ ꯅꯨꯃꯤꯠꯇꯨꯗ ꯑꯩ ꯈꯤꯇꯪ ꯏꯀꯥꯏꯕꯣꯏ ꯀꯩꯕꯣꯏ ꯇꯧꯔꯒ ꯑꯗꯨꯝ ꯅꯨꯃꯤꯠꯇꯨꯕꯨꯗꯤ ꯂꯥꯟꯊꯣꯛꯈ꯭ꯔꯦ꯫ ꯑꯗꯣ ꯑꯗꯨ ꯍꯥꯏꯖꯅꯤꯡꯕ ꯍꯥꯏꯇꯥꯔꯦ꯫ Thank you, thank you. ꯌꯥꯝ ꯅꯨꯡꯉꯥꯏꯖꯩ꯫ ꯗꯤꯐꯦꯟꯁꯇ ꯂꯩꯔꯒꯁꯨ, ꯁꯣ, ꯃꯐꯝ ꯑꯗꯨꯗ ꯂꯥꯟꯃꯤ ꯑꯃ ꯑꯣꯏꯅ ꯂꯩꯕ ꯃꯇꯝꯗ ꯍꯥꯏꯇꯥꯔꯦ, ꯂꯩꯔꯒꯁꯨ, ꯁꯣ, ꯑꯗꯣꯝꯒꯤꯁꯨ ꯄꯨꯟꯁꯤꯗ ꯊꯣꯛꯄ ꯋꯥꯔꯤ ꯑꯃꯁꯨ ꯁꯤꯌꯔ ꯇꯧꯕꯤꯔꯦ꯫ ꯊꯥꯒꯠꯆꯔꯤ ꯃꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯍꯦꯜꯂꯣ, ꯁꯥꯔ꯫ ꯁꯥꯔ ꯖꯦꯝꯁꯄꯨ ꯑꯍꯥꯟꯕꯃꯛꯇꯗ ꯈꯨꯔꯨꯝꯖꯔꯤ꯫ ꯇꯔꯥꯝꯅ ꯑꯣꯛꯆꯔꯤ ꯑꯣꯖꯥ꯫ ꯀꯔꯤ ꯃꯤꯡ ꯀꯧꯕꯤꯕꯒꯦ? ꯀꯔꯤ ꯂꯝꯗꯒꯤ ꯇꯧꯕꯤꯔꯛꯄꯅꯣ? ꯑꯩ ꯂꯪꯊꯕꯥꯜꯗꯒꯤ ꯃꯉꯥꯜ ꯁꯅꯥ꯫ ꯇꯔꯥꯝꯅ ꯑꯣꯛꯆꯔꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔꯗ ꯀꯔꯤꯒꯨꯝꯕ ꯋꯥꯍꯩ ꯑꯃꯈꯛꯇ ꯍꯪꯖꯒꯦꯅ ꯇꯧꯖꯔꯛꯄꯅꯤ꯫ ꯍꯥꯏꯕꯤꯌꯨ, ꯍꯥꯏꯕꯤꯌꯨ꯫ ꯑꯩ ꯃꯌꯥꯝꯒꯤ ꯑꯋꯥ ꯑꯅꯥꯒꯤ ꯃꯇꯦꯡ ꯄꯥꯡꯕ ꯁꯤꯡꯗꯨꯒꯤ ꯃꯔꯛꯇꯤ ꯍꯥꯏꯖꯔꯔꯣꯏ, ꯑꯩꯁꯨ ꯌꯥꯎꯖꯅꯤꯡꯕ꯫ ꯍꯣꯏ, ꯍꯣꯏ꯫ ꯑꯗꯣ ꯂꯥꯛꯄꯗꯤ ꯉꯝꯖꯗ꯭ꯔꯦ꯫ ꯍꯣꯏ, ꯍꯣꯏ꯫ ꯑꯗꯨ ꯁꯥꯔꯅ ꯑꯦꯀꯥꯎꯟ ꯅꯝꯕꯔ ꯑꯃꯇꯪ ꯊꯥꯕꯤꯔꯛꯑꯒ ꯑꯩꯅ ꯃꯣꯕꯥꯏꯜꯗꯒꯤ ꯀꯥꯞꯆꯔꯛꯄ ꯌꯥꯕ ꯑꯃꯇꯪ ꯀꯩꯅꯣ ꯁꯤꯟꯕꯤꯔꯛꯄ ꯌꯥꯒꯗ꯭ꯔꯥ ꯍꯥꯏꯅ ꯁꯥꯔꯗ ꯍꯪꯖꯕꯅꯤ꯫ ꯌꯥꯝ ꯅꯨꯡꯉꯥꯏꯖꯩ꯫ ꯑꯣꯖꯥ, ꯁꯣꯏꯗꯅ ꯑꯗꯨꯝ ꯊꯥꯖꯔꯛꯀꯦ꯫ ꯑꯗꯨꯒ ꯑꯣꯖꯥꯅ ꯊꯥꯕꯤꯔꯛꯄ ꯃꯇꯝꯗꯁꯨ ꯑꯣꯖꯥꯒꯤ ꯃꯤꯡ ꯂꯩꯐꯝ ꯑꯃ ꯑꯩꯈꯣꯏꯗꯁꯨ ꯊꯥꯕꯤꯔꯛꯑꯣ, ꯑꯗꯨꯒ ꯃꯌꯥꯝꯅ ꯃꯇꯦꯡ ꯄꯥꯡꯕꯗꯣ ꯑꯩꯈꯣꯏꯅ ꯏꯁꯤꯜꯂꯒ ꯃꯌꯥꯝꯗꯁꯨ ꯂꯥꯎꯊꯣꯛꯆꯕ, ꯑꯗꯨꯒ ꯃꯁꯤ ꯑꯩꯈꯣꯏ ꯔꯦꯀꯣꯔꯠ ꯑꯃꯁꯨ ꯑꯗꯨꯝ ꯊꯝꯗ ꯌꯥꯗꯕꯒꯤ ꯍꯥꯏꯇꯥꯔꯦꯀꯣ, ꯑꯗꯨꯃꯥꯏꯅ ꯑꯗꯨꯝ ꯇꯧꯖꯩ꯫ ꯑꯗꯨꯅ ꯊꯥꯒꯠꯆꯔꯤ꯫ ꯑꯗꯣ ꯁꯤꯅ ꯂꯣꯏꯕꯤꯔꯕ꯭ꯔꯥ? ꯑꯇꯣꯞꯄ ꯀꯔꯤ ꯍꯥꯏꯕꯤꯅꯤꯡꯕ ꯂꯩꯕꯤꯔꯤ? ꯑꯇꯣꯞꯄꯗꯤ ꯀꯣꯟꯅ ꯍꯥꯏꯖꯔꯒꯦ ꯁꯥꯔ, ꯑꯗꯨꯝ ꯈꯤꯇꯪ ꯍꯥꯟꯅ ꯇꯧꯖꯈꯤꯒꯦꯅ ꯑꯩꯅ ꯅꯍꯥꯟꯗꯒꯤ ꯁꯨꯝ ꯈꯜꯂꯛꯄ, ꯁꯨꯝ ꯈꯜꯂꯛꯄ ꯑꯗꯨꯗ ꯊꯥꯒꯠꯆꯔꯤ, ꯋꯥꯔꯤꯁꯦ, ꯊꯥꯒꯠꯆꯔꯤ꯫ ꯃꯇꯥꯡ ꯑꯃ ꯏꯆꯥ ꯆꯥꯈꯤꯗꯕ꯫ Thank you, thank you, sir. ꯌꯥꯝ ꯅꯨꯡꯉꯥꯏꯖꯩ꯫ ꯋꯥꯈꯜ ꯃꯣꯠ ꯃꯥꯟꯅꯕ ꯑꯩꯈꯣꯏ ꯃꯌꯥꯝ ꯄꯨꯟꯅ ꯑꯩꯈꯣꯏ ꯑꯃꯠꯇ ꯑꯣꯏꯅ ꯆꯪꯁꯤꯟꯃꯤꯟꯅꯔꯀꯥꯟꯗ ꯉꯝꯖ ꯉꯝꯖꯕ ꯈꯔ ꯈꯔ ꯃꯇꯦꯡ ꯄꯥꯡꯕꯅꯤ꯫ ꯂꯨꯄꯥ 50 ꯑꯃ, 100 ꯍꯥꯏꯁꯦ ꯊꯥ ꯑꯃꯒꯤ ꯃꯅꯨꯡꯗ, ꯍꯣꯏ, ꯊꯣꯛꯇꯕ ꯃꯤꯁꯨ ꯂꯩꯔꯝꯒꯅꯤ, ꯑꯗꯨꯒ ꯑꯩꯈꯣꯏ ꯈꯔ ꯈꯔ ꯊꯣꯛꯄꯈꯩꯅ ꯄꯨꯟꯁꯤꯟꯅꯔꯀꯥꯟꯗ ꯃꯇꯦꯡ ꯄꯥꯡꯕ, ꯑꯗꯨꯒ ꯄꯥꯡꯉꯤꯕꯁꯤꯡ ꯍꯥꯏꯇꯥꯔꯦ, ꯀꯅꯥꯅ ꯈꯪꯒꯅꯤ? ꯑꯩꯁꯨ ꯑꯗꯨꯝ ꯇꯠꯇꯅ ꯄꯥꯡꯉꯒ ꯂꯥꯛꯑꯦ꯫ ꯅꯣꯡꯃꯗꯤ ꯑꯩꯁꯨ ꯑꯋꯥꯕ ꯇꯥꯔꯛꯀꯥꯟꯗ ꯃꯌꯥꯝ, ꯂꯩꯍꯧꯔꯤꯕ ꯃꯌꯥꯝꯅ ꯑꯗꯣꯝꯗ ꯑꯃꯨꯛ ꯑꯣꯟꯁꯤꯜꯂꯒ ꯑꯗꯣꯝꯒꯤ ꯈ꯭ꯋꯥꯏꯗꯒꯤ ꯂꯥꯏꯕꯛ ꯊꯤꯕ, ꯌꯥꯝꯅ ꯃꯈꯣꯏꯒꯤ ꯇꯝꯊꯤꯕ ꯍꯥꯏꯇꯥꯔꯦ, ꯊꯣꯛꯇꯕꯗꯤ ꯑꯣꯏꯁꯅꯨꯀꯣ ꯋꯥꯔꯤꯅꯤ, ꯊꯣꯛꯂꯛꯄ ꯃꯇꯝꯗ ꯃꯌꯥꯝꯁꯨ ꯑꯃꯠꯇ ꯈꯣꯡꯐꯝ ꯍꯣꯡꯗꯅ ꯂꯩꯒꯅꯤ ꯍꯥꯏꯕ ꯋꯥꯐꯝꯁꯦ, ꯃꯁꯤꯅꯤ ꯃꯔꯨꯑꯣꯏꯕꯗꯤ꯫ ꯑꯗꯨꯅꯅꯤ ꯑꯩꯈꯣꯏꯅ ꯃꯤ ꯃꯃꯤꯡ ꯈꯪꯅꯅꯕ, ꯑꯗꯨꯒ ꯑꯩꯈꯣꯏꯅ ꯇꯨꯡꯁꯜꯂꯤꯕ, ꯇꯥꯁꯜꯂꯤꯕ, ꯏꯁꯜꯂꯤꯕ ꯃꯌꯥꯝꯁꯦ ꯃꯁꯤꯅꯅꯤ꯫ ꯑꯗꯨꯒ thank you so much, sir, ꯑꯗꯣꯝꯒꯤ ꯄꯨꯛꯆꯦꯜ ꯆꯥꯎꯔꯕ ꯋꯥꯐꯝ ꯑꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡꯒ ꯂꯩꯐꯝꯒ ꯍꯥꯏꯕꯤꯁꯤ꯫ ꯍꯜꯂꯣ꯫ ꯍꯜꯂꯣ꯫ ꯁꯥꯔ, ꯇꯈꯦꯜꯗꯒꯤ ꯀꯩꯅꯣꯅꯦ, ꯀꯃꯣꯅꯦ꯫ ꯍꯥꯏꯕꯤꯌꯨ, ꯍꯥꯏꯕꯤꯌꯨ, ꯀꯔꯤ ꯍꯥꯏꯕꯤꯅꯤꯡꯉꯤ? ꯑꯣ, ꯇꯥꯡ 26ꯀꯤꯗꯣ ꯑꯩꯈꯣꯏ ꯑꯍꯨꯝ ꯃꯔꯤ ꯂꯥꯛꯀꯦꯅ ꯍꯧꯅꯔꯤ, ꯑꯗꯨ ꯂꯥꯛꯀꯦ꯫ ꯑꯗꯣ ꯍꯌꯦꯡ ꯂꯨꯄꯥ 100ꯗ ꯀꯥꯞꯆꯔꯛꯀꯦ, ꯁꯥꯔꯅ ꯄꯥꯡꯕ ꯆꯠꯅꯤꯡꯉꯕꯗꯣ ꯑꯣꯖꯥ ꯈꯔ ꯌꯥꯎꯕꯤꯌꯣꯕ ꯑꯅꯥ ꯑꯌꯦꯛꯇꯨꯗ꯫ ꯀꯩꯁꯨ ꯀꯥꯏꯕ ꯂꯩꯇꯦ꯫ ꯑꯗꯣ ꯄꯩꯁꯥ ꯍꯦꯛ ꯊꯥꯕꯤꯈꯤꯕꯒꯅꯦ, ꯄꯩꯁꯥ ꯍꯦꯛ ꯊꯥꯕꯤꯈꯤꯕꯒ ꯃꯤꯡ ꯑꯃꯗꯤ ꯂꯩꯐꯝ ꯊꯥꯕꯤꯔꯛꯄꯗꯤ ꯀꯥꯎꯕꯤꯒꯅꯨ꯫ ꯃꯔꯝꯗꯤ ꯄꯩꯁꯥ ꯊꯥꯔꯛꯄꯗꯣ ꯑꯦꯀꯥꯎꯟ ꯑꯃꯗꯩ ꯀꯥꯞꯄꯛꯀꯅꯤ, ꯀꯅꯥꯅ ꯀꯥꯞꯄꯛꯏꯅꯣ ꯈꯪꯗꯕ ꯌꯥꯎꯏ꯫ ꯑꯗꯨꯒ ꯀꯥꯞꯄꯛꯑꯒꯁꯨ ꯑꯩꯈꯣꯏ ꯂꯨꯄꯥ 100 ꯀꯥꯞꯆꯈ꯭ꯔꯦ ꯍꯥꯏꯗꯅ ꯁ꯭ꯀ꯭ꯔꯤꯟꯁꯣꯠꯀꯨꯝꯕ ꯃꯣꯏꯅ ꯊꯥꯍꯟꯕꯤꯔꯛꯎ꯫ ꯑꯗꯨꯃꯥꯏꯅ ꯍꯥꯏꯇꯥꯔꯦ, ꯃꯗꯨ ꯑꯃꯨꯛ ꯑꯩꯈꯣꯏꯅ ꯃꯗꯨꯗꯒꯤ ꯁꯦꯞ ꯇꯧꯔꯒ ꯊꯝꯖꯒꯗꯧꯔꯤꯕꯅꯤ ꯍꯥꯏꯖꯔꯤꯕꯀꯣ꯫ ꯊꯥꯒꯠꯆꯔꯤ ꯇꯈꯦꯜꯗꯒꯤ ꯀꯣꯜ ꯇꯧꯕꯤꯔꯛꯄ, ꯊꯧꯔꯝꯁꯤ ꯁꯔꯨꯛ ꯌꯥꯕꯤꯔꯛꯄꯁꯤꯒꯤꯗꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯂꯤꯂꯣꯡꯗꯒꯤ꯫ ꯍꯥꯏꯖꯒꯦ ꯇꯧꯕ, ꯁꯥꯔ꯫ ꯇꯥꯛꯄꯤꯁꯤ, ꯍꯥꯏꯕꯤꯌꯨ꯫ ꯑꯩꯈꯣꯏꯒꯤ, ꯑꯩꯁꯦ ꯑꯍꯥꯟꯕꯗ ꯂꯤꯂꯣꯡꯗ ꯂꯝꯕꯤ ꯑꯃꯈꯛ ꯀꯣꯏꯂꯥ ꯊꯥꯖꯕ ꯍꯥꯏꯔꯦ, ꯑꯦꯛꯁ MLA ꯍꯥꯏꯕꯁꯤꯗ ꯃꯥꯒꯤ ꯋꯥꯀꯔꯁꯤꯡ ꯍꯥꯏꯇꯥꯔꯦ, ꯃꯥꯒꯤ ꯋꯥꯀꯔꯁꯤꯡꯅ ꯐꯨꯠꯈꯥꯏ ꯑꯃ ꯊꯥꯏꯌꯦꯅ ꯍꯥꯏꯕꯤꯕ꯫ ꯑꯗꯣ ꯇꯁꯦꯡꯅ ꯊꯥꯔꯤꯕꯁꯤ ꯐꯨꯠꯈꯥꯏꯗꯤ ꯐꯥꯖꯗꯕ, ꯏꯟꯆꯤ ꯇꯪꯈꯥꯏꯁꯨ ꯐꯥꯔꯣꯏ ꯍꯥꯏꯔꯤꯕ ꯊꯥꯔꯤꯕ ꯀꯣꯏꯂꯥꯁꯦ꯫ ꯑꯗꯣ ꯑꯦꯛꯁ MLAꯒꯤ ꯋꯥꯀꯔ ꯂꯥꯟꯅ ꯄ꯭ꯔꯆꯥꯔ ꯇꯧꯕꯁꯦ ꯃꯁꯤ ꯇꯁꯦꯡꯅ ꯇꯧꯍꯟꯅꯤꯡ ꯍꯣꯏ꯫ ꯁꯤꯅ ꯂꯣꯏꯕꯤꯔꯕ꯭ꯔꯣ? ꯑꯇꯩ ꯀꯔꯤ ꯍꯥꯏꯕꯤꯅꯤꯡꯉꯤ? ꯋꯥꯐꯝ ꯑꯃꯈꯛꯇꯒ ꯁꯥꯔ ꯍꯥꯏꯖꯍꯧꯒꯦ꯫ ꯑꯗꯨꯒ ꯍꯥꯏꯕꯤꯌꯨ꯫ ꯊꯥꯔꯤꯕ ꯀꯣꯏꯂꯥ ꯑꯁꯤ ꯊꯥꯕ ꯃꯇꯝꯗ ꯂꯤꯂꯣꯡ ꯁꯤꯟꯕ ꯊꯨꯡꯅ ꯑꯦꯛꯁ MLAꯅ ꯊꯥꯕꯤꯌꯨ ꯍꯥꯏꯅ ꯍꯥꯏꯖꯔꯦ꯫ ꯑꯗꯣ ꯑꯩ ꯄꯣꯂꯤꯇꯤꯛꯁ ꯀꯅꯥꯒꯨꯝꯕ ꯃꯤꯑꯣꯏ ꯑꯃꯐꯥꯎꯒ ꯑꯩ ꯃꯔꯤ ꯂꯩꯅꯖꯗꯦ꯫ ꯃꯁꯤꯗꯤ ꯑꯩꯒꯤ ꯄꯦꯟꯗꯕ, ꯍꯥꯏꯗꯤ ꯐꯨꯠꯈꯥꯏ ꯑꯃ ꯀꯣꯏꯂꯥ ꯊꯥꯏ ꯍꯥꯏꯕꯗꯨꯒꯤ ꯄꯦꯟꯗꯕꯗꯨꯒꯤ ꯗꯥꯏꯃꯟ ꯔꯦꯗꯤꯑꯣꯒꯤ ꯈꯨꯠꯊꯥꯡꯗ ꯑꯦꯛꯁ MLAꯒꯤ ꯋꯥꯀꯔꯁꯤꯡ ꯈꯪꯍꯟꯕ ꯍꯥꯏꯇꯥꯔꯦ꯫ ꯍꯣꯏ, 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 ꯀꯩꯁꯨ ꯀꯥꯏꯕ ꯂꯩꯇꯦ꯫ ꯈꯤꯇꯪ ꯊꯥꯅ ꯁꯦꯝꯕꯤꯌꯨ, ꯁꯥꯕꯤꯌꯨ ꯍꯥꯏꯖꯕꯅꯤ, ꯐꯅꯕ ꯍꯥꯏꯖꯕꯅꯤ꯫ ꯍꯣꯏ, ꯊꯥꯕ ꯌꯥꯔꯝꯕ ꯌꯥꯏ, ꯌꯥꯔꯝꯗꯕ ꯌꯥꯏ ꯍꯥꯏꯕꯤꯕꯅꯤ, ꯀꯩꯁꯨ ꯀꯥꯏꯕ ꯂꯩꯇꯦ꯫ ꯊꯥꯒꯠꯆꯔꯤ ꯏꯁꯂꯥꯃꯨꯗꯤꯟ, ꯊꯧꯔꯝ ꯁꯔꯨꯛ ꯌꯥꯕꯤꯔꯛꯄ ꯑꯁꯤꯒꯤꯗꯃꯛ꯫ ꯈꯨꯃꯟꯊꯦꯝ ꯑꯖꯌ, ꯑꯣꯏꯅꯥꯝ ꯁꯑꯣꯝꯕꯨꯡ꯫ ꯂꯥꯏꯚ ꯑꯣꯟ ꯁ꯭ꯇꯦꯖ ꯈꯥꯡꯉꯕꯣꯛꯇ ꯇꯧꯈꯤꯕꯗꯨꯒꯤ ꯌꯦꯅꯤꯡ ꯍꯨꯜꯂꯛꯂꯦ, ꯑꯗꯨꯒꯤ ꯂꯨꯄꯥ 100 ꯀꯥꯞꯄꯤꯔꯦ꯫ Thank you so much. ꯑꯉꯣꯝ ꯑꯅꯤꯇꯥ, ꯑꯁꯥꯝ ꯕꯒꯥꯖꯥꯟ, ꯂꯨꯄꯥ 500, ꯑꯁꯥꯝꯗꯒꯤ ꯅꯤꯉꯣꯜ ꯑꯃ ꯍꯥꯏꯇꯥꯔꯦ, ꯃꯅꯤꯄꯨꯔꯗꯒꯤ ꯅꯤꯉꯣꯜ ꯑꯁꯥꯝꯗ ꯌꯨꯝ ꯄꯥꯟꯕ, ꯂꯥꯛꯄꯤꯔꯝꯃꯤ꯫ ꯌꯣꯡꯆꯥꯛ, ꯀꯣꯕꯤ ꯂꯩ, ꯈꯥꯃꯦꯟ ꯑꯁꯤꯟꯕ, ꯑꯗꯨꯒ ꯐꯤ ꯑꯃ ꯍꯥꯏꯇꯥꯔꯦ, ꯑꯁꯥꯝꯗ ꯏꯟꯅꯕ ꯐꯤ ꯃꯈꯜ ꯑꯃ ꯄꯤꯕꯤꯔꯝꯃꯤ꯫ ꯃꯁꯤꯒꯤꯗꯃꯛ ꯑꯅꯤꯇꯥ, thank you so much. ꯑꯉꯣꯝ ꯑꯅꯤꯇꯥ, ꯑꯁꯥꯝꯗ ꯌꯨꯝ ꯄꯥꯟꯕ꯫ ꯑꯗꯨꯒ ꯌꯣꯡꯆꯥꯛ ꯑꯩꯒꯤ ꯏꯁꯥꯃꯛꯀꯗꯤ ꯆꯠꯊꯣꯛꯄꯅꯗꯤ ꯎꯅꯍꯧꯗ꯭ꯔꯦ, ꯑꯗꯨꯕꯨ ꯑꯁꯥꯝꯗꯒꯤ ꯂꯥꯛꯄꯤꯔꯒ ꯄꯤꯕꯤꯔꯝꯃꯤ꯫ ꯃꯁꯤꯒꯤꯗꯃꯛꯇꯁꯨ ꯊꯥꯒꯠꯆꯔꯤ꯫ RK ꯂꯈꯟ, ꯎꯂꯧ ꯒ꯭ꯔꯥꯝ ꯄꯟꯆꯥꯌꯠ, ꯋꯥꯔꯗ ꯅꯝꯕꯔ 5, ꯏꯆꯤꯟ ꯏꯅꯥꯎꯁꯤꯅ ꯂꯨꯄꯥ 500꯫ ꯉꯥꯉꯣꯝ ꯁꯤꯟꯊꯥꯉꯝꯕ ꯁꯨ family, thank you so much. ꯑꯗꯨꯒ ꯊꯣꯛꯆꯣꯝ ꯀꯥꯟꯆꯟ ꯗꯦꯕꯤ, ꯂꯨꯄꯥ 500꯫ ꯊꯣꯛꯆꯣꯝ ꯃꯣꯃꯣꯟ, ꯈꯥꯉꯕꯣꯛ ꯄꯥꯔꯠ 2, ꯃꯣꯏꯔꯥꯡ ꯄꯜꯂꯤ ꯂꯩꯀꯥꯏꯗꯒꯤ ꯂꯨꯄꯥ 200 ꯇꯦꯡꯕꯥꯡꯕꯤꯔꯛꯄ AK Khuman, thank you so much, AK Khuman, ꯂꯨꯄꯥ 500 ꯃꯇꯦꯡ ꯄꯥꯡꯕꯤꯔꯛꯈꯤꯕ꯫ ꯑꯗꯨꯒ ꯁꯨꯅꯤꯟ ꯑꯣꯀ꯭ꯔꯝ, ꯂꯨꯄꯥ 1000 ꯃꯇꯦꯡ ꯄꯥꯡꯕꯤꯔꯛꯄ ꯊꯧꯕꯥꯜ ꯑꯣꯀ꯭ꯔꯝꯗꯒꯤ, ꯃꯁꯤꯒꯤꯗꯃꯛꯇꯁꯨ ꯊꯥꯒꯠꯆꯔꯤ꯫ Thank you so much. ꯁꯤꯂꯥ ꯂꯣꯡꯖꯝ, ꯁꯥꯔ, ꯍꯦꯜꯊ ꯏꯟꯁꯨꯔꯦꯟꯁꯀꯤ ꯃꯇꯥꯡꯗ ꯈꯪꯖꯅꯤꯡꯉꯦꯅ ꯇꯥꯛꯄꯤꯔꯦ꯫ ꯍꯣꯏ, ꯀꯣꯜꯁꯨ ꯂꯥꯛꯇ꯭ꯔꯦ, ꯑꯗꯨꯒ ꯃꯇꯝ ꯃꯤꯅꯤꯠ 2-3ꯒꯨꯝꯕꯗꯤ ꯂꯦꯝꯃꯤ꯫ ꯍꯦꯜꯊ ꯏꯟꯁꯨꯔꯦꯟꯁꯁꯤ ꯃꯈꯜ ꯃꯈꯜ ꯂꯩ, ꯑꯗꯨꯝ ꯃꯌꯥꯝ, ꯀꯝꯄꯦꯅꯤ ꯃꯌꯥꯝ ꯂꯩꯈ꯭ꯔꯦ ꯍꯦꯜꯊ ꯏꯟꯁꯨꯔꯦꯟꯁꯀꯤ꯫ ꯑꯗꯣ ꯑꯩꯈꯣꯏꯒꯤ ꯁꯤꯖꯗꯒ ꯑꯩꯈꯣꯏꯒꯤ ꯍꯦꯜꯊ ꯏꯟꯁꯨꯔꯦꯟꯁ ꯃꯌꯥꯝ ꯄꯨꯝꯅꯃꯛ ꯑꯩꯈꯣꯏ ꯁꯤꯗꯩꯗ ꯑꯩꯈꯣꯏꯅ ꯌꯥꯏ, ꯑꯩꯈꯣꯏꯅ ꯂꯧꯏ ꯀꯥꯏꯅ ꯊꯦꯠꯄꯗꯣ, ꯁꯤꯖꯗ ꯍꯦꯜꯊ ꯏꯟꯁꯨꯔꯦꯟꯁ 14-15 ꯊꯦꯠꯂꯦꯕ, ꯃꯣꯏꯅ ꯌꯥꯕ ꯍꯥꯏꯇꯥꯔꯦꯀꯣ꯫ ꯑꯗꯣ ꯍꯦꯜꯊ ꯏꯟꯁꯨꯔꯦꯟꯁꯁꯦ ꯌꯥꯎꯗ꯭ꯔꯤꯉꯩꯗ ꯃꯌꯥꯝ ꯄꯨꯝꯅꯃꯛ ꯈꯤꯇꯪ ꯃꯨꯟꯅ ꯃꯌꯥꯝ ꯑꯗꯨꯝ ꯈꯟꯕꯤꯕ꯫ ꯀꯔꯤ ꯀꯔꯤ ꯀꯚꯔ ꯇꯧꯒꯦ, ꯀꯔꯤ ꯀꯥꯟꯅꯒꯦ, ꯀꯃꯥꯏꯅ ꯇꯧꯒꯦ ꯍꯥꯏꯕꯁꯦ ꯈꯪꯉꯀꯥꯟꯗ ꯌꯥꯎꯕꯤꯕ ꯌꯥꯏ꯫ ꯑꯩꯈꯣꯏ ꯃꯤꯄꯨꯝ ꯈꯨꯗꯤꯡꯃꯛꯇꯤ CMHT card ꯑꯗꯒꯤꯗꯤ PMJY ꯑꯩꯈꯣꯏ ꯐꯪꯗꯧ ꯅꯠꯇꯦꯕ, ꯃꯤꯄꯨꯝ ꯈꯨꯗꯤꯡꯃꯛꯇꯤ꯫ ꯌꯦꯁ, ꯃꯁꯥꯒꯤ ꯏꯃꯨꯡ ꯃꯅꯨꯡꯗꯨꯅ ꯈꯝꯊꯦꯡꯅ ꯂꯥꯏꯔꯕ ꯏꯃꯨꯡ ꯃꯅꯨꯡꯒꯤ ꯍꯥꯏꯇꯥꯔꯦ, ꯑꯗꯨꯒꯨꯝꯕꯗ ꯐꯪꯕꯩ ꯋꯥꯅꯤ, ꯑꯗꯨ ꯅꯠꯇꯕꯁꯤꯡꯗꯨꯗꯤ ꯐꯪꯗꯧ ꯅꯠꯇꯦꯕ꯫ ꯑꯗꯨ ꯑꯣꯏꯔꯒꯗꯤ ꯑꯩꯈꯣꯏ ꯏꯁꯥꯒꯤ ꯁꯦꯟꯊꯣꯛ ꯂꯝꯕꯤ ꯈꯔ ꯈꯔ ꯂꯩꯔꯒꯗꯤ ꯑꯩꯈꯣꯏ ꯀꯔꯤ ꯇꯧꯕ ꯇꯥꯒꯦ? ꯑꯗꯨꯒ ꯁꯔꯀꯥꯔꯅ ꯄꯤꯔꯤꯕ ꯍꯦꯜꯊ ꯏꯟꯁꯨꯔꯦꯟꯁ ꯑꯃꯗꯤ ꯑꯩꯈꯣꯏ ꯏꯁꯥꯅ ꯌꯥꯎꯖꯕ ꯍꯦꯜꯊ ꯏꯟꯁꯨꯔꯦꯟꯁ ꯑꯅꯤꯒꯤ ꯗꯤꯐꯔꯦꯟꯁꯁꯦ ꯀꯔꯤꯅꯣ? ꯃꯁꯤꯃ ꯑꯩꯈꯣꯏ ꯇꯉꯥꯏ ꯐꯗꯅ ꯈꯪꯗꯕ ꯌꯥꯗꯦ꯫ ꯑꯩꯈꯣꯏ ꯍꯤꯡꯂꯤꯕꯁꯦ ꯑꯩꯈꯣꯏ ꯅꯣꯡꯃ ꯑꯩꯈꯣꯏ ꯂꯣꯏ ꯁꯤꯗꯣꯏꯅꯤ꯫ ꯁꯤꯗ꯭ꯔꯤꯉꯩꯗ ꯑꯃꯨꯛ ꯑꯩꯈꯣꯏꯁꯦ ꯃꯈꯟ ꯃꯈꯟꯒꯤ ꯑꯅꯥꯕꯁꯨ ꯅꯥꯗꯣꯏꯅꯤ꯫ ꯑꯅꯥꯕꯁꯦ ꯀꯌꯥꯃꯨꯛ ꯌꯥꯝ ꯂꯩꯒꯦꯕꯨ, ꯑꯗꯨꯝ ꯅꯣꯡ ꯐꯥꯗꯣꯛ ꯁꯤ ꯁꯤꯖꯗꯒ ꯆꯠꯂꯒ ꯅꯠꯇ꯭ꯔꯒ ꯕꯕꯤꯅꯥ ꯁꯣꯏꯕꯝ ꯂꯩꯀꯥꯏꯗꯒ ꯆꯪꯉꯒ ꯑꯃꯨꯛꯇꯪ ꯅꯣꯡꯃ ꯆꯠꯄꯤꯔ ꯌꯦꯡꯕꯤꯌꯨ꯫ ꯃꯤꯁꯤꯡꯁꯦ ꯇꯦꯁ ꯇꯧꯕ ꯂꯥꯛꯏꯕ ꯃꯌꯥꯝ, ꯅꯥꯔꯤꯕ ꯃꯌꯥꯝꯁꯦ, ꯑꯅꯥꯕ ꯃꯤꯗꯣ ꯆꯠꯄ ꯉꯝꯕ ꯉꯥꯛꯇ, ꯐꯨꯛ ꯐꯨꯛ ꯍꯧꯒꯠꯂ ꯆꯠꯄ ꯉꯝꯕ ꯉꯥꯛꯇ ꯃꯌꯥꯝ ꯂꯥꯛꯀꯅꯦꯕ꯫ ꯁꯤꯖꯗ ꯂꯩꯔꯤꯕ ꯑꯅꯥꯕ ꯃꯌꯥꯝ ꯇꯦꯁ ꯇꯧꯕꯒꯤ ꯑꯌꯨꯛꯇ ꯂꯦꯞꯄꯤꯕ ꯀ꯭ꯌꯨ ꯃꯌꯥꯝ, ꯑꯗꯩ ꯑꯇꯩ ꯍꯣꯁꯄꯤꯇꯥꯜ ꯃꯌꯥꯝꯗ ꯂꯦꯞꯄꯤ ꯃꯌꯥꯝꯁꯦ ꯌꯦꯡꯕꯤꯌꯨ꯫ ꯀꯔꯤ ꯅꯥꯕꯩꯅꯣ, ꯀꯔꯤ ꯅꯥꯕꯩꯅꯣ ꯑꯩꯈꯣꯏ ꯂꯣꯏ ꯍꯪꯖꯩ꯫ ꯃꯈꯟ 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 ꯑꯅꯥꯕ ꯉꯥꯛꯇꯅꯦ꯫ ꯑꯁ, ꯇꯦꯁ ꯇꯧꯕꯗ ꯂꯨꯄꯥ 20,000 ꯁꯨꯔꯦ, 30 ꯁꯨꯔꯦ, ꯑꯗꯨ ꯇꯧꯔꯦ ꯍꯥꯏꯕ ꯉꯥꯛꯇꯅꯦꯕ꯫ ꯃꯗꯨꯗꯒꯤ ꯑꯣꯄꯔꯦꯁꯟ ꯇꯧꯒꯗꯕꯒꯤ ꯇꯦꯁ ꯇꯧꯕ ꯃꯌꯥꯝ ꯌꯥꯎꯔꯤꯅꯤ꯫ ꯑꯣꯄꯔꯦꯁꯟ ꯑꯁꯤꯅꯗꯤ ꯑꯗꯨꯝ ꯄꯩꯁꯥ ꯆꯪꯗꯣꯔꯤꯅꯤ꯫ ꯃꯗꯨ ꯑꯩꯒꯤꯗꯃꯛꯇ ꯀꯅꯥꯅ ꯄꯩꯁꯥ ꯄꯨꯊꯣꯛꯄꯤꯗꯣꯏꯅꯣ? ꯑꯩ ꯏꯃꯨꯡ ꯃꯅꯨꯡꯅ ꯄꯩꯁꯥꯗꯣ ꯃꯇꯤꯛ ꯆꯥꯅ ꯄꯥꯏꯕ ꯑꯣꯏꯔꯗꯤ ꯏꯔꯥꯏ ꯂꯥꯏꯅ ꯄꯨꯊꯣꯛꯈꯤꯅꯤ꯫ ꯄꯩꯁꯥꯗꯣ ꯄꯨꯊꯣꯛꯄ ꯉꯝꯗꯕ ꯏꯃꯨꯡ ꯃꯅꯨꯡꯗꯨꯅ ꯀꯩꯗꯧꯅꯤ? ꯃꯤꯉꯣꯟꯗꯒꯤ ꯄꯨꯗꯣꯏꯅꯦꯕ꯫ ꯁꯦꯟ ꯇꯣꯟꯅꯅꯕ, ꯏꯃꯨꯡꯗꯣ ꯋꯥꯅꯅꯕꯒꯤ ꯃꯆꯥꯛ ꯑꯃ ꯑꯣꯏꯌꯦꯕ꯫ ꯑꯗꯨ ꯑꯣꯏꯔꯒꯗꯤ ꯃꯗꯨ ꯊꯣꯛꯇꯅꯅꯕ ꯑꯩꯈꯣꯏꯅ ꯅꯥꯗ꯭ꯔꯤꯉꯩꯗ ꯏꯟꯁꯨꯔꯦꯟꯁ ꯑꯃ ꯌꯥꯎꯕ ꯀꯔꯤ ꯀꯥꯏꯒꯦꯕ? ꯆꯍꯤ ꯑꯃꯒꯤ ꯃꯅꯨꯡꯗ ꯑꯩꯒꯤꯗꯃꯛ, ꯑꯩ ꯏꯁꯥꯁꯤꯒꯤꯗꯃꯛꯇ ꯑꯩꯅ ꯂꯨꯄꯥ 10,000, 15 ꯐꯥꯎꯕ ꯑꯩꯅ ꯑꯩ ꯏꯁꯥꯁꯤꯒꯤ ꯄꯨꯊꯣꯛꯄ ꯉꯝꯃꯔꯣꯏꯗ꯭ꯔꯕ? ꯑꯗꯣꯝꯅ ꯒꯥꯔꯤ ꯀꯥꯔ ꯑꯃ ꯂꯣꯏꯕꯗꯨꯗꯤ ꯒꯥꯔꯤ ꯆꯀꯥꯗꯨ, ꯁ꯭ꯄꯦꯌꯔ ꯇꯌꯥꯔꯗꯨ ꯌꯥꯗ꯭ꯔꯦꯅ ꯍꯥꯏ ꯀꯥꯟꯗ, ꯒꯥꯔꯤ ꯑꯃꯒꯤ ꯇꯌꯥꯔ ꯂꯨꯄꯥ ꯀꯌꯥ ꯄꯤꯒꯦ ꯃꯌꯥꯝ ꯌꯦꯡꯕꯤꯌꯨꯅꯦ꯫ ꯂꯨꯄꯥ 6,000ꯇꯒꯤꯅ 7 ꯐꯥꯎꯕ ꯄꯤꯕ ꯒꯥꯔꯤ ꯐꯥꯎꯕ ꯆꯀꯥ ꯑꯐꯕꯗꯣ꯫ ꯂꯨꯄꯥ ꯁꯦꯀꯦꯟ ꯍꯦꯟ ꯂꯨꯄꯥ 3,000, 4, 5, ꯑꯗꯒꯤ ꯈꯔ ꯐꯕꯗ ꯂꯤꯁꯤꯡ, ꯒꯥꯔꯤ ꯃꯥꯏ ꯃꯥꯏ ꯃꯇꯨꯡ ꯏꯜꯂꯦꯀꯣ꯫ ꯃꯗꯒꯤ ꯔꯪ ꯈꯤꯇꯪ ꯈꯣꯠꯄꯗ ꯀꯥꯝꯗꯣꯏꯅꯦꯕ, ꯂꯨꯄꯥ 8,000 ꯆꯪꯒꯩ, 7 ꯆꯪꯒꯩ, ꯊꯦꯡꯖꯟꯅꯔꯨꯔꯦ ꯍꯥꯏꯗꯤ 15,000, 18 ꯆꯪꯉ ꯁꯦꯝꯗꯣꯏꯅꯦꯕ꯫ ꯑꯩ ꯏꯁꯥꯒꯤꯗꯤ ꯏꯟꯁꯨꯔꯦꯟꯁ ꯑꯃ ꯌꯥꯎꯒꯦ ꯍꯥꯏꯕ ꯋꯥꯈꯜꯁꯦ ꯁꯨꯡꯈꯟ ꯈꯟꯗꯦꯕ ꯃꯌꯥꯝ ꯄꯨꯝꯅꯃꯛꯅ꯫ ꯃꯇꯝ ꯃꯇꯝꯗ ꯊꯣꯛꯄ ꯂꯥꯛꯆꯅꯤ, ꯑꯩ ꯅꯥꯁꯨ ꯅꯥꯔꯣꯏꯗ꯫ ꯃꯌꯥꯝꯅ ꯈꯜꯂꯤ ꯋꯥꯈꯜꯁꯦ, ꯑꯩꯉꯣꯟꯗ ꯏꯟꯁꯨꯔꯦꯟꯁ ꯌꯥꯎꯕ ꯂꯥꯛꯄꯗ ꯍꯪꯉꯤ ꯋꯥꯐꯝꯁꯦ, ꯑꯩ ꯅꯥꯗ꯭ꯔꯒꯗꯤ ꯁꯦꯟꯁꯤ ꯀꯃꯥꯏꯅ ꯇꯧꯗꯣꯏꯅꯣ ꯁꯤꯅꯤ ꯃꯣꯏ ꯍꯪꯉꯛꯏꯁꯦ꯫ ꯑꯅꯤꯁꯨꯕ ꯋꯥꯍꯪꯅ, ꯁꯦꯜꯁꯦ ꯀꯔꯝꯕ ꯃꯇꯝ ꯐꯥꯎꯕ ꯊꯤꯗꯣꯏꯅꯣꯅ꯫ ꯑꯩ ꯁꯨꯝ ꯊꯤ ꯂꯩꯗꯣꯔꯤ ꯃꯥꯜꯂꯦ꯫ ꯌꯦꯁ, ꯑꯗꯨꯝ ꯊꯤꯅꯦꯕ ꯄꯩꯁꯥꯁꯦ, ꯏꯟꯁꯨꯔꯦꯟꯁꯁꯦ ꯑꯗꯨꯝ ꯊꯤꯅꯦꯕ꯫ ꯑꯗꯣꯝ ꯁꯨꯡꯅꯥ ꯅꯥꯗ꯭ꯔꯦꯗꯅ, ꯑꯗꯣꯝꯒꯤ ꯄꯩꯁꯥꯗꯨꯅ ꯃꯤ ꯃꯌꯥꯝ ꯀꯥꯟꯅꯈ꯭ꯔꯕꯅꯤ꯫ ꯑꯗꯣꯝꯅ ꯂꯨꯄꯥ 10,000 ꯄꯨꯊꯣꯛꯑꯒ ꯑꯗꯣꯝꯒꯤꯗꯃꯛꯇ ꯑꯗꯣꯝꯒꯤ ꯑꯦꯀꯥꯎꯟꯗ ꯂꯨꯄꯥ ꯂꯥꯈ 5 ꯄꯤꯔꯛꯀꯗꯣꯔꯤꯗꯨꯗꯤ꯫ ꯑꯗꯨꯅ ꯍꯦꯛ ꯌꯥꯎꯕꯒ ꯆꯍꯤ 2 ꯂꯩꯔꯀꯥꯟꯗ ꯑꯔꯨ ꯑꯔꯨꯕ ꯑꯅꯥꯕꯁꯤꯡꯁꯦ ꯂꯣꯏ ꯀꯚꯔ ꯇꯧꯏ꯫ ꯉꯁꯤ ꯍꯦꯛ ꯌꯥꯎꯕꯁꯦ, ꯍꯣꯔꯦꯟ ꯌꯥꯎꯕ ꯂꯣꯏꯔꯒ ꯑꯗꯣꯝꯅ ꯍꯦꯛ ꯌꯥꯎꯕ ꯃꯤꯡ ꯆꯟꯁꯤꯟꯈꯤꯕꯒ ꯅꯣꯡꯉꯥꯜꯂꯀꯥꯟꯗ ꯑꯗꯣꯝ ꯑꯦꯛꯁꯤꯗꯦꯟ ꯊꯣꯛꯑꯦꯅ ꯈꯜꯂꯁꯤ, ꯀꯣꯛ ꯀꯥꯏꯔꯦ, ꯕ꯭ꯔꯦꯟꯁꯦ ꯍꯥꯡꯗꯣꯔꯦꯅ ꯈꯜꯂꯁꯤ, ꯗꯣꯛꯇꯔꯅ ꯂꯨꯄꯥ ꯂꯥꯈ 3 ꯗꯤꯄꯣꯖꯤꯠ ꯇꯧꯔꯣ, ꯕ꯭ꯔꯦꯟ ꯍꯥꯡꯅꯕ ꯍꯥꯏꯔꯦꯅ ꯈꯜꯂꯁꯤ꯫ ꯑꯗꯨ ꯑꯣꯏꯔꯒꯗꯤ ꯍꯧꯖꯤꯛꯀꯤ ꯑꯣꯄꯔꯦꯁꯟꯗꯣ ꯂꯥꯈ 3 ꯍꯥꯡꯕ ꯂꯥꯈ 5 ꯐꯥꯎꯒꯤ ꯃꯅꯨꯡꯗꯨꯗꯤ ꯀꯚꯔ ꯑꯣꯏꯈ꯭ꯔꯅꯦꯕ, ꯑꯩꯈꯣꯏꯅ ꯌꯥꯎꯖꯔꯤꯕ ꯏꯟꯁꯨꯔꯦꯟꯁꯁꯦ꯫ ꯁꯤ ꯈꯛꯇꯃꯛ ꯅꯠꯇꯦ, ꯂꯨꯄꯥ ꯂꯥꯈ 5ꯗꯨ ꯂꯣꯏꯊꯣꯛꯈ꯭ꯔꯦꯅ ꯈꯜꯂꯁꯦꯕ, ꯑꯅꯥꯗꯔ ꯂꯨꯄꯥ ꯂꯥꯈ 5 ꯑꯃꯁꯨ ꯄꯨꯕ ꯌꯥꯏꯑꯕ꯫ ꯑꯗꯣꯝꯅ ꯁꯨꯝ ꯄꯩꯁꯥ ꯊꯤꯔꯛꯄꯗ ꯆꯍꯤ 5 ꯂꯥꯟꯈ꯭ꯔꯕ, ꯆꯍꯤ 5 ꯂꯥꯟꯈꯤ ꯇꯥꯔꯗꯤ ꯑꯗꯣꯝꯒꯤ ꯑꯦꯀꯥꯎꯟꯗ ꯂꯨꯄꯥ ꯂꯥꯈ 20 ꯌꯥꯎꯒꯅꯦꯕ꯫ ꯂꯧꯊꯣꯛꯑꯒ ꯄꯩꯁꯥ ꯑꯣꯏꯅ ꯁꯤꯖꯤꯟꯅꯕꯗꯤ ꯌꯥꯔꯣꯏ꯫ ꯑꯗꯨꯒꯤ ꯄꯩꯁꯥꯗꯨꯅ ꯂꯨꯄꯥ ꯂꯥꯈ 20ꯗꯨꯅ ꯀꯅꯥꯅ ꯈꯪꯅꯤ? ꯑꯗꯨꯝ 45 ꯄ꯭ꯂꯁ ꯑꯣꯏꯔꯗꯤ BP stroke ꯇꯧꯔꯛꯑꯗꯤ, ꯁ꯭ꯇ꯭ꯔꯣꯛ ꯇꯧꯔꯛꯑꯗꯤ ꯅꯣꯡꯃꯗ ICUꯗ ꯂꯩꯗꯣꯏꯁꯦ 35, 30, 35, ꯉꯁꯤ 35,000, ꯍꯌꯦꯡ 35, ꯍꯪꯆꯤꯠ 35, 35, 35, 35, 35, ꯑꯗꯨꯝ ꯆꯠꯇꯣꯏꯅꯤ꯫ ꯂꯥꯏꯐ ꯁꯄꯣꯔꯠ, ꯑꯩꯒꯤ ꯏꯁꯥꯒꯤꯗꯃꯛꯇ ꯂꯥꯏꯐ ꯁꯄꯣꯔꯠ, ꯚꯦꯟꯇꯤꯂꯦꯇꯔ ꯃꯌꯥꯝ ꯍꯥꯞꯄꯒ ꯂꯩꯔꯤꯕ ꯍꯧꯖꯤꯛ ꯆꯥꯎꯈꯠꯂꯕ ꯇꯦꯛꯅꯣꯂꯣꯖꯤ ꯃꯌꯥꯝ ꯑꯃ ꯑꯩꯈꯣꯏꯒꯤ ꯍꯣꯁꯄꯤꯇꯥꯜꯁꯤꯡꯗ ꯂꯩꯔꯤ ꯃꯌꯥꯝꯁꯤ ꯇꯛ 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 ꯁꯝꯖꯤꯜꯂꯗꯤ, ꯑꯩ ꯊꯥ ꯑꯃꯒꯤ ꯃꯅꯨꯡꯗ ꯁ꯭ꯇ꯭ꯔꯣꯛ ꯇꯧꯔꯨꯕ ꯑꯩ ꯍꯧꯒꯠꯂꯒ ꯆꯠꯄ ꯉꯝꯃꯛꯄ ꯌꯥꯏ꯫ ꯁ꯭ꯇ꯭ꯔꯣꯛ ꯇꯧꯔꯦ ꯍꯥꯏꯔꯒ ꯍꯣꯁꯄꯤꯇꯥꯜ ꯑꯃꯗ ꯅꯤꯡꯊꯤ ꯅꯨꯡꯉꯥꯏꯅ ꯌꯦꯡꯗ꯭ꯔꯕ ꯅꯠꯇ꯭ꯔ ꯄꯩꯁꯥ ꯊꯥꯗꯗ꯭ꯔꯕ ꯃꯐꯝ ꯑꯃꯗ ꯑꯗꯣꯝ ꯂꯩ ꯇꯥꯔꯒꯗꯤ, ꯄꯤꯠ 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 ꯄꯤꯠꯅ ꯁꯣꯔ ꯍꯣꯟꯕꯗꯨ ꯉꯥꯏ ꯂꯩ ꯇꯥꯔꯗꯤ, ꯑꯗꯨꯝ ꯌꯥꯝ ꯊꯨꯅ ꯗꯤꯕꯂꯞ ꯇꯧꯕ ꯉꯝꯃꯣꯏꯕ, ꯍꯧꯒꯠꯂꯛꯄ ꯉꯝꯃꯣꯏꯕ꯫ ꯗꯔꯀꯥꯔ ꯂꯩꯕꯁꯤꯡꯗꯣ ꯄꯩꯁꯥ ꯂꯩꯔꯗꯤ ꯑꯣꯄꯔꯦꯁꯟ ꯇꯧꯔꯛꯀꯅꯤ, ꯑꯦꯕ꯭ꯔꯤꯊꯤꯡ꯫ ꯂꯥꯈ 20 ꯂꯩꯔꯗꯤ something and something, you will be safe. Safe ꯑꯣꯏꯕ ꯉꯝꯗꯣꯏꯅꯤ, ꯍꯤꯡꯕ ꯉꯝꯗꯣꯏꯅꯤ, ꯃꯤꯌꯥꯝ ꯃꯔꯛꯇ ꯇꯤꯟꯕ ꯉꯝꯗꯣꯏꯅꯦꯕ꯫ ꯑꯗꯨꯅ ꯆꯍꯤ 45 ꯐꯥꯎꯕꯒꯤ ꯃꯅꯨꯡꯗ ꯂꯩꯕ ꯃꯤꯁꯤꯡꯅ, ꯅꯠꯇ꯭ꯔꯒ ꯅꯧꯔꯤꯉꯩꯗ ꯌꯥꯎꯕ ꯑꯣꯏꯔꯒꯁꯨ, ꯑꯩ ꯆꯍꯤ ꯈꯨꯗꯤꯡꯒꯤ ꯍꯦꯜꯊ ꯆꯦꯛꯁꯦ ꯐ꯭ꯔꯤꯗ ꯆꯦꯛ ꯇꯧꯗꯣꯏꯅꯦꯕ꯫ ꯑꯩ ꯀꯔꯤ ꯅꯥꯔꯤꯒꯦ, ꯀꯔꯤ ꯅꯥꯔꯛꯀꯗꯧꯔꯤꯒꯦ, ꯅꯨꯡ ꯂꯩꯕ꯭ꯔꯥ, ꯊꯥꯏꯔꯣꯏꯗ ꯂꯩꯕ꯭ꯔꯥ, ꯑꯩ KFT ꯀꯃꯥꯏꯅ ꯇꯧꯔꯤ, ꯀꯤꯗꯅꯤ ꯐꯪꯁꯟ ꯇꯦꯁ ꯀꯃꯥꯏꯅ ꯇꯧꯔꯤ, ꯑꯩꯒꯤ ꯂꯤꯄꯤꯗ ꯄ꯭ꯔꯣꯐꯥꯏꯜ ꯀꯃꯥꯏꯅ ꯇꯧꯔꯤ, ꯑꯩꯒꯤ HbA1c ꯀꯝꯗꯧꯔꯤ, ꯑꯩꯒꯤ ꯂꯩꯔꯤꯕ ꯁꯤꯗꯩꯗ ꯑꯩꯒꯤ ꯍꯣꯃꯣꯒ꯭ꯂꯣꯕꯤꯟ, ꯑꯩꯒꯤ ꯂꯩꯔꯤꯁꯦ ꯍꯦꯃꯣꯒ꯭ꯂꯣꯕꯤꯟꯁꯦ ꯀꯌꯥꯝ ꯂꯩ, ꯑꯩ ꯀꯔꯤ ꯇꯧꯔꯤꯒꯦ ꯍꯥꯏꯕꯁꯤ ꯌꯦꯡꯗꯣꯏꯅꯦꯕ꯫ ꯀꯅꯥꯅ? ꯏꯟꯁꯨꯔꯦꯟꯁ ꯌꯥꯎꯔꯤꯕ ꯃꯤꯁꯤꯡꯁꯦ ꯐ꯭ꯔꯤꯗ ꯌꯦꯡꯗꯣꯏꯅꯦꯕ꯫ ꯑꯗꯨ ꯑꯣꯏꯔꯒꯗꯤ ꯅꯥꯔꯛꯄ ꯃꯇꯝꯗ ꯈꯔ ꯈꯔ ꯈꯪꯍꯧꯔꯒꯗꯤ ꯀꯟꯕ ꯉꯝꯃꯤꯗꯅ꯫ ꯉꯁꯤ ꯑꯩꯈꯣꯏꯅ ꯅꯥꯔꯤꯁꯤꯗꯤ ꯂꯣꯏꯅ ꯗꯣꯝ ꯇꯨꯔꯀꯥꯟꯗ ꯈꯪꯕ ꯉꯥꯛꯇꯅꯦꯕ꯫ ꯇꯦꯟꯁꯤꯟꯖꯒꯦ ꯋꯥꯐꯝ ꯍꯥꯏꯕꯕꯨ ꯁꯤꯅꯤ, ꯏꯟꯁꯨꯔꯦꯟꯁꯀꯤ ꯑꯇꯣꯞꯄ ꯀꯣꯜ ꯂꯥꯛꯇꯕꯅ ꯃꯔꯝ ꯑꯣꯏꯔꯒ꯫ ꯑꯗꯨꯒ ꯄꯩꯁꯥ ꯄꯤꯕꯤꯔꯛꯄ, ꯑꯩꯈꯣꯏꯗ ꯆꯤꯊꯖꯕ, ꯉꯁꯤꯒꯤ ꯂꯥꯎꯊꯣꯛꯄ ꯉꯝꯖꯍꯧꯗꯕꯅ ꯍꯌꯦꯡꯒꯤꯗ ꯑꯃꯨꯛ ꯂꯥꯎꯊꯣꯛꯆꯒꯦ꯫ ꯑꯩꯈꯣꯏꯗ ꯄꯤꯕꯤꯔꯛꯄ, ꯏꯕꯤꯔꯛꯄꯁꯤ ꯉꯁꯤꯒꯤ ꯁ꯭ꯋꯥꯏꯐꯥꯎꯗꯪ ꯏꯔꯛꯄꯅꯤ꯫ ꯑꯗꯨ ꯉꯔꯥꯡ ꯅꯍꯥꯟ ꯄꯤꯕꯤꯔꯝꯕꯗ ꯆꯤꯊꯕ ꯌꯥꯎꯔꯒꯁꯨ ꯑꯩꯈꯣꯏ ꯁꯣꯏꯗꯅ ꯑꯃꯨꯛ ꯍꯌꯦꯡꯒꯤꯗ ꯂꯥꯎꯊꯣꯛꯆꯒꯦ꯫ ꯉꯁꯤꯒꯤ ꯂꯥꯁ ꯀꯣꯜ ꯑꯣꯏꯅ ꯍꯣꯜ ꯇꯧꯗꯨꯅ ꯀꯣꯜ ꯑꯃꯈꯛ ꯄꯥꯏꯁꯤꯜꯂꯨꯔꯦ꯫ ꯑꯗꯣ ꯉꯁꯤꯒꯤ ꯀꯣꯜ ꯑꯔꯣꯏꯕ ꯑꯣꯏꯅ ꯂꯧꯈꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯩ ꯊꯤꯅꯨꯡꯒꯩꯗꯩꯅꯦ꯫ ꯑꯩ ꯃꯤꯡ ꯔꯥꯅꯤ ꯀꯧꯋꯦ꯫ ꯀꯔꯤ ꯍꯥꯏꯕꯤꯅꯤꯡꯉꯤ? ꯀꯣꯜ ꯇꯧꯕꯤꯔꯛꯄ, ꯀꯔꯤ ꯐꯣꯡꯗꯣꯛꯄꯤꯅꯤꯡꯉꯤ ꯍꯥꯏꯕꯤꯌꯨ꯫ ꯑꯩ ꯗꯥꯏꯃꯟ ꯔꯦꯗꯤꯑꯣꯁꯦ, ꯗꯥꯏꯃꯟ ꯆꯦꯅꯦꯜꯁꯦ ꯌꯥꯝ ꯅꯨꯡꯉꯥꯏꯌꯦ꯫ ꯃꯍꯨꯟꯁꯦ ꯗꯪ ꯗꯪ ꯆꯣꯡꯉꯦ꯫ ꯑꯗꯨꯒꯅꯦ, ꯑꯩꯅ ꯍꯥꯏꯅꯤꯡꯉꯤꯁꯤꯅ, ꯑꯣꯖꯥꯕꯨ ꯑꯩꯅ ꯏꯁꯝ ꯁꯝꯅ ꯍꯥꯏꯔꯗꯤꯀꯣ, ꯂꯥꯏꯔ ꯃꯤꯔ ꯈꯪꯅꯤꯡꯕ꯫ ꯂꯥꯏꯔ ꯃꯤꯔ? ꯑꯩ ꯃꯤꯅꯦ, ꯑꯩ ꯂꯥꯏ ꯅꯠꯇꯦ꯫ ꯏꯆꯝ ꯆꯝꯕ ꯃꯤꯅꯤ, ꯀꯔꯤꯝꯇ ꯑꯣꯏꯗꯦ꯫ ꯑꯩꯅ ꯀꯅꯥꯝꯇꯗꯒꯤ ꯑꯩꯅ ꯍꯦꯟꯕ ꯂꯩꯇꯦ꯫ ꯑꯩꯅ ꯄꯨꯝꯅꯃꯛꯇꯒꯤ ꯇꯣꯜꯂꯤ꯫ ꯑꯗꯨꯒ ꯑꯩꯒꯤꯗꯤ ꯏꯊꯧꯅꯤ, ꯃꯤꯌꯥꯝ ꯄꯨꯝꯅꯃꯛꯀꯤ ꯑꯩꯈꯣꯏꯅ ꯊꯧꯒꯜ ꯇꯧꯖꯕ, ꯃꯤꯌꯥꯝꯗ ꯏꯟꯐꯣꯔꯃꯦꯁꯟ ꯄꯤꯕ, ꯃꯤꯌꯥꯝꯕꯨ ꯅꯨꯡꯉꯥꯏꯍꯟꯕ꯫ ꯌꯣꯡ ꯁꯥꯔꯦ ꯌꯣꯡ ꯁꯥꯕ, ꯃꯤ ꯁꯥꯔꯦ ꯃꯤ ꯁꯥꯕ ꯉꯥꯛꯇꯅꯤ, ꯀꯔꯤꯝꯇ ꯑꯣꯏꯕ ꯂꯩꯇꯦ꯫ ꯍꯥꯏꯕꯤꯌꯨ, ꯀꯔꯤ ꯆꯤꯊꯕ ꯂꯩꯔꯤ ꯍꯥꯏꯕꯤꯌꯨ꯫ ꯑꯗꯨꯒꯅꯦ, ꯑꯣꯖꯥꯕꯨꯀꯣ, ꯑꯩ ꯑꯣꯖꯥ ꯍꯦꯛꯇ ꯀꯧꯔꯒꯦꯀꯣ꯫ ꯑꯍꯥꯟꯕꯅꯤꯀꯣ ꯑꯩ ꯇꯧꯖꯔꯛꯏꯁꯦ꯫ ꯍꯥꯏꯕꯤꯌꯨ, ꯍꯥꯏꯕꯤꯌꯨ꯫ ꯑꯣꯖꯥꯒꯤꯅꯦ ꯑꯦꯛꯇꯤꯡꯗꯣ ꯌꯥꯝꯅ ꯍꯩꯌꯦ꯫ ꯑꯦꯛꯇꯤꯡ ꯍꯩꯌꯦꯕ? ꯑꯗꯒꯤ ꯚꯣꯀꯦꯜꯁꯨ ꯌꯥꯝ ꯐꯖꯩꯌꯦ꯫ ꯑꯗꯒꯤ ꯈꯪꯗꯦ, ꯊꯧꯕꯥꯜ ꯌꯥꯏꯔꯤꯄꯣꯛꯇꯩ ꯏꯃꯥꯟꯅꯕꯤ ꯑꯃꯅ ꯍꯥꯏꯔꯛꯄꯅꯦꯕ꯫ ꯑꯗ ꯗꯥꯏꯃꯟ ꯔꯦꯗꯤꯑꯣ ꯇꯥꯕꯁꯦ ꯄꯨꯛꯅꯤꯡ ꯌꯥꯝ ꯅꯨꯡꯉꯥꯏꯕꯅꯦꯅ ꯍꯥꯏꯌꯦ꯫ ꯑꯗꯨꯅ ꯑꯩꯁꯨ ꯇꯥꯅꯤꯡꯉꯦ꯫ ꯑꯗꯨꯝ ꯇꯥꯅꯤꯡ ꯌꯥꯅꯤ꯫ ꯑꯗꯨꯝ ꯈꯪꯗꯦ, ꯐꯤ ꯁꯥꯕꯒꯁꯦ ꯊꯨꯅ ꯊꯨꯅ ꯐꯪꯉꯦ ꯍꯥꯏꯕ꯫ ꯑꯗꯨꯅ Thank you, Rani. Thank you, thank you so much. ꯃꯇꯝꯅ ꯂꯣꯏꯁꯤꯜꯂꯛꯄꯅꯤꯅ, ꯔꯥꯅꯤ, ꯊꯥꯒꯠꯆꯔꯤ ꯑꯗꯣꯝꯒꯤ ꯐꯖꯔꯕ ꯋꯥꯐꯝ ꯑꯩꯈꯣꯏꯕꯨ ꯊꯥꯒꯠꯄ ꯁꯤꯒꯤꯗꯃꯛ꯫ ꯑꯗꯨꯒ ꯏꯃꯥꯟꯅꯕꯤꯁꯨ ꯊꯥꯒꯠꯆꯔꯤ, ꯊꯧꯕꯥꯜꯗꯒꯤ ꯏꯃꯥꯟꯅꯕꯤ ꯑꯃꯅ ꯍꯥꯏꯔꯛꯄꯅꯦꯅ ꯇꯥꯛꯄꯤꯔꯦ꯫ ꯐꯤ ꯁꯥꯕꯗ ꯐꯤ ꯌꯥꯝ ꯊꯨꯅ ꯌꯥꯡꯅ ꯐꯪꯉꯤ, ꯑꯗꯨꯒ ꯌꯥꯝ ꯅꯨꯡꯉꯥꯏꯖꯩꯅ ꯇꯥꯛꯄꯤꯔꯦ꯫ ꯌꯦꯁ, ꯑꯦꯛꯇꯤꯡ ꯍꯥꯏꯔꯁꯤ, ꯑꯩꯁꯨ ꯁꯨꯃꯥꯡ ꯂꯤꯂꯥ ꯌꯥꯎꯖꯕꯅꯤ꯫ ꯑꯗꯨꯒ ꯌꯥꯝ ꯁꯦꯡꯅ ꯍꯥꯏꯔꯒꯗꯤ ꯁꯨꯃꯥꯡ ꯂꯤꯂꯥꯁꯤ ꯍꯧꯖꯤꯛꯁꯨ ꯁ꯭ꯇꯤꯜ ꯑꯩ ꯌꯥꯎꯖꯔꯤ꯫ ꯉꯁꯤ ꯌꯨꯔꯦꯟꯖꯝꯗ ꯉꯁꯤ ꯂꯤꯂꯥ ꯑꯗꯨꯝ ꯂꯩ ꯀꯣ, ꯂꯦꯞꯄ ꯂꯩꯇꯅ ꯃꯊꯪ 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 ꯃꯊꯪ꯫ ꯑꯗꯣ ꯉꯁꯥꯏꯒꯤ ꯇꯧꯖꯔꯤꯕ ꯃꯌꯥꯝꯁꯦ, ꯑꯦꯛꯇꯤꯡ ꯑꯗꯒꯤꯗꯤ ꯁꯤ ꯈꯛꯇꯁꯨ ꯅꯠꯇꯦ, ꯑꯩꯅ ꯑꯗꯨꯝ ꯁꯥꯒꯠꯆꯕꯁꯨ ꯑꯗꯨꯝ ꯂꯩꯌꯦꯕ꯫ ꯍꯣꯔꯦꯟꯗꯤ ꯁꯨꯃꯥꯏꯅ ꯇꯧꯒꯦ, ꯍꯌꯦꯡꯗꯤ ꯁꯨꯃꯥꯏꯅ ꯇꯧꯒꯦ, ꯁꯨꯃꯥꯏꯅ ꯇꯧꯕ ꯂꯣꯏ ꯎꯔꯦꯗꯅꯀꯣ꯫ ꯕꯦꯠ ꯁꯥꯕ ꯑꯣꯏꯔꯣ, ꯑꯃ ꯇꯧꯕ ꯑꯣꯏꯔꯣ, ꯑꯃ ꯇꯧꯕ ꯑꯣꯏꯔꯣ, ꯈꯖꯤꯛ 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 ꯉꯝꯖꯕꯗꯣ ꯇꯧꯖꯕꯅꯤ꯫ ꯁꯣ ꯑꯩꯅ ꯂꯣꯏꯅ ꯑꯣꯜ ꯑꯣꯚꯔ ꯃꯌꯥꯝꯗꯒꯤ ꯑꯩꯅ ꯕꯦꯁꯅꯤ ꯍꯥꯏꯕ ꯂꯩꯇꯦ, ꯀꯔꯤꯝ ꯅꯠꯇꯦ, ꯈꯤꯇꯪ ꯉꯝꯃꯤꯅ ꯍꯣꯠꯅꯖꯕꯅꯤ꯫ ꯑꯗꯨꯒ ꯌꯦꯁ, ꯑꯩ ꯃꯇꯝ ꯆꯨꯞꯄꯗ ꯍꯥꯏꯇꯥꯔꯦ, ꯅꯍꯥꯟꯋꯥꯏꯗꯒꯤ ꯍꯥꯏꯅꯕ ꯂꯩ, ꯍꯤ ꯑꯅꯤ ꯇꯣꯡꯕ, ꯑꯗꯨ ꯇꯧꯏ, ꯑꯗꯥ ꯇꯧꯏ, ꯃꯌꯥꯝ ꯍꯥꯏꯅꯩꯗꯅꯀꯣ꯫ ꯑꯗꯣ ꯑꯩꯗꯤ ꯅꯍꯥꯟꯋꯥꯏꯗꯒꯤ ꯍꯧꯅ ꯑꯣꯜ ꯔꯥꯎꯟꯗꯔꯁꯦ ꯑꯩ ꯌꯥꯝ ꯄꯥꯝꯃꯦ ꯍꯥꯏꯇꯥꯔꯦ꯫ ꯁꯣ ꯑꯥꯏ ꯊꯤꯡꯛ ꯑꯩꯁꯦ ꯑꯣꯜ ꯔꯥꯎꯟꯗꯔ ꯑꯃꯗꯤ ꯑꯣꯏꯅꯗꯤ ꯆꯠꯆꯔꯤ꯫ ꯃꯗꯨꯗ ꯃꯥꯏ ꯄꯥꯛꯄ ꯃꯥꯏ ꯄꯥꯛꯇꯕꯗꯨꯗꯤ ꯃꯤꯌꯥꯝꯒꯤ ꯃꯈꯨꯠꯇ ꯂꯩꯔꯦ꯫ ꯃꯤꯌꯥꯝꯅ ꯌꯥꯔꯤꯕ ꯃꯈꯩ ꯃꯤꯌꯥꯝꯒꯤꯅꯤ, ꯃꯤꯌꯥꯝꯅ ꯌꯥꯗ꯭ꯔꯗꯤ ꯑꯩ ꯑꯗꯨꯝ ꯂꯣꯏꯔꯦ ꯍꯥꯏꯇꯥꯔꯦ꯫ ꯁꯣ ꯊꯥꯒꯠꯆꯔꯤ ꯍꯟꯅ ꯍꯟꯅ꯫ ꯉꯁꯤꯒꯤꯗꯤ ꯃꯇꯥꯡ ꯑꯁꯤꯗ ꯊꯧꯔꯝ ꯑꯁꯤ ꯂꯣꯏꯁꯤꯟꯖꯕꯒꯤ ꯑꯌꯥꯕꯗꯨ ꯂꯧꯖꯒꯦ꯫ ꯃꯤꯌꯥꯝ ꯄꯨꯝꯅꯃꯛ ꯊꯧꯔꯝ ꯁꯟꯗꯣꯛꯆꯈꯤꯕꯗ ꯍꯦꯟꯖꯤꯟꯈꯤꯕ, ꯁꯣꯏꯈꯤꯕ, ꯂꯥꯟꯈꯤꯕ ꯄꯨꯝꯅꯃꯛ ꯇꯥꯕꯤꯔꯤꯕꯁꯤꯡꯅ ꯉꯥꯛꯄꯤꯒꯅꯤ꯫ ꯃꯈꯥ ꯇꯥꯅ ꯉꯁꯤꯒꯤ ꯏꯟꯁꯄꯦꯛꯇꯔ ꯇꯌꯥꯏ ꯁꯣꯏꯗꯅꯃꯛꯀꯤ ꯇꯥꯕꯤꯌꯨ꯫ ꯏꯟꯁꯄꯦꯛꯇꯔ ꯇꯌꯥꯏ ꯉꯁꯤꯒꯤ ꯇꯥꯡꯀꯛꯇ ꯁꯣꯏꯗꯅꯃꯛꯀꯤ ꯑꯗꯣꯝꯅ ꯉꯔꯥꯡꯒꯤ ꯃꯈꯥ ꯁꯁꯄꯦꯟꯁꯇ ꯂꯩꯈꯤꯕꯗꯨ ꯀꯔꯤ ꯑꯣꯏꯒꯗꯒꯦ ꯍꯥꯏꯕꯗꯨ ꯍꯣꯔꯦꯟ ꯁꯣꯏꯗꯅ ꯈꯪꯃꯤꯟꯅꯁꯤ꯫ Thank you so much ꯃꯌꯥꯝ ꯄꯨꯝꯅꯃꯛꯄꯨ ꯈꯨꯔꯨꯝꯖꯔꯤ꯫ ꯁꯉꯥꯏ ꯁꯔꯚꯤꯁꯦꯁ, ꯌꯦꯜꯍꯧꯃꯤꯗ ꯊꯕꯛ ꯄꯤꯔꯁꯤ, ꯊꯕꯛꯇ ꯆꯤꯜꯍꯥꯎ ꯊꯤꯔꯒꯨꯝꯁꯤ꯫ ꯁꯉꯥꯏ ꯁꯔꯚꯤꯁꯦꯁ ꯄ꯭ꯔꯥꯏꯚꯦꯠ ꯂꯤꯃꯤꯇꯦꯗꯀꯤ ꯑꯣꯏꯅ ꯑꯗꯣꯝ ꯑꯗꯣꯝꯒꯤ ꯌꯨꯝꯗ ꯊꯕꯛ ꯃꯈꯜ ꯈꯨꯗꯤꯡꯃꯛ ꯁꯨꯅꯅꯕꯒꯤꯗꯃꯛ ꯂꯦꯕꯔꯒꯤ ꯇꯉꯥꯏꯐꯗꯕꯁꯤꯡ ꯑꯗꯨ ꯀꯟꯇꯦꯛ ꯇꯧꯕꯤꯔꯛꯎ꯫ ꯀꯤꯆꯟ, ꯕꯥꯊꯔꯨꯝꯁ, ꯑꯣꯐꯤꯁꯅꯆꯤꯡꯕ ꯗꯁꯇꯤꯡ, ꯃꯣꯞꯄꯤꯡ, ꯂꯣꯏꯅꯅ ꯁꯉꯥꯏ ꯁꯔꯚꯤꯁꯦꯁ ꯄ꯭ꯔꯥꯏꯚꯦꯠ ꯂꯤꯃꯤꯇꯦꯗꯅ ꯈꯨꯗꯣꯡꯆꯥꯕ ꯄꯤꯖꯔꯤ꯫ Any types of construction labours, driver and home tutor, housekeeping and house cleaning, any type of labours available, pest control service, catering service, beauty salon, electrician, carpenters, plumbers ꯍꯥꯏꯔꯤꯕ ꯃꯈꯜ ꯃꯈꯜ ꯀꯌꯥꯒꯤ ꯊꯕꯛꯁꯤꯡ ꯑꯁꯤꯒꯤꯗꯃꯛ ꯃꯅꯤꯄꯨꯔꯗ ꯏꯍꯥꯟ ꯍꯥꯟꯕ ꯑꯣꯏꯅ ꯄꯨꯡ ꯈꯔꯒꯤ ꯅꯠꯇ꯭ꯔꯒ ꯅꯣꯡꯃꯒꯤ ꯑꯣꯏꯅ ꯂꯦꯕꯔ ꯋꯥꯏꯕꯤꯕꯁꯨ ꯌꯥꯒꯅꯤ꯫ ꯌꯨꯝꯒꯤ ꯊꯕꯛ ꯑꯌꯥꯝꯕ ꯁꯨꯕꯒꯤ ꯈꯨꯗꯣꯡꯆꯥꯕ ꯐꯪꯂꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ: 7005071707, ꯂꯣꯏꯅꯅ 7005112624꯫ ꯌꯨꯝ ꯌꯨꯝꯗ ꯆꯠꯂꯒ ꯊꯕꯛ ꯁꯨꯖꯅꯤꯡꯕ, ꯁꯨꯐꯝ ꯅꯣꯝꯐꯝ ꯈꯪꯗꯅ ꯂꯩꯔꯤꯕ ꯏꯆꯦ ꯏꯆꯜ, ꯏꯃꯥ ꯏꯕꯦꯟꯁꯤꯡ, ꯆꯍꯤ 18ꯗꯒꯤꯅ ꯆꯍꯤ 50 ꯐꯥꯎꯕꯒꯤ ꯃꯅꯨꯡꯗ ꯂꯩꯔꯤꯕ ꯏꯃꯥ ꯏꯕꯦꯜꯁꯤꯡꯒꯤꯗꯃꯛ ꯁꯉꯥꯏ ꯁꯔꯚꯤꯁꯦꯁ ꯄ꯭ꯔꯥꯏꯚꯦꯠ ꯂꯤꯃꯤꯇꯦꯗꯅ ꯊꯣꯡ ꯂꯥꯎꯅ ꯍꯥꯡꯗꯣꯛꯇꯨꯅ ꯊꯝꯖꯔꯤ꯫ ꯉꯁꯤ ꯉꯁꯤꯃꯛ ꯀꯣꯟꯇꯦꯛ ꯇꯧꯕꯤꯌꯨ, ꯂꯣꯏꯅꯅ ꯑꯣꯐꯤꯁꯇ ꯂꯥꯛꯇꯨꯅ ꯎꯅꯕꯤꯌꯨ꯫ ꯁꯉꯥꯏ ꯁꯔꯚꯤꯁꯦꯁ, ꯎꯔꯤꯄꯣꯛ ꯇꯧꯔꯥꯡꯕꯝ ꯂꯩꯀꯥꯏ, ꯐ꯭ꯂꯥꯏꯑꯣꯚꯔ ꯕ꯭ꯔꯤꯖ꯫